ꯑꯍꯥꯟꯕꯃꯛꯇꯗ ꯃꯅꯤꯄꯨꯔꯤ ꯋꯥꯔꯤꯌꯨꯝꯖꯥꯎꯅ ꯃꯌꯥꯝꯕꯨ ꯑꯃꯨꯛꯀ ꯍꯟꯅ ꯄꯨꯅꯦꯝꯖꯔꯤ꯫ ꯉꯁꯤꯁꯨ ꯑꯩꯈꯣꯏꯅ ꯃꯌꯥꯝꯒꯤꯗꯃꯛꯇꯅꯤ ꯍꯥꯏꯗꯅ ꯐꯨꯜ ꯍꯣꯔꯔ ꯁ꯭ꯇꯣꯔꯤ ꯑꯃ ꯄꯨꯗꯨꯅ ꯂꯥꯛꯆꯔꯤ꯫ ꯋꯥꯔꯤ ꯑꯁꯤ ꯂꯤꯊꯣꯛꯆꯔꯛꯄ ꯃꯇꯝꯗ ꯁꯣꯏꯈꯤꯕ ꯂꯥꯟꯈꯤꯕ ꯀꯌꯥ ꯌꯥꯎꯔꯕꯁꯨ ꯃꯌꯥꯝꯅ ꯄꯨꯛꯆꯦꯜ ꯆꯥꯎꯅ ꯉꯥꯛꯄꯤꯌꯨ꯫ ꯑꯗꯨꯒ ꯑꯃꯅ, ꯋꯥꯔꯤ ꯑꯁꯤ ꯍꯤꯡꯂꯤꯕ ꯅꯠꯇ꯭ꯔꯒ ꯂꯩꯈꯤꯗ꯭ꯔꯕ ꯀꯅꯥꯒꯨꯝꯕ ꯑꯃꯠꯇꯒ ꯃꯔꯤ ꯂꯩꯅꯅ ꯏꯖꯕ ꯋꯥꯔꯤ ꯅꯠꯆꯗꯦ꯫ ꯚꯥꯞꯅ ꯃꯄꯨꯡ ꯐꯥꯅ ꯁꯥꯒꯠꯆꯗꯨꯅ ꯏꯖꯕ ꯋꯥꯔꯤ ꯑꯃꯈꯛꯅꯤ꯫ ꯐꯔꯦ ꯃꯌꯥꯝ, ꯑꯗꯨꯗꯤ ꯋꯥꯔꯤ ꯑꯁꯤ ꯍꯧꯅꯕ ꯇꯧꯖꯔꯛꯂꯒꯦ꯫ ꯉꯁꯤꯒꯤ ꯋꯥꯔꯤ ꯑꯁꯤꯒꯤ ꯃꯃꯤꯡ ꯁꯥꯔꯣꯏ ꯉꯥꯔꯣꯏꯒꯤ ꯂꯝꯕꯤ꯫ ꯅꯨꯃꯤꯗꯥꯡ ꯋꯥꯏꯔꯝꯒꯤ ꯃꯇꯝꯅꯤ꯫ ꯁ꯭ꯌꯥꯝ, ꯃꯍꯥꯛꯁꯨ ꯊꯕꯛ ꯏꯪꯈꯥꯡ ꯆꯠꯂꯨꯔꯕ ꯃꯇꯨꯡꯗ ꯃꯌꯨꯝꯗ ꯍꯜꯂꯛꯄꯅꯤ꯫ ꯁ꯭ꯌꯥꯝ ꯅꯨꯡꯇꯤ ꯈꯨꯗꯤꯡꯒꯤ ꯌꯨꯝ ꯁꯥꯕ ꯑꯗꯨꯃꯛ ꯆꯠꯂꯤ꯫ ꯃꯈꯣꯏꯒꯤ ꯂꯝꯂꯣꯡ ꯑꯍꯨꯝ ꯐꯥꯡꯕꯁꯤ ꯃꯁꯤ ꯍꯦꯛ ꯌꯧꯔꯛꯄ ꯃꯇꯝꯗ ꯁ꯭ꯌꯥꯝꯅ ꯋꯥꯈꯜꯗꯁꯨ ꯈꯜꯂꯤ, "ꯑꯁ, ꯂꯝꯇꯥ ꯊꯥꯡꯖꯒꯤ ꯅꯨꯃꯤꯠ ꯑꯁꯤꯁꯨ ꯌꯥꯝꯃꯛꯇ꯭ꯔꯦ꯫ ꯑꯩꯁꯨ ꯌꯨꯝ ꯁꯥꯕ ꯆꯠꯂꯤꯕꯅꯤ" ꯍꯥꯏꯗꯨꯅ ꯅꯨꯡꯇꯤ ꯈꯨꯗꯤꯡꯒꯤ ꯑꯗꯨꯃꯛ ꯃꯁꯤꯒꯤ ꯃꯐꯝ ꯖꯒꯥ ꯑꯁꯤ ꯂꯥꯟꯊꯣꯛ ꯂꯥꯟꯁꯤꯟ ꯇꯧꯔꯒ ꯆꯠꯄꯁꯤꯁꯨ ꯏꯁꯥꯁꯤ ꯅꯨꯡꯉꯥꯏꯇꯕꯁꯨ ꯑꯗꯨꯃꯛ ꯌꯥꯎꯏ꯫ ꯐꯔꯕꯁꯨ ꯐꯠꯇ꯭ꯔꯕꯁꯨ ꯃꯃꯥꯡꯊꯛꯀꯤ ꯃꯇꯝꯗꯒꯤ ꯍꯧꯅ ꯃꯁꯤꯒꯤ ꯃꯐꯝ ꯖꯒꯥ ꯑꯁꯤ ꯑꯗꯨꯃꯛ ꯍꯥꯏꯗꯤ ꯍꯥꯏꯅꯔꯛꯄꯅꯤ꯫ ꯑꯉꯥꯡ ꯑꯣꯏꯔꯤꯉꯩ ꯃꯇꯝꯗꯒꯤꯁꯨ ꯍꯧꯅ ꯃꯁꯤꯒꯤ ꯃꯐꯝ ꯖꯒꯥ ꯑꯁꯤ ꯄꯥꯕ ꯑꯣꯏꯅ ꯍꯤꯡꯂꯤꯉꯩ ꯃꯇꯝꯗꯁꯨ ꯅꯨꯃꯤꯗꯥꯡꯒꯤ ꯃꯇꯝꯗ ꯆꯠꯊꯣꯛ ꯆꯠꯁꯤꯟ ꯇꯧꯕꯗ ꯈꯔ ꯆꯦꯛꯁꯤꯟ ꯁꯥꯖꯤꯟꯅ ꯆꯠꯂꯨ ꯍꯥꯏꯗꯨꯅ ꯍꯥꯏꯔꯝꯂꯤꯕ ꯃꯐꯝ ꯖꯒꯥ ꯑꯃꯈꯛꯅꯤ꯫ ꯑꯗꯨꯕꯨ ꯆꯠꯇꯕꯗꯤ ꯌꯥꯗꯦ, ꯀꯃꯥꯏꯅ ꯇꯧꯅꯤ ꯁꯤꯗꯤ? ꯈꯔ ꯉꯟꯅ ꯍꯦꯛ ꯍꯜꯂꯛꯂꯕ ꯍꯥꯏꯕꯗꯨꯅꯤ꯫ ꯃꯐꯝ ꯖꯒꯥ ꯑꯁꯤꯗ ꯆꯠꯇ꯭ꯔꯒꯗꯤ ꯑꯩꯈꯣꯏꯁꯨ ꯊꯕꯛ ꯏꯪꯈꯥꯡꯁꯤꯡ ꯑꯁꯤ ꯂꯣꯏꯅ ꯍꯦꯛꯇ ꯄꯨꯡꯃꯥꯡ ꯃꯥꯡꯕ ꯍꯥꯏꯕꯗꯨ ꯑꯣꯏꯒꯗꯧꯔꯤꯕꯅꯤ꯫ ꯂꯝꯇꯥ ꯊꯥꯡꯖꯒꯤ ꯅꯨꯃꯤꯠꯅꯤ, ꯏꯄꯥ ꯏꯄꯨꯁꯤꯡꯅ ꯍꯥꯏꯕꯤꯔꯝꯕꯗꯨꯒꯤ ꯃꯇꯨꯡ ꯏꯟꯅ ꯑꯩꯈꯣꯏꯁꯨ ꯃꯆꯥ ꯃꯁꯨ ꯑꯣꯏꯕꯁꯤꯡ ꯑꯩꯈꯣꯏꯅ ꯉꯥꯛꯇꯨꯅ ꯆꯠꯂꯤꯕꯅꯤ꯫ ꯐꯔꯦ, ꯑꯗꯨꯗꯤ ꯑꯩꯈꯣꯏꯁꯨ ꯊꯕꯛ ꯏꯪꯈꯥꯡꯁꯤꯡ ꯑꯁꯤ ꯆꯠꯇꯕꯗꯤ ꯌꯥꯗꯕꯅꯤꯅ ꯇꯉꯥꯏ ꯐꯗꯅ ꯆꯠꯂꯒ ꯉꯟꯅ ꯍꯦꯛ ꯍꯜꯂꯛꯄ ꯍꯥꯏꯕꯗꯨꯅꯤ꯫ ꯑꯁꯤ ꯍꯥꯏꯗꯨꯅ ꯁ꯭ꯌꯥꯝ ꯃꯍꯥꯛꯁꯨ ꯑꯗꯨꯃꯛ ꯂꯥꯛꯏ꯫ ꯃꯐꯝ ꯖꯒꯥꯗꯨ ꯍꯦꯛ ꯌꯧꯕ ꯃꯇꯝꯗ ꯃꯍꯥꯛꯀꯤ ꯃꯁꯥꯗ ꯀꯌꯥ ꯍꯥꯏꯅꯤꯡꯗꯦ꯫ ꯁ꯭ꯌꯥꯝꯅ ꯃꯁꯤꯒꯤ ꯃꯐꯝ ꯖꯒꯥ ꯑꯁꯤ ꯅꯍꯥꯟꯋꯥꯏꯒꯤ ꯃꯇꯝꯗꯁꯨ ꯃꯐꯝ ꯖꯒꯥ ꯑꯁꯤꯗ ꯆꯠꯊꯣꯛ ꯆꯠꯁꯤꯟ ꯇꯧꯕ ꯃꯇꯝꯗ ꯍꯩꯅꯗꯕꯗꯤ ꯑꯗꯨꯃꯛ ꯐꯥꯎꯏ꯫ ꯑꯗꯨꯕꯨ ꯃꯁꯤꯒꯤ ꯍꯩꯅꯗꯕꯁꯤ ꯑꯗꯨꯃꯛ ꯀꯩꯁꯨ ꯏꯇꯧ ꯇꯧꯗꯅ, ꯆꯠꯊꯣꯛ ꯆꯠꯁꯤꯟ ꯇꯧꯕ ꯃꯇꯝꯗ ꯅꯨꯡꯉꯥꯏꯇꯕ ꯍꯥꯏꯕꯗꯨ ꯑꯗꯨꯝ ꯑꯣꯏꯗꯨꯅ ꯂꯩꯔꯦ꯫ ꯁꯣꯟꯊꯣꯛꯄꯒꯤ ꯃꯐꯝ ꯖꯒꯥꯅꯤꯗ꯫" ꯑꯁꯨꯝꯅ ꯁ꯭ꯌꯥꯝ ꯑꯗꯨꯁꯨ ꯃꯍꯥꯛꯀꯤ ꯂꯥꯛꯐꯝ ꯊꯣꯛꯄ ꯑꯗꯨꯃꯛ ꯂꯥꯛꯏ꯫ ꯈꯔ ꯈꯖꯤꯛ ꯆꯠꯂꯒ ꯃꯍꯥꯛꯀꯤ ꯇꯨꯡ ꯊꯪꯕ ꯁꯔꯨꯛ ꯑꯁꯣꯝꯁꯤꯗ ꯀꯅꯥꯒꯨꯝꯕ ꯃꯤꯁꯛ ꯑꯃꯅ ꯃꯈꯣꯡ ꯑꯁꯤ ꯊꯥꯡꯉ ꯊꯥꯡꯉꯒ ꯂꯥꯛꯄꯒꯨꯝꯅ ꯃꯈꯣꯜ ꯈꯔꯁꯨ ꯇꯥꯔꯛꯄꯅꯤ꯫ ꯑꯗꯨꯒ ꯇꯨꯡ ꯑꯣꯏꯔꯞꯅ ꯀꯅꯥꯒꯨꯝꯕ ꯃꯤꯁꯛ ꯑꯃꯅꯁꯨ ꯂꯣꯛ ꯈꯨꯕꯒꯤ ꯃꯈꯣꯜ ꯑꯃꯁꯨ ꯇꯥꯔꯛꯂꯦ꯫ ꯃꯗꯨꯒꯤ ꯃꯈꯣꯜꯁꯤꯡ ꯑꯗꯨ ꯇꯥꯕ ꯃꯇꯝꯗ ꯁ꯭ꯌꯥꯝ ꯃꯍꯥꯛꯀꯤ ꯃꯁꯥꯁꯤ ꯀꯅꯥꯒꯨꯝꯕ ꯃꯤꯁꯛ ꯑꯃ ꯂꯥꯛꯂꯤ, ꯃꯍꯥꯛꯀ ꯄꯨꯂꯞ ꯄꯨꯟꯅ ꯆꯠꯃꯤꯟꯅꯔꯒꯦ ꯍꯥꯏꯗꯅ ꯁ꯭ꯌꯥꯝꯁꯨ ꯈꯜꯂꯛꯂꯤ꯫ ꯁ꯭ꯌꯥꯝꯅ, "ꯇꯨꯡ ꯊꯪꯕ ꯁꯔꯨꯛ ꯑꯁꯣꯝꯁꯤꯗ ꯀꯅꯥꯒꯨꯝꯕ ꯃꯤꯁꯛ ꯑꯃ ꯂꯥꯛꯏꯕꯁꯤ ꯃꯍꯥꯛꯀ ꯄꯨꯂꯞ ꯄꯨꯟꯅ ꯆꯠꯃꯤꯟꯅꯔꯒꯦ꯫ ꯃꯤ ꯑꯅꯤ ꯁꯨꯃꯤꯟꯅꯔꯒꯗꯤ ꯊꯕꯛ ꯆꯠꯃꯤꯟꯅꯕ ꯑꯗꯨꯒ ꯏꯇꯣꯝꯇ ꯆꯠꯄ ꯍꯥꯏꯕꯁꯤꯁꯨ ꯀꯤꯔ ꯀꯤꯔꯕ ꯃꯐꯝ ꯖꯒꯥ ꯂꯥꯜꯂꯒ ꯆꯠꯄ ꯍꯥꯏꯕꯁꯤ ꯑꯣꯏꯊꯣꯛꯄ ꯌꯥꯕ ꯊꯕꯛ ꯅꯠꯇꯦ꯫ ꯑꯣꯏꯕꯨꯗꯤ ꯑꯣꯏꯊꯣꯛꯀꯅꯤ, ꯑꯗꯨꯕꯨ ꯏꯁꯥꯁꯤ ꯀꯤꯕꯅ ꯌꯥꯗ꯭ꯔꯕꯅꯤ꯫ ꯐꯔꯦ, ꯇꯨꯡꯗ ꯂꯥꯛꯏꯕ ꯃꯤꯁꯛ ꯑꯁꯤꯒ ꯆꯠꯃꯤꯟꯅꯔꯒꯦ" ꯍꯥꯏꯗꯅ ꯁ꯭ꯌꯥꯝꯁꯨ ꯇꯨꯡꯗ ꯂꯥꯛꯏꯕ ꯃꯤꯁꯛ ꯑꯗꯨ ꯀꯅꯥꯅꯣ ꯍꯥꯏꯗꯅ ꯃꯃꯥꯏ ꯂꯩꯊꯣꯛꯑꯒ ꯍꯦꯛ ꯌꯦꯡꯂꯨꯕ ꯃꯇꯝꯗ ꯀꯅꯥꯒꯨꯝꯕ ꯑꯃꯠꯇ ꯍꯦꯛ ꯂꯩꯔꯝꯗꯦ꯫ ꯁ꯭ꯌꯥꯝꯁꯨ ꯃꯍꯥꯛꯀꯤ ꯃꯑꯣꯡ ꯃꯇꯧ, ꯍꯥꯏꯕꯗꯤ ꯇꯨꯡ ꯊꯪꯕ ꯁꯔꯨꯛ ꯑꯗꯣꯝꯗ ꯀꯅꯥꯒꯨꯝꯕ ꯑꯃꯠꯇ ꯍꯦꯛ ꯂꯥꯛꯑꯝꯗꯕꯗꯨꯗ ꯁ꯭ꯌꯥꯝꯁꯨ ꯃꯍꯥꯛꯀꯤ ꯃꯁꯥ ꯑꯁꯤ ꯉꯛꯂꯤ꯫ ꯁ꯭ꯌꯥꯝꯅ, "ꯏ, ꯍꯧꯖꯤꯛꯋꯥꯏꯗ ꯇꯨꯡ ꯊꯪꯕ ꯁꯔꯨꯛ ꯑꯁꯣꯝꯁꯤꯗ ꯀꯅꯥꯒꯨꯝꯕ ꯃꯤꯁꯛ ꯑꯃ ꯂꯥꯛꯈꯤꯕꯗꯥꯏꯅꯦ? ꯑꯗꯨꯒ ꯑꯃꯨꯛꯁꯨ ꯂꯩꯔꯝꯗ꯭ꯔꯤꯕꯁꯤꯅ ꯀꯔꯤ ꯃꯔꯝꯒꯤ? ꯁꯤꯕꯨ ꯑꯣꯏꯊꯣꯛꯄ ꯌꯥꯕ꯭ꯔꯥ?" ꯍꯥꯏꯗꯅ ꯁ꯭ꯌꯥꯝ ꯑꯗꯨ ꯋꯥꯈꯜꯗꯁꯨ ꯈꯜꯂꯤ꯫ ꯑꯗꯨꯒ ꯑꯃꯨꯛꯁꯨ ꯇꯤꯟ ꯌꯣꯠꯊꯔꯕ ꯃꯇꯨꯡꯗ ꯁ꯭ꯌꯥꯝ ꯃꯍꯥꯛꯀꯤ ꯋꯥꯈꯜꯗ ꯇꯧꯔꯤꯕ ꯄꯨꯝꯅꯃꯛꯁꯤꯡ ꯑꯁꯤ ꯃꯃꯥꯡꯊꯛꯀꯤ ꯃꯇꯝꯗꯒꯤ ꯍꯧꯅ ꯁ꯭ꯋꯥꯏꯁꯦ ꯂꯥꯏꯐꯝ ꯇꯤꯟꯐꯝ ꯌꯥꯝꯅ ꯀꯟꯕꯅꯤ꯫ ꯑꯗꯨꯅ ꯃꯐꯝ ꯖꯒꯥꯁꯦ ꯈꯔ ꯊꯨꯅ ꯂꯥꯞꯊꯣꯛꯅ ꯆꯠꯍꯧꯔꯒꯦ ꯍꯥꯏꯗꯅ ꯁ꯭ꯌꯥꯝꯁꯨ ꯄ꯭ꯔꯞ ꯄ꯭ꯔꯞ ꯂꯥꯛꯂꯤ꯫ ꯑꯁꯨꯝꯅ ꯃꯌꯨꯝ ꯌꯧꯔꯕ ꯃꯇꯝꯗ ꯃꯍꯥꯛꯀꯤ ꯅꯨꯄꯤ ꯂꯂꯤꯇꯥꯗ, "ꯍꯥꯏ, ꯇꯥꯕ꯭ꯔꯥ? ꯇꯥꯕ꯭ꯔꯣ?" ꯂꯂꯤꯇꯥ ꯀꯩꯗꯧꯔꯒꯦ ꯍꯥꯏꯗꯅ ꯄ꯭ꯔꯞ ꯄ꯭ꯔꯞ ꯊꯣꯛꯂꯛꯏ꯫ "ꯃꯩꯈꯦꯠ ꯑꯝꯇ ꯄꯨꯊꯣꯔꯛꯑꯣ꯫" "ꯍꯣꯏ, ꯍꯣꯏ꯫" ꯂꯂꯤꯇꯥꯁꯨ ꯋꯥꯈꯜꯗ ꯀꯩꯗꯧꯕ ꯌꯥꯎꯔꯒꯦ ꯍꯥꯏꯗꯅ ꯋꯥꯈꯜꯗꯤ ꯍꯥꯏꯐꯦꯠ ꯈꯜꯂꯤ꯫ ꯑꯗꯨꯕꯨ ꯃꯍꯥꯛꯀꯤ ꯅꯨꯄꯥꯅ ꯃꯩꯈꯦꯠ ꯄꯨꯊꯣꯔꯛꯂꯣ ꯍꯥꯏꯕꯗꯨ ꯃꯍꯥꯛꯁꯨ ꯄ꯭ꯔꯞ ꯄ꯭ꯔꯞ ꯄꯨꯊꯣꯛꯇꯨꯅ ꯊꯣꯛꯂꯤ꯫ ꯃꯩꯈꯦꯠꯇꯨ ꯑꯣꯛꯊꯣꯛꯂꯕ ꯃꯇꯨꯡꯗ ꯄ꯭ꯔꯞ ꯄ꯭ꯔꯞ ꯆꯪꯂꯛꯏ꯫ ꯁ꯭ꯌꯥꯝꯒꯤ ꯃꯁꯥꯁꯤ ꯏꯊꯛ ꯊꯛꯀꯠꯅꯁꯨ ꯎꯏ꯫ ꯂꯂꯤꯇꯥꯅ, "ꯀꯩꯗꯧꯕ ꯌꯥꯎꯔꯒꯦ?" "ꯍꯩ, ꯑꯩꯁꯦ ꯉꯁꯥꯏꯁꯤꯗ ꯑꯉꯥꯎ ꯑꯐꯩꯒꯤ ꯃꯇꯧꯒꯨꯝꯅ ꯏꯁꯥꯁꯦ ꯀꯩꯅꯣꯝ ꯏꯇꯧ ꯇꯧꯔꯨꯔꯕꯅꯤ꯫" "ꯑꯗꯣ ꯀꯩꯗꯧꯕ ꯌꯥꯎꯔꯒꯦ?" "ꯑꯩꯈꯣꯏꯒꯤ ꯑꯩꯈꯣꯏꯒꯤ ꯈꯨꯜ ꯑꯁꯤꯒꯤ ꯂꯩꯔꯤꯕ ꯂꯝꯂꯣꯡ ꯑꯍꯨꯝ ꯐꯥꯡꯕꯁꯤ, ꯁꯤꯒꯤ ꯃꯐꯝ ꯖꯒꯥꯁꯤ ꯈꯣꯡꯅꯥꯡ ꯑꯃꯁꯨ ꯍꯧꯋꯤꯗꯅ, ꯑꯗꯨꯒ ꯑꯇꯩ ꯎꯁꯨ ꯍꯧꯔꯤꯕꯅꯤ꯫ ꯃꯐꯝ ꯖꯒꯥꯁꯤ ꯍꯦꯛ ꯌꯧꯁꯤꯜꯂꯛꯄ ꯃꯇꯝꯗ ꯇꯨꯡ ꯊꯪꯕ ꯁꯔꯨꯛ ꯑꯁꯤꯗ ꯀꯅꯥꯒꯨꯝꯕ ꯃꯤꯁꯛ ꯑꯃ ꯏꯟꯅꯔꯛꯄꯒꯨꯝꯅ ꯑꯩꯒꯤ ꯏꯁꯥꯁꯤ ꯐꯥꯎꯔꯛꯂꯤꯕꯅꯤ꯫" ꯑꯁꯨꯝꯅ ꯍꯦꯛ ꯍꯥꯏꯔꯨꯕ ꯃꯇꯝꯗ ꯂꯂꯤꯇꯥꯅ, "ꯑꯦ, ꯑꯗꯣ ꯆꯠꯊꯣꯛ ꯈꯣꯠꯇꯣꯛꯄ ꯃꯇꯝꯗ ꯃꯩꯈꯦꯠ ꯑꯃꯗꯤ ꯄꯥꯏꯔꯒ ꯆꯠꯄ ꯌꯥꯗꯕ꯭ꯔꯣ?" "ꯍꯣꯏ, ꯑꯩꯁꯤ ꯊꯕꯛ ꯃꯐꯝꯗꯒꯤꯁꯨ ꯈꯔ ꯉꯟꯅ ꯍꯜꯂꯛꯀꯦ ꯍꯥꯏꯗꯅ ꯋꯥꯈꯜ ꯑꯁꯤ ꯈꯜꯂꯨꯕꯅꯤ꯫ ꯑꯗꯨꯕꯨ ꯉꯟꯅ ꯍꯜꯂꯛꯄꯁꯤ ꯋꯥꯈꯜꯗ ꯍꯦꯛꯇ ꯈꯟꯖꯔꯕꯁꯨ ꯊꯕꯛ ꯑꯣꯏꯅ ꯄꯥꯡꯊꯣꯛꯄꯗꯤ ꯌꯥꯗꯦ꯫ ꯃꯤꯒꯤ ꯊꯕꯛ ꯏꯪꯈꯥꯡꯁꯨ ꯂꯣꯏꯁꯤꯟꯒꯗꯕ ꯂꯩꯕꯅꯤꯅ ꯑꯩꯁꯤ ꯑꯗꯨꯝ ꯄ꯭ꯔꯞ ꯄ꯭ꯔꯞ ꯂꯥꯛꯄ ꯍꯥꯏꯕꯗꯣ ꯃꯗꯨꯁꯨ ꯌꯥꯗꯕ꯫" "ꯍꯣꯏ, ꯌꯥꯔꯦ ꯁꯤ, ꯆꯪꯕꯤꯔꯛꯂꯣ꯫ ꯍꯣꯏ, ꯅꯆꯥꯅꯨꯄꯥꯗꯤ?" "ꯈꯪꯗꯦ, ꯈꯪꯗꯦ, ꯃꯃꯥꯟꯅꯕꯁꯤꯡꯒ ꯆꯥꯛ ꯆꯥꯅꯕ ꯆꯠꯀꯅꯤ ꯍꯥꯏꯗꯅ ꯆꯠꯈꯤꯕꯅꯤ꯫ ꯃꯁꯤꯒꯤ ꯑꯉꯥꯡ ꯑꯁꯤ ꯅꯣꯡ ꯐꯨꯡ ꯍꯦꯛ ꯉꯥꯟꯕꯗꯒꯤ ꯆꯥꯛ ꯆꯥꯅꯕ ꯊꯛꯄꯤ ꯆꯥꯕꯤ꯫ ꯑꯁ, ꯃꯁꯤ ꯀꯥ ꯑꯃ ꯍꯦꯟꯃꯜꯂꯦꯀꯣ꯫ ꯃꯃꯥ ꯅꯪꯅ ꯑꯉꯥꯡ ꯑꯣꯏꯔꯤꯉꯩ ꯃꯇꯝꯗꯒꯤ ꯍꯧꯅ ꯁꯦꯟꯅꯕ ꯋꯥꯠꯄꯅꯔꯥ? ꯅꯁꯥꯁꯤ ꯒ꯭ꯌꯥꯟ ꯃꯦꯟꯒ ꯑꯃꯠꯇ ꯍꯦꯛ ꯇꯥꯗ꯭ꯔꯦ꯫" "ꯍꯔꯦ, ꯍꯔꯦ, ꯑꯩꯉꯣꯟꯗ ꯂꯣꯏꯅ ꯍꯦꯛ ꯇꯥꯏꯅꯩ꯫ ꯅꯠꯇꯦ, ꯃꯄꯥ ꯅꯪꯅꯁꯨ ꯌꯦꯡꯁꯤꯟꯐꯝ ꯊꯣꯛꯇꯕ꯭ꯔꯣ? ꯄꯤꯛꯏꯉꯩ ꯃꯇꯝꯗꯒꯤ ꯍꯧꯅ ꯑꯩꯅ ꯑꯗꯨꯝ ꯌꯦꯡꯁꯤꯜꯂꯒꯁꯨ ꯂꯥꯛꯏ꯫" "ꯍꯣꯏ, ꯅꯪꯅ ꯌꯦꯡꯁꯤꯟꯗꯦ ꯍꯥꯏꯕꯒꯤ ꯋꯥ ꯅꯠꯇꯦ, ꯑꯉꯥꯡ ꯑꯁꯤ ꯅꯪꯅ ꯀꯨꯞꯊꯅ ꯌꯦꯡꯁꯤꯟꯕ ꯋꯥꯠꯄꯅꯅꯤ꯫ ꯑꯩꯗꯤ ꯂꯥꯡꯐꯩ ꯆꯠꯂꯒ ꯄꯩꯁꯥ ꯇꯥꯜꯂꯤꯕꯅꯤ ꯍꯥꯏꯗꯅ ꯑꯗꯨꯃꯛ ꯇꯥꯜꯂꯒ ꯂꯩ꯫ ꯏꯆꯥꯅꯨꯄꯥ ꯑꯁꯤ ꯃꯊꯟꯇ ꯈꯛꯇꯅꯤ꯫ ꯃꯊꯟꯇ ꯈꯛ ꯌꯥꯎꯖꯕꯁꯤꯗ ꯃꯥꯁꯨ ꯃꯤ ꯑꯃꯨꯛ ꯑꯣꯏꯗ, ꯑꯗꯨꯒ ꯏꯃꯨꯡ ꯃꯅꯨꯡ ꯑꯁꯤꯁꯨ ꯑꯩꯁꯨ ꯁꯨꯃꯥꯏꯅ ꯄꯨꯟꯁꯤ ꯃꯔꯦꯜ ꯑꯃꯗ ꯍꯤꯡꯉꯤꯕꯁꯤ ꯍꯌꯦꯡ ꯃꯥꯁꯨ ꯍꯤꯡꯗꯅꯕ ꯍꯥꯏꯕꯒꯤ ꯋꯥꯅꯤꯗ꯫ ꯅꯪꯅ ꯚꯥꯞ ꯇꯥꯎ, ꯅꯪꯅ ꯚꯥꯞ ꯑꯁꯦ ꯚꯥꯞ ꯑꯃꯗ ꯆꯠꯂꯤ꯫ ꯅꯪ ꯚꯥꯞ ꯇꯥꯎꯀꯣ, ꯅꯪ ꯚꯥꯞ ꯇꯥꯎ꯫" "ꯍꯣꯏ, ꯌꯥꯔꯦꯁꯦ, ꯑꯩꯉꯣꯟꯗ ꯂꯣꯏꯅ ꯍꯦꯛ ꯇꯥꯏꯅꯕꯤꯔꯣ꯫ ꯂꯥꯡꯐꯩ ꯆꯠꯂꯒ ꯊꯕꯛ ꯁꯨꯕ ꯅꯪꯅꯗꯤ ꯅꯣꯡ ꯐꯥꯗꯣꯛꯈꯛ ꯅꯆꯥꯁꯤ ꯁꯦꯟꯅꯕ ꯃꯇꯝꯗ ꯄꯥꯎꯇꯥꯛ ꯀꯩ ꯀꯩꯅꯣ ꯈꯔ ꯄꯤꯔꯕꯗꯤ ꯈꯔꯁꯨ ꯐꯒꯗꯕ꯫ ꯄꯥꯎꯇꯥꯛꯁꯨ ꯑꯃꯠꯇ ꯄꯤꯗꯦ, ꯅꯣꯡꯃꯇꯁꯨ ꯋꯥꯔꯤ ꯋꯥꯇꯥꯏ ꯁꯥꯟꯅꯕꯁꯨ ꯎꯗꯦ꯫" "ꯑꯩꯁꯨ ꯂꯥꯜꯂꯦ ꯍꯥꯏꯕꯗꯤ ꯆꯨꯝꯃꯤ, ꯑꯩꯁꯨ ꯂꯥꯜꯂꯦ꯫ ꯑꯗꯨꯕꯨ ꯑꯌꯥꯝꯕ ꯃꯇꯝꯗ ꯋꯥꯔꯤ ꯋꯥꯇꯥꯏ ꯁꯥꯟꯅꯕ ꯑꯉꯥꯡ ꯈꯨꯗꯤꯡꯃꯛ ꯃꯃꯥ ꯃꯄꯥꯒ ꯂꯣꯏꯅ ꯋꯥꯔꯤ ꯋꯥꯇꯥꯏ ꯁꯥꯟꯅꯗꯅ ꯈꯣꯠꯇꯅ ꯇꯧꯔꯤꯕꯅꯤ꯫ ꯑꯗꯨꯕꯨ ꯅꯪꯗꯤ ꯑꯉꯥꯡ ꯑꯁꯤ ꯑꯉꯥꯡꯅ ꯇꯧ ꯍꯥꯏꯕ ꯊꯕꯛ ꯈꯨꯗꯤꯡꯃꯛꯇ ꯑꯗꯨꯝ ꯇꯧꯗꯨꯅ ꯂꯩꯔ ꯃꯥꯜꯂꯦ꯫ ꯑꯁ, ꯑꯩ ꯒ꯭ꯌꯥꯟ ꯃꯦꯟꯒ ꯇꯥꯗꯦꯀꯣ꯫ ꯃꯥꯒ ꯇꯤꯟꯅꯔꯤꯕ ꯁꯪꯒꯁꯤꯡ ꯑꯗꯨꯁꯨ ꯑꯩꯗꯤ ꯀꯌꯥ ꯊꯣꯏꯅ ꯄꯥꯝꯕ ꯑꯣꯏꯗꯕꯅꯤ꯫ ꯃꯈꯥ ꯂꯩꯀꯥꯏꯒꯤ ꯕꯣꯏꯅꯥꯎ ꯍꯣꯏ ꯀꯩꯀꯩ ꯂꯩꯔꯤꯕ ꯃꯌꯥꯝꯁꯤꯡ ꯑꯗꯨ ꯇꯤꯟꯅꯕ ꯌꯥꯗꯦ ꯍꯥꯏꯕ꯭ꯔꯣ? "ꯈꯪꯗꯦ, ꯈꯪꯗꯦ, ꯅꯆꯥꯅꯨꯄꯥꯒꯤ ꯁꯛꯇꯥꯅꯦ, ꯅꯪꯒꯤ ꯁꯛꯇꯥꯅꯦ, ꯉꯥꯡꯅꯕꯁꯨ ꯉꯝꯖꯗ꯭ꯔꯦ ꯑꯩꯈꯣꯏꯗꯤ꯫" "ꯑꯩ ꯉꯥꯡꯅꯕ ꯉꯝꯃꯣ ꯉꯝꯗꯕ ꯍꯥꯏꯕꯒꯤ ꯋꯥ ꯅꯠꯇꯦ, ꯅꯆꯥꯅꯨꯄꯥꯗꯣ ꯇꯤꯟꯅꯔꯤꯕ ꯃꯤꯁꯤꯡꯗꯣ ꯑꯩ ꯄꯥꯝꯗꯦ ꯍꯥꯏꯕꯅꯤ꯫" "ꯅꯪꯅ ꯄꯥꯝꯗꯕꯒꯤ ꯋꯥꯅꯤ, ꯅꯆꯥꯅꯨꯄꯥꯅꯗꯤ ꯄꯥꯝꯃꯤꯗꯅ꯫" "ꯃꯗꯨ ꯂꯥꯛꯑꯀꯥꯟꯗ ꯋꯥꯔꯤ ꯋꯥꯇꯥꯏ ꯐꯖꯅ ꯑꯃꯨꯛꯇꯪ ꯁꯥꯟꯅꯗꯕ ꯌꯥꯔꯣꯏ꯫ ꯆꯍꯤ ꯂꯝꯗꯥꯡ ꯑꯁꯤꯁꯨ ꯋꯥꯔꯛ ꯋꯥꯇꯦꯝꯗꯅ ꯐꯨꯗꯅ ꯆꯩꯗꯅ ꯇꯧꯒꯗꯕ ꯃꯇꯝꯁꯨ ꯅꯠꯇ꯭ꯔꯕ꯫ ꯃꯍꯥꯛ ꯃꯁꯥꯅ ꯒ꯭ꯌꯥꯟ ꯇꯥꯖꯔꯒꯗꯤ ꯉꯥꯡꯗ꯭ꯔꯁꯨ ꯌꯥꯕ ꯄꯣꯠꯅꯤ꯫" ꯑꯁꯨꯝꯅ ꯋꯥꯔꯤ ꯋꯥꯇꯥꯏ ꯁꯥꯟꯅꯗꯨꯅ ꯂꯩꯔꯝꯃꯤ꯫ ꯑꯁꯣꯝꯗꯅ ꯔꯥꯀꯦꯁ, ꯁꯟꯖꯣꯏ ꯃꯕꯥꯅꯤꯁꯤ ꯃꯃꯥꯟꯅꯕ ꯑꯃꯒꯤ ꯌꯨꯝꯗ ꯆꯥꯛ ꯆꯥꯅꯕ ꯆꯠꯂꯨꯔꯕ ꯃꯇꯨꯡꯗ ꯍꯜꯂꯛꯄꯅꯤ꯫ ꯁꯟꯖꯣꯏꯅ, "ꯑꯁ ꯏꯇꯥꯎ, ꯉꯁꯤꯒꯤ ꯆꯥꯛ ꯆꯥꯅꯕꯗꯣ ꯑꯣꯟꯊꯣꯛꯅ ꯅꯨꯡꯉꯥꯏꯇ꯭ꯔꯥ?" ꯁꯟꯖꯣꯏꯒꯤ ꯋꯥꯐꯝ ꯑꯗꯨꯗ ꯔꯥꯀꯦꯁꯅ, "ꯅꯨꯡꯉꯥꯏ꯫ ꯑꯁꯨꯛꯀꯤ ꯃꯇꯤꯛ ꯌꯥꯝꯅ ꯅꯨꯡꯉꯥꯏ꯫ ꯑꯁꯨꯛ ꯌꯥꯝꯅ ꯆꯥꯛꯆꯥ ꯍꯩꯖꯥꯟꯅꯔꯛꯄꯗ ꯉꯁꯤꯒꯤ ꯅꯨꯃꯤꯠꯁꯤꯃꯨꯛ ꯅꯨꯡꯉꯥꯏꯕ ꯑꯅꯤꯃꯨꯛ ꯁꯨꯗ꯭ꯔꯤ ꯏꯇꯥꯎ꯫ ꯅꯨꯡꯉꯥꯏ꯫ ꯑꯗꯨ ꯏꯇꯥꯎ, ꯑꯩꯈꯣꯏꯒꯤ ꯂꯩꯀꯥꯏꯒꯤ ꯂꯝꯂꯣꯡ ꯑꯍꯨꯝ ꯐꯥꯡꯕꯁꯦ ꯍꯟꯗꯛ ꯃꯔꯛꯇꯤ ꯃꯤꯅꯁꯨ ꯀꯩ ꯀꯩꯅꯣ ꯈꯔꯁꯨ ꯉꯥꯡꯅꯩꯅꯦ꯫ ꯅꯪꯕꯨ ꯇꯥꯕ꯭ꯔꯣ?" "ꯑꯁ, ꯉꯥꯡꯅꯤꯡ ꯉꯥꯡꯖꯁꯅꯨꯗ, ꯃꯋꯥꯒ ꯑꯃꯠꯇ ꯂꯧꯗꯦ꯫ ꯍꯧꯖꯤꯛꯀꯥꯟꯒꯤ ꯃꯇꯝꯗꯕꯨ ꯂꯥꯏꯒꯤ ꯇꯤꯟꯒꯤ ꯑꯃ ꯑꯃ ꯂꯩꯔꯤꯕ꯭ꯔꯣ? ꯍꯥ, ꯂꯩꯔꯤꯕ꯭ꯔꯣ? ꯑꯩꯗꯤ ꯀꯩꯁꯨ ꯊꯣꯏꯅꯕꯨ ꯑꯃꯠꯇ ꯈꯟꯕꯨ ꯈꯟꯗ꯭ꯔꯦꯅꯦ ꯏꯇꯥꯎ꯫" "ꯑꯣ, ꯍꯣꯏ, ꯍꯣꯏ, ꯑꯩꯕꯨꯗꯤ ꯀꯩꯁꯨ ꯊꯣꯏꯅ ꯈꯟꯕꯕꯨꯗꯤ ꯂꯩꯇꯦꯗ꯫ ꯑꯗꯨꯗ ꯈꯨꯜ ꯂꯩꯀꯥꯏꯒꯤ ꯃꯤꯑꯣꯏꯁꯤꯡꯅ ꯂꯝꯂꯣꯡ ꯑꯍꯨꯝ ꯐꯥꯡꯕꯁꯤ ꯀꯩ ꯀꯩꯅꯣ ꯈꯔꯁꯨ ꯉꯥꯡꯅꯩ꯫ ꯑꯩꯗꯤ ꯏꯁꯥꯁꯤ ꯇꯟꯁꯨ ꯌꯥꯝꯅ ꯇꯜꯂꯤ꯫" ꯑꯁꯨꯝꯅ ꯁꯟꯖꯣꯏꯅ ꯍꯥꯏꯔꯛꯄ ꯃꯇꯝ ꯑꯗꯨꯗ ꯔꯥꯀꯦꯁꯅ, "ꯑꯁ ꯌꯥꯔꯦ, ꯍꯣꯃꯣ ꯃꯥꯟꯕ ꯊꯕꯛ ꯏꯪꯈꯥꯡ ꯌꯥꯝꯅ ꯇꯧꯏ꯫ ꯂꯥꯏ ꯀꯤ ꯀꯤꯑꯅ ꯍꯧꯖꯤꯛꯀꯥꯟꯒꯤ ꯃꯇꯝꯗꯕꯨ ꯑꯁꯨꯛ ꯌꯥꯝꯅ ꯆꯥꯎꯈꯠꯂꯕ ꯀꯥꯟ ꯑꯁꯤꯗ ꯀꯥꯏꯋꯥꯏꯗꯒꯤ ꯂꯥꯏꯅꯣ? ꯍꯥ? ꯅꯠꯇꯦ, ꯀꯥꯏꯋꯥꯏꯗꯒꯤ ꯂꯥꯏꯅꯣ? ꯑꯩꯗꯤ ꯊꯥꯏꯅꯉꯥꯏꯒꯤ ꯐꯨꯡꯒꯥ ꯋꯥꯔꯤꯗ ꯀꯩꯗ ꯑꯃ ꯑꯃ ꯄꯨꯡꯂꯤꯗ ꯂꯤꯅꯕ ꯃꯌꯥꯝꯁꯤꯡ, ꯂꯝꯂꯣꯡ ꯑꯍꯨꯝ ꯐꯥꯡꯕꯗ ꯉꯥꯏꯅꯁꯤ ꯍꯥꯏꯕ ꯌꯥꯗꯦ꯫ ꯂꯥꯏ ꯇꯤꯟ ꯃꯌꯥꯝ ꯑꯃ ꯉꯥꯏꯗꯨꯅ ꯂꯩꯔꯒ ꯐꯠꯇꯕ ꯃꯌꯥꯝ ꯑꯃ ꯑꯣꯛꯅꯩ꯫ ꯑꯁꯤ ꯍꯥꯏꯔꯤꯕ ꯅꯠꯇ꯭ꯔꯥ ꯊꯥꯏꯅꯉꯥꯏꯒꯤ ꯑꯍꯜ ꯂꯃꯟꯁꯤꯡꯅ?" "ꯍꯥꯏ ꯏꯇꯥꯎ꯫ ꯑꯗꯣ ꯑꯩꯗꯤ ꯃꯋꯥ ꯑꯃꯠꯇ ꯂꯧꯗꯦ꯫" "ꯑꯦ, ꯅꯪꯁꯨ ꯑꯗꯨꯕꯛꯇꯤ ꯍꯦꯟꯃꯟꯗ꯭ꯔꯣ?" "ꯑꯁ ꯏꯇꯥꯎ, ꯃꯋꯥ ꯑꯃꯠꯇ ꯂꯧꯗꯦꯁꯦ, ꯇꯥꯅꯤꯡꯗꯕ ꯋꯥꯅꯤ꯫ ꯊꯥꯏꯅꯉꯥꯏ ꯃꯇꯝꯗꯕꯨ ꯂꯥꯏꯒ ꯃꯤꯒ ꯇꯤꯟꯅꯩꯑꯅ ꯀꯅꯥꯅ ꯇꯤꯟꯅꯒꯗꯧꯔꯤꯕꯅꯣ? ꯅꯠꯇꯦ, ꯂꯥꯏꯒ ꯃꯤꯒ ꯇꯤꯟꯅꯔꯕꯗꯤ ꯍꯧꯖꯤꯛ ꯂꯩꯐꯝ ꯊꯣꯛꯏꯅ, ꯑꯗꯨꯁꯨ ꯍꯧꯖꯤꯛ ꯂꯩꯇꯦ꯫" "ꯑꯁ ꯌꯥꯔꯦꯁꯦ, ꯋꯥꯊꯤ ꯋꯥꯔꯦꯝ ꯌꯥꯝꯅ ꯇꯧꯏ꯫ ꯑꯗꯣ ꯏꯕꯥꯅꯤ ꯁꯨꯃꯥꯏꯅ ꯁꯨꯝ ꯆꯠꯂꯤꯕꯁꯤ ꯂꯝꯇꯥ ꯊꯥꯡꯖ ꯅꯨꯃꯤꯠꯇꯗꯤ ꯆꯠꯀꯨꯝꯁꯤꯀꯣ꯫ ꯑꯩꯗꯤ ꯏꯁꯥꯁꯤ ꯌꯥꯝꯅ ꯀꯤꯖꯩ꯫" "ꯑꯦ, ꯂꯝꯇꯥ ꯊꯥꯡꯖ ꯅꯨꯃꯤꯠꯇ ꯀꯔꯤ ꯂꯩꯒꯦ ꯍꯥꯏꯁꯤ?" ꯔꯥꯀꯦꯁꯀꯤ ꯋꯥꯐꯝ ꯑꯗꯨꯗ ꯁꯟꯖꯣꯏꯅ ꯆꯩꯔꯛꯏ꯫ "ꯍꯩ, ꯅꯪ ꯀꯔꯤ ꯈꯪꯗꯕꯅꯣ? ꯂꯝꯇꯥ ꯊꯥꯡꯖ ꯅꯨꯃꯤꯠꯇ ꯁꯔꯣꯏ ꯉꯥꯔꯣꯏ ꯊꯣꯛꯏ ꯍꯥꯏꯗꯅ ꯂꯝꯂꯣꯛ ꯑꯍꯨꯝ ꯐꯥꯡꯕ ꯃꯔꯤ ꯐꯥꯡꯕꯗ ꯆꯠꯀꯅꯨ ꯍꯥꯏꯗꯅ ꯍꯥꯏꯅꯔꯤꯕꯗꯨꯗꯤ꯫ ꯅꯪ ꯃꯣꯏꯔꯥꯡ ꯀꯪꯂꯩꯔꯣꯟꯒꯤ ꯋꯥꯔꯤꯒ ꯑꯃꯠꯇ ꯇꯥꯗ꯭ꯔꯕ꯭ꯔꯣ? ꯍꯥ? ꯃꯣꯏꯔꯥꯡꯒꯤ ꯋꯥꯔꯤꯗ ꯍꯦꯟꯖꯨ ꯅꯍꯥꯅ ꯃꯥꯒꯤ ꯅꯨꯄꯤꯗꯨ ꯎꯅꯕ ꯂꯥꯛꯄꯗ ꯃꯤ ꯁꯔꯣꯏ ꯉꯥꯔꯣꯏ ꯃꯌꯥꯝꯅ ꯁꯤ ꯍꯥꯠꯇꯣꯛꯇꯅ ꯁꯤꯗꯅ ꯇꯧꯈꯤꯕꯗꯨ ꯅꯪ ꯑꯝꯇ ꯈꯪꯗꯕ꯭ꯔꯣ? ꯍꯥ? ꯍꯦꯟꯖꯨ ꯅꯍꯥ ꯃꯥꯒꯤ ꯈꯪꯅꯕ ꯅꯨꯄꯤꯗꯨ ꯎꯅꯕ ꯂꯥꯛꯄꯗ ꯃꯃꯥꯅ ꯆꯠꯈꯤꯅꯨꯅ ꯍꯥꯏꯔꯒ ꯃꯥꯒꯤ ꯅꯨꯄꯤꯗꯨ ꯎꯅꯤꯡꯕꯒꯤ ꯃꯌꯥꯏꯅ ꯂꯥꯛꯑꯒ ꯂꯝꯍꯦꯜꯂꯒ ꯁꯤꯈꯤꯕꯗꯨꯔꯣ?" "ꯑꯁ, ꯏꯇꯥꯎ, ꯅꯪꯁꯦ ꯑꯃ ꯋꯥꯔꯤ ꯁꯥꯟꯅꯕꯁꯦ ꯑꯣꯟꯊꯣꯛꯅ ꯀꯔꯟ ꯇꯥꯈ꯭ꯔꯦꯗ꯫ ꯑꯣ, ꯍꯣꯏꯅꯦ, ꯁꯤꯔꯦ ꯌꯥꯔꯦ꯫ ꯑꯁ, ꯃꯋꯥ ꯂꯧꯗꯦꯗ꯫ ꯊꯥꯏꯅꯉꯥꯏ ꯃꯇꯝꯒꯤ ꯋꯥꯔꯤ ꯄꯨꯡꯁꯥ ꯁꯥꯖꯤꯜꯂ ꯑꯗꯨꯝ ꯂꯤꯕ ꯌꯥꯕꯗꯨꯕꯨ, ꯁꯤ ꯑꯩꯒꯤ ꯇꯨꯡ ꯑꯁꯤꯗ ꯚꯨꯠ ꯑꯃ ꯂꯥꯛꯑꯦ ꯍꯥꯏꯕꯗ ꯅꯪ ꯊꯥꯖꯒꯗ꯭ꯔꯥ ꯑꯗꯨꯗꯤ? ꯏꯇꯥꯎ, ꯅꯪꯅ ꯂꯥꯏ ꯊꯥꯖꯗꯕꯁꯤꯗꯤ ꯑꯣꯟꯊꯣꯛꯅ ꯊꯥꯖꯈꯤꯗ꯭ꯔꯦꯗ꯫" "ꯑꯁ, ꯃꯋꯥ ꯑꯝꯇ ꯂꯧꯗꯦꯗ꯫ ꯑꯃꯠꯇ ꯊꯥꯖꯗꯦ꯫" "ꯐꯔꯦ, ꯅꯪꯅ ꯊꯥꯖꯗꯕꯒꯤ ꯋꯥꯅꯤ, ꯑꯩꯗꯤ ꯌꯥꯝꯅ ꯊꯥꯖꯩ꯫" "ꯑꯁ, ꯌꯥꯔꯦ, ꯃꯋꯥ ꯑꯝꯇ ꯂꯧꯗꯦ꯫ ꯑꯗꯣ ꯂꯝꯇꯥ ꯊꯥꯡꯖ ꯅꯨꯃꯤꯠꯁꯦ ꯅꯪꯅ ꯌꯥꯝꯅ ꯀꯤꯔꯒꯅ ꯆꯥꯛ ꯆꯥꯅꯁꯦ ꯍꯥꯏꯕ꯭ꯔꯣ? ꯍꯥ? ꯏꯃꯥꯟꯅꯕ ꯑꯩꯈꯣꯏ ꯑꯅꯤ ꯑꯍꯨꯝ ꯇꯧꯔꯒ ꯆꯥꯛ ꯆꯥꯅꯁꯦ ꯍꯥꯏꯕ꯭ꯔꯣ? ꯑꯗꯨꯒ ꯄꯨꯡ 12 ꯇꯥꯔꯛꯂꯕ ꯃꯇꯝꯗ ꯍꯟꯖꯤꯜꯂꯛꯁꯦ ꯍꯥꯏꯕ꯭ꯔꯣ?" "ꯍꯩ, ꯑꯩꯗꯤ ꯑꯗꯨ ꯅꯨꯃꯤꯠꯇꯨꯃꯗꯤ ꯑꯩ ꯇꯜꯂꯤꯀꯣ꯫" "ꯑꯁ, ꯏꯇꯥꯎ ꯁꯟꯖꯣꯏ, ꯅꯪꯁꯨ ꯑꯣꯟꯊꯣꯛꯅ ꯅꯨꯄꯥ ꯃꯥꯟꯈꯤꯗ꯭ꯔꯦꯗ꯫ ꯅꯪꯕꯨ ꯐꯅ ꯌꯥꯝꯅ ꯌꯨ ꯊꯛꯑꯀꯥꯟꯗ ꯅꯨꯄꯥ ꯌꯥꯝ ꯊꯣꯛꯄ ꯇꯥꯏꯅꯦ꯫" "ꯑꯁ, ꯌꯥꯔꯦ꯫ ꯂꯝꯇꯥ ꯊꯥꯡꯖ ꯅꯨꯃꯤꯠꯁꯤꯃꯗꯤ ꯑꯩ ꯀꯌꯥ ꯄꯥꯝꯗꯦ꯫ ꯑꯇꯩ ꯑꯇꯩ ꯃꯇꯝꯗ ꯆꯥꯛꯆꯥ ꯍꯩꯖꯥꯟꯅꯕ ꯍꯥꯏꯕꯗꯨꯃꯗꯤ ꯌꯥꯏꯀꯣ꯫ ꯂꯝꯇꯥ ꯊꯥꯡꯖꯒꯤ ꯃꯤꯒꯤ ꯂꯥꯏꯒꯤ ꯇꯤꯟꯒꯤ ꯑꯗꯨꯛ ꯌꯥꯝꯅ ꯀꯟꯈ꯭ꯔꯕ ꯅꯨꯃꯤꯠ ꯑꯗꯨꯗ ꯂꯥꯏꯒꯤ ꯇꯤꯟꯒꯤ ꯀꯟꯕꯗꯨꯅꯤ ꯌꯦꯡꯁꯤ ꯍꯥꯏꯔꯤꯕꯁꯤ꯫ ꯁꯔꯣꯏ ꯉꯥꯔꯣꯏ ꯊꯣꯛꯏ ꯊꯣꯛꯇꯦ ꯌꯦꯡꯕ ꯇꯥꯔꯦꯗꯅ꯫ ꯌꯦꯡꯉꯣ, ꯌꯨꯇꯨꯕ ꯆꯦꯅꯦꯜꯗ ꯃꯌꯥꯝ ꯂꯩꯕꯅꯤ꯫ ꯃꯤꯒꯤ ꯀꯔꯤ AK ꯂꯣꯡꯖꯥ ꯍꯥꯏꯕ꯭ꯔꯥ ꯀꯩꯅꯣ, ꯃꯥꯅꯒ ꯂꯝꯇꯥ ꯊꯥꯡꯖꯗ ꯚꯨꯠꯀ ꯊꯤꯕꯒ ꯆꯠꯂꯤꯕ ꯃꯌꯥꯝꯁꯤꯡ ꯑꯗꯣ, ꯑꯗꯨ ꯌꯦꯡꯁꯤ ꯍꯥꯏ ꯋꯥꯅꯤꯗ ꯑꯩꯈꯣꯏꯁꯨ꯫ ꯀꯅꯥꯅ ꯈꯪꯕ, ꯁꯔꯣꯏ ꯉꯥꯔꯣꯏꯃꯨꯛ ꯊꯦꯡꯅꯔꯒ ꯑꯩꯈꯣꯏꯁꯤ ꯕꯣꯔꯒ ꯄꯤꯁꯤꯜꯂꯝꯃꯗꯤ ꯅꯨꯡꯉꯥꯏꯗꯣꯔꯤꯕꯅꯤꯅꯦ꯫ ꯃꯁꯤꯗꯤ ꯌꯥꯝꯅ ꯆꯥꯟꯅꯅ ꯉꯥꯎꯔꯦꯗꯅ꯫ ꯍꯩ, ꯃꯤꯒꯤ ꯂꯝꯇꯥ ꯊꯥꯡꯖ ꯅꯨꯃꯤꯠ ꯍꯥꯏꯕꯁꯤꯗꯤ ꯂꯥꯏꯐꯝ ꯇꯤꯟꯐꯝ ꯌꯥꯝꯅ ꯀꯟꯈ꯭ꯔꯕ ꯖꯒꯥ, ꯂꯝꯂꯣꯡ ꯑꯍꯨꯝ ꯐꯥꯡꯕ ꯖꯒꯥ ꯑꯁꯤ ꯁꯔꯣꯏ ꯉꯥꯔꯣꯏ ꯍꯥꯏꯕꯁꯤꯗꯕꯨ ꯀꯔꯤ ꯑꯐꯕ ꯂꯥꯏꯅꯣ? ꯅꯠꯇꯦ, ꯀꯔꯤ ꯕꯣꯔꯅꯣ ꯅꯪꯅ ꯐꯪꯒꯗꯧꯔꯤꯕꯁꯤ? ꯑꯁ, ꯂꯥꯎꯁꯤ, ꯋꯥꯊꯤ ꯋꯥꯔꯦꯝꯁꯨ ꯉꯥꯡꯉꯒ ꯂꯩ꯫ ꯇꯨꯝꯅꯤꯡꯕꯅꯁꯨ ꯉꯥꯎꯔꯦ꯫ ꯌꯨꯝꯗ ꯈꯔ ꯊꯨꯅ ꯆꯠꯂꯒ ꯇꯨꯝꯅꯕ ꯇꯧꯁꯤ꯫" ꯑꯁꯤ ꯍꯥꯏꯔꯒ ꯃꯕꯥꯅꯤꯁꯦ ꯂꯥꯛꯂꯦ꯫ ꯉꯥꯏꯍꯥꯛꯇꯪꯒꯤ ꯃꯇꯨꯡꯗ ꯃꯈꯣꯏꯒꯤ ꯂꯩꯀꯥꯏꯗꯨ ꯌꯧꯁꯤꯜꯂꯛꯄ ꯃꯇꯝꯗ ꯁꯟꯖꯣꯏ ꯃꯍꯥꯛꯀꯤ ꯃꯁꯥ ꯑꯁꯤ ꯌꯨꯒꯤ ꯅꯤꯁꯥꯁꯨ ꯑꯗꯨꯃꯛ ꯉꯥꯎꯔꯤ꯫ ꯇꯧꯕꯇꯕꯨ ꯃꯍꯥꯛꯀꯤ ꯃꯁꯥ ꯑꯁꯤ ꯆꯠꯅꯤꯡꯕꯗꯤ ꯑꯣꯏꯔꯛꯇ꯭ꯔꯤ꯫ ꯃꯐꯝ ꯖꯒꯥ ꯑꯁꯤ ꯆꯠꯀꯅꯤ ꯈꯟꯕꯗ ꯃꯍꯥꯛꯀꯤ ꯃꯃꯤꯠꯇꯁꯨ ꯁꯦꯔꯥꯟ ꯇꯨꯔꯥꯟ ꯈꯔꯁꯨ ꯎꯔꯛꯄꯒ, ꯃꯐꯝ ꯖꯒꯥ ꯑꯁꯤ ꯂꯥꯟꯊꯣꯛꯂꯒ ꯆꯠꯀꯅꯤ ꯈꯟꯕꯗ ꯃꯁꯥꯁꯦ ꯂꯥꯏꯃꯟ ꯀꯥꯡꯂꯦ꯫ ꯁꯟꯖꯣꯏꯅ, "ꯑꯁ ꯏꯇꯥꯎ, ꯃꯐꯝ ꯖꯒꯥ ꯑꯁꯤ ꯂꯥꯟꯊꯣꯛꯂꯒ ꯆꯠꯀꯗꯧꯔꯤꯕꯁꯤ ꯑꯩꯗꯤ ꯏꯁꯥꯁꯤ ꯑꯣꯟꯊꯣꯛꯅ ꯇꯟꯈ꯭ꯔꯦꯗ꯫" "ꯑꯁ ꯂꯥꯎꯁꯤ, ꯑꯩ ꯌꯥꯎꯔꯤ, ꯀꯩꯗꯧꯕꯒꯦ? ꯅꯇꯥꯎ ꯍꯦꯔꯣ ꯌꯥꯎꯔꯤ꯫" "ꯍꯦꯔꯣ ꯌꯥꯎꯕ ꯀꯥꯏ꯫ ꯑꯝꯇꯪ ꯆꯣꯡꯊꯣꯔꯛꯂꯕꯗꯤ ꯍꯦꯔꯣꯒ ꯂꯣꯏꯅ ꯄꯨꯝꯀꯥꯏ ꯀꯥꯏꯅ ꯆꯦꯟꯒꯅꯤꯀꯣ꯫" "ꯑꯁ, ꯆꯦꯟꯕ ꯍꯥꯏꯕꯗꯨꯗꯤ ꯅꯪꯒꯨꯝꯕ ꯄꯥꯡꯗꯕꯒꯤ ꯊꯕꯛꯅꯤ꯫ ꯑꯩꯗꯤ ꯀꯩꯁꯨ ꯆꯦꯟꯕꯤꯔꯣꯏꯁꯤ꯫" ꯑꯁꯤ ꯍꯥꯏꯗꯅ ꯁꯟꯖꯣꯏ ꯑꯃꯗꯤ ꯔꯥꯀꯦꯁ ꯄ꯭ꯔꯞ ꯄ꯭ꯔꯞ ꯂꯥꯛꯂꯦ꯫ ꯔꯥꯀꯦꯁꯇꯤ ꯃꯁꯥꯁꯤ ꯑꯀꯤ ꯇꯨꯖꯨꯡꯕ ꯑꯃꯠꯇ ꯌꯥꯎꯗꯦ꯫ ꯁꯟꯖꯣꯏꯗꯤ ꯃꯍꯥꯛꯀꯤ ꯃꯁꯥꯁꯤ ꯌꯨꯒꯤ ꯅꯤꯁꯥꯅꯒ ꯉꯥꯎꯔꯛꯄꯒ ꯃꯍꯥꯛꯀꯤ ꯃꯃꯤꯠ ꯃꯃꯥꯡꯁꯤꯗ ꯖꯥꯠ ꯖꯥꯠ ꯌꯥꯝꯅ ꯎꯔꯛꯂꯕꯅꯤ꯫ ꯁꯟꯖꯣꯏꯁꯨ ꯀꯤꯗꯕ ꯁꯥꯔꯒ ꯑꯗꯨꯃꯛ ꯆꯠꯂꯤ꯫ ꯔꯥꯀꯦꯁꯁꯨ ꯃꯆꯤꯜꯗ ꯏꯁꯩ ꯉꯥꯡꯂ ꯉꯥꯡꯂꯒ ꯃꯍꯥꯛꯁꯨ ꯑꯗꯨꯃꯛ ꯆꯠꯂꯤ꯫ ꯑꯁꯨꯝꯅ ꯔꯥꯀꯦꯁ ꯑꯃꯗꯤ ꯁꯟꯖꯣꯏꯅ ꯆꯠꯂꯤꯉꯩ ꯃꯇꯝꯗ ꯁꯟꯖꯣꯏꯒꯤ ꯇꯨꯡ ꯊꯪꯕ ꯁꯔꯨꯛ ꯑꯁꯣꯝꯁꯤꯗ ꯀꯅꯥꯒꯨꯝꯕ ꯃꯤꯁꯛ ꯑꯃꯅ ꯂꯥꯛꯄꯒꯨꯝꯅ ꯁꯨꯔꯨ ꯁꯨꯔꯨ ꯅꯩꯔꯒ ꯂꯥꯛꯄꯒꯨꯝꯅ ꯃꯈꯣꯜ ꯈꯔꯁꯨ ꯇꯥꯔꯛꯄꯅꯤ꯫ ꯁꯟꯖꯣꯏ ꯃꯈꯣꯜ ꯑꯁꯤ ꯇꯥꯔꯛꯄ ꯃꯇꯝꯗ ꯀꯅꯥꯅꯣ ꯍꯥꯏꯗꯅ ꯐꯠ ꯂꯩꯊꯣꯛꯂꯒ ꯌꯦꯡꯂꯨꯏ꯫ ꯑꯗꯨꯕꯨ ꯀꯅꯥꯒꯨꯝꯕ ꯑꯃꯠꯇ ꯂꯩꯔꯝꯗꯦ꯫ ꯁꯟꯖꯣꯏꯗ ꯔꯥꯀꯦꯁꯅ, "ꯏꯇꯥꯎ, ꯀꯩꯗꯧꯔꯒꯦ?" "ꯍꯥ? ꯀꯩꯁꯨ ꯇꯧꯗꯦꯗ꯫ ꯇꯨꯡ ꯊꯪꯕ ꯁꯔꯨꯛ ꯑꯁꯣꯝꯁꯤꯗ ꯁꯣꯔꯣ ꯁꯣꯔꯣ ꯅꯩꯔꯒ ꯂꯥꯛꯄꯒꯨꯝꯅ ꯃꯈꯣꯜ ꯈꯔꯁꯨ ꯇꯥꯔꯛꯄ꯫" "ꯑꯁ, ꯎꯆꯤ ꯑꯣꯏꯔꯝꯒꯅꯤꯁꯦ, ꯂꯥꯎ, ꯈꯔ ꯊꯨꯅ ꯆꯠꯁꯤ꯫" ꯑꯁꯤ ꯍꯥꯏꯔꯒ ꯄ꯭ꯔꯞ ꯄ꯭ꯔꯞ ꯂꯥꯛꯂꯤ꯫ ꯑꯁꯨꯝꯅ ꯉꯥꯏꯍꯥꯛꯇꯪꯒꯤ ꯃꯇꯨꯡꯗ ꯁꯟꯖꯣꯏ ꯑꯃꯗꯤ ꯔꯥꯀꯦꯁ ꯂꯝꯂꯣꯡ ꯑꯍꯨꯝ ꯐꯥꯡꯕ ꯈꯣꯡꯅꯥꯡ ꯍꯧꯔꯤꯕ ꯃꯥꯏꯀꯩ ꯑꯁꯣꯝꯗ ꯌꯧꯁꯤꯜꯂꯛꯂꯤ꯫ ꯁꯟꯖꯣꯏ ꯃꯍꯥꯛꯀꯤ ꯇꯨꯡ ꯊꯪꯕ ꯁꯔꯨꯛ ꯑꯁꯤꯗ ꯃꯈꯣꯏꯅ ꯆꯠꯂꯤꯕ ꯈꯣꯡꯊꯥꯡ ꯑꯁꯤ ꯃꯁꯤꯒ ꯆꯞ ꯃꯥꯟꯅꯕ ꯃꯑꯣꯡꯗ ꯀꯅꯥꯒꯨꯝꯕ ꯃꯤꯁꯛ ꯑꯃ ꯂꯥꯛꯄꯒꯨꯝꯅ ꯃꯈꯣꯜ ꯈꯔꯁꯨ ꯇꯥꯔꯛꯂꯤ꯫ ꯁꯟꯖꯣꯏꯅ, "ꯏꯁ, ꯑꯩꯒꯤ ꯇꯨꯡ ꯊꯪꯕ ꯁꯔꯨꯛ ꯑꯁꯣꯝꯁꯤꯗ ꯀꯅꯥꯒꯨꯝꯕ ꯑꯃꯅ ꯈꯣꯡꯊꯥꯡ ꯑꯃ ꯏꯕꯥꯅꯤꯒꯤ ꯊꯥꯡꯂꯤꯕ ꯈꯣꯡꯊꯥꯡ ꯑꯁꯤꯒ ꯆꯞ ꯍꯦꯛ ꯃꯥꯟꯅꯅ ꯀꯅꯥꯒꯨꯝꯕ ꯃꯤꯁꯛ ꯑꯃ ꯂꯥꯛꯏꯕꯁꯤꯕꯨ ꯀꯔꯤꯅꯣ ꯁꯤꯅ? ꯃꯁꯤꯒꯤ ꯔꯥꯀꯦꯁ ꯍꯥꯏꯕ ꯇꯤꯡꯈꯦꯠ ꯂꯥꯏꯈꯦꯠꯄ ꯅꯨꯄꯥ ꯑꯁꯤ ꯃꯁꯤꯒ ꯍꯦꯛ ꯆꯠꯃꯤꯟꯅꯔꯨꯗꯅ ꯑꯩꯒꯤ ꯏꯁꯥꯁꯤ ꯊꯦꯡꯅ ꯊꯦꯡꯅ ꯍꯦꯛ ꯇꯥꯟꯁꯤꯜꯂꯛꯇꯅ ꯅꯣꯡꯃ ꯅꯠꯇ꯭ꯔꯒ ꯅꯣꯡꯃꯗꯤ ꯑꯩꯁꯨ ꯁꯣꯏꯗ꯭ꯔꯕꯅꯤ꯫ ꯂꯥꯏ ꯑꯣꯛꯅꯕ ꯑꯩꯁꯨ ꯁꯣꯏꯗ꯭ꯔꯕꯅꯤ꯫ ꯑꯁꯨꯝꯅ ꯃꯨꯔꯨꯝ ꯃꯨꯔꯨꯝ ꯁꯣꯜꯂꯤꯉꯩ ꯃꯇꯝꯗ ꯔꯥꯀꯦꯁꯅ, "ꯍꯥ? ꯀꯔꯤ ꯍꯥꯏꯕ ꯏꯇꯥꯎ? ꯑꯩꯒꯤ ꯃꯤꯡ ꯄꯟꯈꯤꯕ꯭ꯔꯣ?" "ꯄꯟꯗꯦ, ꯄꯟꯗꯦ꯫ ꯅꯪꯒꯤ ꯃꯤꯡꯒ ꯑꯃꯠꯇ ꯄꯟꯗꯦ꯫" "ꯑꯗꯨꯗꯤ ꯀꯔꯤ ꯑꯩꯒꯤ ꯃꯤꯡ ꯄꯟꯕꯒꯨꯝ?" "ꯑꯣ, ꯀꯩꯁꯨ ꯍꯥꯏꯗꯤꯌꯦ, ꯀꯩꯁꯨ ꯍꯥꯏꯗꯤꯌꯦ꯫ ꯂꯝꯕꯤꯁꯤ ꯁꯨꯝꯅ ꯆꯠꯁꯤ ꯍꯥꯏꯕ?" "ꯑꯣ, ꯍꯣꯏ, ꯍꯣꯏ, ꯆꯠꯁꯤ, ꯆꯠꯁꯤ꯫" ꯑꯁꯤ ꯍꯥꯏꯔꯒ ꯃꯃꯥꯟꯅꯕ ꯑꯅꯤꯗꯣ ꯂꯥꯛꯂꯦ꯫ ꯉꯥꯏꯍꯥꯛꯇꯪꯒꯤ ꯃꯇꯨꯡꯗ ꯈꯣꯡꯅꯥꯡ ꯂꯩꯔꯤꯕ ꯃꯥꯏꯀꯩ ꯑꯁꯣꯝꯗ ꯍꯦꯛ ꯌꯧꯔꯛꯄ ꯃꯇꯝꯗ, ꯇꯨꯡ ꯊꯪꯕ ꯁꯔꯨꯛ ꯑꯁꯣꯝꯁꯤꯗ ꯈꯣꯡꯅꯥꯡꯒꯤ ꯃꯁꯥ ꯑꯃ ꯄ꯭ꯔꯣꯛ ꯄ꯭ꯔꯣꯛ ꯂꯥꯎꯅ ꯅꯩꯊꯦꯛꯇꯨꯅ ꯃꯈꯥꯔꯣꯝꯗ ꯖꯝ ꯂꯥꯎꯅ ꯍꯦꯛꯇ ꯇꯥꯁꯤꯜꯂꯛꯄꯅꯤ꯫ ꯔꯥꯀꯦꯁ ꯑꯃꯗꯤ ꯃꯍꯥꯛꯀꯤ ꯃꯃꯥꯟꯅꯕ ꯁꯟꯖꯣꯏꯗꯨ ꯁꯥꯎꯍꯨꯝ ꯈꯔ ꯐꯪꯈꯤ ꯍꯥꯏꯗꯅ ꯃꯕꯥꯅꯤꯁꯤ ꯆꯞ ꯆꯞ ꯂꯩꯊꯣꯛꯇꯨꯅ ꯌꯦꯡꯅꯩ꯫ ꯑꯁꯨꯝꯅ ꯍꯦꯛ ꯌꯦꯡꯂꯨꯕ ꯃꯇꯝꯗ ꯈꯣꯡꯅꯥꯡ ꯑꯃ ꯃꯈꯥꯁꯤꯗ ꯃꯁꯥ ꯇꯦꯛꯂꯒ ꯇꯥꯕꯗꯣ ꯁꯟꯖꯣꯏꯅ ꯎꯔꯛꯄ ꯃꯇꯝꯗ ꯁꯟꯖꯣꯏꯒꯤ ꯃꯍꯥꯛꯀꯤ ꯃꯁꯥꯁꯤ ꯑꯊꯨꯛ ꯑꯄꯥꯏꯅꯔꯕꯅꯤ꯫ ꯁꯟꯖꯣꯏꯅ, "ꯏ, ꯀꯔꯤꯅꯣ ꯁꯤꯗꯤ? ꯏꯇꯥꯎ, ꯈꯣꯡꯅꯥꯡ ꯑꯁꯤ ꯀꯪꯁꯨ ꯀꯪꯗ꯭ꯔꯤ꯫ ꯃꯊꯛ ꯊꯪꯕ ꯁꯔꯨꯛ ꯑꯁꯣꯝꯁꯤꯗ ꯀꯅꯥꯒꯨꯝꯕ ꯑꯃꯅ ꯊꯥꯗꯔꯛꯂꯤꯕ ꯖꯥꯠꯂꯣ?" ꯁꯟꯖꯣꯏꯗꯤ ꯇꯧꯔꯛꯂꯤꯕ ꯃꯑꯣꯡ ꯃꯇꯧꯁꯤꯡ ꯑꯁꯤꯗ ꯌꯨꯒꯤ ꯅꯤꯁꯥꯒ ꯂꯣꯏꯅ ꯍꯜꯂꯕꯅꯤ꯫ ꯔꯥꯀꯦꯁꯇꯤ ꯃꯁꯥꯁꯤ ꯀꯩꯁꯨ ꯈꯟꯕ ꯂꯩꯇꯦ, ꯑꯗꯨꯒ ꯃꯍꯥꯛꯀꯤ ꯃꯁꯥꯗꯁꯨ ꯏꯔꯥꯏ ꯂꯥꯏꯅ ꯍꯥꯏꯗꯣꯔꯛꯈꯤ, "ꯑꯁ, ꯂꯥꯎꯁꯦ, ꯅꯨꯡꯁꯤꯠꯅ ꯀꯩꯅ ꯁꯤꯠꯄꯗꯒꯤ ꯀꯦꯜꯂꯛꯄ ꯑꯣꯏꯔꯝꯕꯁꯨ ꯌꯥꯏ꯫" "ꯑꯦ, ꯅꯨꯡꯁꯤꯠꯄꯨ ꯁꯤꯠꯄꯨ ꯁꯤꯠꯄ꯭ꯔꯣ? ꯅꯨꯡꯁꯤꯠꯇꯤ ꯍꯧꯖꯤꯛ ꯀꯔꯤꯝꯇ ꯁꯤꯠꯇꯦꯅ꯫ ꯑꯗꯨꯒ ꯃꯇꯧ ꯀꯔꯝꯅ ꯀꯦꯜꯂꯛꯏꯕ?" "ꯑꯁ, ꯂꯥꯎꯁꯦ, ꯈꯪꯗꯦꯁꯦ꯫ ꯁꯤꯒꯨꯝꯕꯁꯤꯗ ꯅꯪꯁꯦ ꯑꯗꯨꯝ ꯌꯦꯡꯁꯤꯜꯂꯒ ꯂꯩ" ꯍꯥꯏꯗꯅ ꯑꯅꯤꯁꯤ ꯇꯨꯡ ꯂꯩꯊꯣꯛꯂꯒ ꯑꯃꯨꯛ ꯆꯠꯀꯦ ꯍꯥꯏꯗꯅ ꯍꯦꯛ ꯇꯧꯕ ꯃꯇꯝꯗ, ꯇꯨꯡ ꯊꯪꯕ ꯁꯔꯨꯛ ꯑꯁꯤꯗ ꯀꯦꯜꯂꯛꯂꯒ ꯇꯥꯔꯛꯈꯤꯕ ꯈꯣꯡꯅꯥꯡ ꯑꯗꯨꯁꯨ ꯃꯊꯛꯂꯣꯝꯗ ꯑꯃꯨꯛ ꯈꯪꯄꯥꯏ ꯄꯥꯏꯈꯠꯂꯒ ꯍꯥꯟꯅꯒꯤ ꯃꯐꯝꯗ ꯑꯗꯨꯃꯛ ꯄꯣꯞ ꯂꯥꯎꯅ ꯂꯩꯈꯤ꯫ ꯑꯅꯤꯁꯦ ꯀꯔꯤꯅꯣ ꯍꯥꯏꯗꯅ ꯐꯠ ꯂꯩꯊꯣꯛꯂꯒ ꯍꯦꯛ ꯌꯦꯡꯂꯨꯕ ꯃꯇꯝꯗ, ꯈꯣꯡꯅꯥꯡꯒꯤ ꯃꯁꯥꯗꯨ ꯃꯊꯛꯂꯣꯝꯗ ꯍꯥꯟꯅꯒꯤ ꯃꯇꯧꯒꯨꯝꯅ ꯑꯃꯨꯛ ꯄꯥꯟꯗꯨꯅ ꯂꯩꯔꯝꯃꯤ꯫ ꯁꯟꯖꯣꯏ ꯑꯃꯗꯤ ꯔꯥꯀꯦꯁ ꯉꯛꯄꯅ ꯈꯝ ꯊꯦꯡꯂꯩ꯫ ꯔꯥꯀꯦꯁꯅ, "ꯏꯁ, ꯀꯩꯅꯣ? ꯍꯧꯖꯤꯛ ꯋꯥꯏꯗ ꯈꯣꯡꯅꯥꯡ ꯑꯁꯤ ꯇꯦꯛꯂꯒ ꯇꯥꯔꯛꯈꯤꯕꯗꯥꯏꯅꯦ, ꯑꯗꯨꯒ ꯃꯇꯧ ꯀꯔꯝꯅ?" ꯁꯟꯖꯣꯏꯅ, "ꯏꯇꯥꯎ, ꯂꯥꯛꯑꯣ, ꯈꯔ ꯊꯨꯅ ꯆꯠꯁꯤ꯫ ꯅꯪꯒꯤ ꯂꯥꯏ ꯊꯥꯖꯗꯕꯗꯣ ꯃꯁꯤꯒꯤ ꯇꯥꯟꯖꯥꯁꯤꯃꯛ ꯌꯧꯔ ꯐꯥꯎꯕꯗ ꯂꯥꯏ ꯊꯥꯖꯗꯕꯗꯨ ꯇꯧꯔꯅꯨ, ꯂꯥꯎ, ꯈꯔ ꯊꯨꯅ ꯆꯠꯁꯤ꯫" ꯑꯁꯤ ꯍꯥꯏꯔꯒ ꯑꯅꯤꯁꯦ ꯄ꯭ꯔꯞ ꯄ꯭ꯔꯞ ꯂꯥꯛꯂꯤ꯫ ꯔꯥꯀꯦꯁꯇꯤ ꯃꯍꯥꯛꯀꯤ ꯃꯁꯥꯗ ꯑꯀꯤ ꯇꯨꯖꯨꯡꯕ ꯑꯃꯠꯇꯁꯨ ꯌꯥꯎꯗꯦ꯫ ꯔꯥꯀꯦꯁꯇꯤ ꯈꯝꯒꯝ ꯃꯈꯣꯡ ꯑꯁꯤ ꯊꯥꯡꯉ ꯊꯥꯡꯉꯒ ꯂꯥꯛꯄꯅꯤ꯫ ꯑꯁꯨꯝꯅ ꯁꯟꯖꯣꯏꯁꯨ ꯃꯍꯥꯛꯀꯤ ꯊꯣꯡꯒꯥꯜ ꯍꯦꯛ ꯌꯧꯔꯛꯂꯕ ꯃꯇꯝꯗ ꯔꯥꯀꯦꯁꯇ ꯍꯥꯏꯔꯛꯏ, "ꯏꯇꯥꯎ, ꯑꯩꯁꯨ ꯑꯩꯒꯤ ꯊꯣꯡꯒꯥꯜꯗ ꯌꯧꯔꯦ꯫ ꯑꯩ ꯆꯪꯍꯧꯔꯒꯦ꯫ ꯅꯪꯁꯨ ꯐꯖꯅ ꯒ꯭ꯌꯥꯟ ꯇꯥꯅ ꯆꯠꯂꯣꯀꯣ꯫" "ꯑꯣ, ꯒꯨꯗ ꯕꯥꯏ, ꯒꯨꯗ ꯕꯥꯏ꯫ ꯍꯌꯦꯡ ꯒ꯭ꯌꯥꯟ ꯇꯥꯅ ꯊꯦꯡꯅꯔꯁꯤ꯫ ꯁꯥꯌꯣꯅꯥꯔꯥ, ꯁꯥꯌꯣꯅꯥꯔꯥ꯫" ꯑꯁꯤ ꯍꯥꯏꯔꯒ ꯔꯥꯀꯦꯁ ꯑꯃꯗꯤ ꯁꯟꯖꯣꯏ ꯀꯥꯏꯅꯔꯦ꯫ ꯔꯥꯀꯦꯁꯁꯨ ꯃꯌꯨꯝꯗ ꯑꯗꯨꯃꯛ ꯍꯜꯂꯛꯄꯅꯤ꯫ ꯏꯁꯩ ꯉꯪꯂ ꯉꯪꯂꯒ ꯂꯥꯛꯏ꯫ ꯂꯩꯀꯥꯏꯒꯤ ꯍꯨꯏ ꯃꯌꯥꯝꯁꯤꯡ ꯑꯁꯤꯁꯨ ꯈꯣꯡꯕ ꯂꯦꯞꯇꯦ꯫ ꯔꯥꯀꯦꯁꯅ ꯏꯁꯩ ꯉꯪꯂꯒ ꯂꯥꯛꯄ ꯃꯇꯝꯗ ꯃꯍꯥꯛꯀꯤ ꯃꯁꯥꯗꯁꯨ ꯋꯥꯈꯜ ꯑꯃ ꯈꯜꯂꯛꯏ꯫ "ꯉꯁꯥꯏꯒꯤ ꯈꯣꯡꯅꯥꯡ ꯇꯦꯛꯑꯒ ꯇꯥꯔꯛꯈꯤꯕꯗꯨꯕꯨ ꯑꯩꯒꯤ ꯏꯁꯥꯗ ꯈꯜꯂꯛꯏꯕꯁꯤ ꯃꯗꯨꯕꯨ ꯇꯁꯦꯡ ꯇꯁꯦꯡꯅ ꯅꯨꯡꯁꯤꯠꯅꯔꯥ? ꯅꯨꯡꯁꯤꯠꯅ ꯁꯤꯠꯄ ꯑꯣꯏꯔꯒꯁꯨ ꯈꯣꯡꯅꯥꯡ ꯃꯁꯥꯗꯨꯗꯤ ꯑꯁꯪꯕꯅꯤꯗ꯫ ꯑꯗꯨꯕꯨ ꯃꯇꯧ ꯀꯔꯝꯅ ꯇꯦꯛꯂꯒ ꯇꯥꯔꯛꯀꯗꯧꯔꯤꯕꯅꯣ? ꯃꯇꯥꯡ ꯃꯇꯝ ꯑꯃ ꯏꯆꯥ ꯆꯥꯈꯤꯗ꯭ꯔꯦꯗ꯫ ꯍꯣꯏꯗ, ꯑꯣꯏꯅꯤꯡꯕ ꯑꯃ ꯑꯣꯏꯖꯔꯁꯅꯤꯗ꯫ ꯂꯥꯏꯒꯤ ꯇꯤꯟꯒꯤ ꯑꯃ ꯑꯃ ꯄꯨꯁꯤꯜꯂꯛꯇꯅ ꯃꯁꯤꯒꯤ ꯁꯟꯖꯣꯏ ꯍꯥꯏꯕ ꯁꯤꯒꯤ ꯃꯤꯀꯤ ꯊꯤ ꯑꯁꯤꯅ ꯀꯩꯁꯨ ꯀꯤꯖꯗꯕ ꯑꯩꯁꯤ ꯀꯤꯍꯟꯕꯤꯒ ꯇꯧꯗꯅ ꯃꯥꯅ ꯅꯝꯗꯅ ꯍꯦꯛ ꯍꯥꯏꯃꯟꯗꯅ ꯈꯣꯡꯅꯥꯡꯗ ꯍꯦꯛ ꯃꯁꯥꯒ ꯇꯦꯛꯂꯒ ꯍꯦꯛ ꯇꯥꯔꯛꯇꯅ꯫" ꯑꯁꯤ ꯍꯥꯏꯔꯒ ꯔꯥꯀꯦꯁ ꯑꯗꯨ ꯄ꯭ꯔꯞ ꯄ꯭ꯔꯞ ꯂꯥꯛꯂꯦ꯫ ꯃꯌꯨꯝꯗ ꯍꯦꯛ ꯌꯧꯕ ꯃꯇꯝꯗ ꯃꯃꯥ ꯂꯂꯤꯇꯥ ꯇꯨꯝꯗꯕꯤ ꯃꯆꯥꯅꯨꯄꯥ ꯉꯥꯏꯗꯨꯅ ꯂꯩꯔꯝꯃꯤ꯫ ꯔꯥꯀꯦꯁꯅ ꯊꯣꯡ ꯊꯤꯜꯂꯛꯏ꯫ "ꯏꯃꯥ! ꯏꯃꯥ! ꯊꯣꯡꯁꯦ ꯑꯃꯨꯛꯇ ꯍꯥꯡꯉꯣ, ꯏꯃꯥ! ꯏꯃꯥ!" ꯂꯂꯤꯇꯥ ꯇꯨꯝꯗꯕꯤꯗ ꯃꯍꯥꯛꯁꯨ ꯃꯆꯥꯁꯤ ꯉꯥꯏꯗꯨꯅ ꯂꯩꯔꯝꯕꯒ ꯃꯆꯥ ꯂꯥꯛꯄ ꯃꯈꯣꯜ ꯑꯁꯤ ꯇꯥꯕꯗ ꯊꯣꯡ ꯑꯁꯤ ꯍꯥꯡꯗꯣꯔꯛꯂꯦ꯫ ꯂꯂꯤꯇꯥꯅ, "ꯃꯅꯝ ꯑꯁꯤꯗꯤ! ꯏꯕꯨꯡꯉꯣ, ꯅꯪꯕꯨ ꯁꯨꯃꯥꯏꯅ ꯁꯨꯝ ꯇꯧꯔꯒ ꯂꯩꯒꯗꯧꯔꯤꯕ꯭ꯔꯣ?" "ꯑꯁ, ꯏꯃꯥ, ꯑꯩ ꯀꯩꯗꯧꯔꯒꯦ?" "ꯍꯩ, ꯅꯪ ꯀꯩꯗꯧꯕ ꯅꯠꯇꯦ꯫ ꯅꯄꯥꯅ ꯅꯪꯁꯦ ꯉꯥꯡꯕꯗ ꯌꯥꯗ꯭ꯔꯕꯅꯤ꯫ ꯑꯩꯅ ꯁꯦꯟꯅꯗꯕꯁꯨ ꯇꯥꯕ, ꯑꯗꯨꯒ ꯑꯃꯨꯛꯁꯨ ꯑꯩꯉꯣꯟꯗ ꯈꯣꯟꯊꯤꯁꯨ ꯆꯥꯍꯟꯕ꯫ ꯅꯪꯕꯨ ꯄꯤꯛꯂꯤꯉꯩ ꯃꯇꯝꯗ ꯀꯔꯤꯗ ꯀꯔꯥꯏꯗ ꯁꯣꯏꯈꯤꯒꯗꯒꯦ ꯍꯥꯏꯔꯒ ꯁꯦꯟꯅꯔꯛꯄ ꯅꯃꯥ ꯑꯩꯁꯦ ꯉꯁꯤꯗꯤ ꯅꯄꯥꯅ ꯉꯥꯡꯕꯗ ꯌꯥꯗ꯭ꯔꯕꯅꯤ꯫" "ꯑꯁ, ꯕꯕꯥꯅ ꯀꯩ ꯉꯥꯡꯉꯤꯅꯣ? ꯌꯥꯔꯦ, ꯕꯕꯥꯅ ꯉꯥꯡꯕꯕꯨ ꯉꯥꯡꯅꯤꯡ ꯉꯥꯡꯖꯕ꯫" "ꯍꯦ, ꯊꯛꯄꯤ ꯆꯥꯕꯤ ꯇꯧꯕꯗꯣ ꯈꯔ ꯍꯜꯂꯣ ꯍꯥꯏꯕꯅꯤ꯫ ꯅꯪ ꯐꯔꯁꯨ ꯐꯠꯇ꯭ꯔꯕꯁꯨ ꯑꯉꯥꯡ ꯅꯠꯇ꯭ꯔꯕꯅꯤ꯫ ꯅꯇꯨ ꯊꯤꯕ ꯌꯥꯔꯛꯂꯕ ꯅꯪꯅ ꯊꯛꯄꯤ ꯆꯥꯕꯤ ꯇꯧꯗꯅ ꯄꯩꯁꯥ ꯅꯨꯡꯁꯥ ꯇꯥꯟꯕ ꯌꯥꯕ ꯊꯕꯛ ꯏꯪꯈꯥꯡ ꯃꯌꯥꯝ ꯑꯃ ꯌꯦꯡꯕ ꯌꯥꯕꯅꯤ꯫" "ꯑꯁ ꯏꯃꯥ, ꯌꯥꯔꯦꯕ, ꯌꯥꯔꯦꯕ, ꯈꯔ ꯉꯥꯡꯉꯗꯤ ꯇꯥꯅꯤꯡꯗ꯭ꯔꯦ꯫ ꯑꯩ ꯅꯨꯡꯉꯥꯏꯅ ꯍꯟꯖꯤꯜꯂꯛꯄꯁꯤꯗ ꯑꯃꯨꯛꯁꯨ ꯑꯋꯥꯕ ꯑꯃꯨꯛ ꯄꯤꯔꯦ꯫ ꯑꯁꯤꯒꯤ ꯂꯝꯂꯣꯡ ꯑꯍꯨꯝ ꯐꯥꯡꯕꯁꯤꯗ ꯑꯃꯨꯛꯁꯨ ꯈꯣꯡꯅꯥꯡ ꯃꯁꯥ ꯑꯃꯨꯛ ꯇꯦꯛꯂꯒ ꯑꯃꯨꯛ ꯇꯥꯔꯛꯑꯒ ꯑꯃꯨꯛ ꯈꯣꯡꯅꯥꯡ ꯃꯁꯥꯗꯣ ꯑꯃꯨꯛ ꯄꯥꯏꯈꯠꯂꯒ ꯑꯃꯨꯛ ꯍꯥꯟꯅ ꯃꯐꯝꯗ ꯑꯃꯨꯛ ꯀꯦꯜꯂꯒ ꯂꯩꯔꯝꯕꯗꯣ ꯑꯃꯨꯛ ꯁꯧꯖꯤꯟꯅꯔꯒ ꯑꯃꯨꯛ ꯂꯩꯔꯝꯃꯤ꯫" ꯃꯆꯥꯅꯨꯄꯥꯒꯤ ꯃꯃꯩ ꯃꯀꯣꯛ ꯁꯝꯅꯗꯕ ꯋꯥꯐꯝ ꯃꯌꯥꯝꯁꯤꯡ ꯑꯁꯤ ꯇꯥꯕ ꯃꯇꯝꯗ ꯂꯂꯤꯇꯥꯅ ꯉꯛꯅ ꯃꯍꯥꯛꯅ, "ꯑꯦ, ꯏꯕꯨꯡꯉꯣ, ꯈꯣꯡꯅꯥꯡ ꯃꯁꯥꯗꯣ ꯀꯃꯥꯏꯅ ꯇꯧꯔꯛꯏꯕ? ꯍꯥ? ꯏꯃꯥꯗ ꯑꯃꯨꯛꯇ ꯍꯥꯏꯌꯨꯁꯤ꯫ ꯁꯤ ꯏꯃꯥꯗ ꯑꯃꯨꯛꯇ ꯍꯥꯏꯌꯨꯁꯤ꯫" "ꯑꯁ, ꯏꯃꯥ, ꯁꯤꯗ ꯏꯃꯥꯟꯅꯕ ꯁꯟꯖꯣꯏ ꯏꯕꯥꯅꯤ ꯈꯣꯡꯅꯥꯡ ꯃꯁꯥꯗꯣ ꯇꯨꯡ ꯂꯩꯊꯣꯛꯂꯒ ꯏꯕꯥꯅꯤ ꯂꯥꯛꯄꯅꯤ꯫ ꯋꯥꯔꯤ ꯋꯥꯇꯥꯏ ꯀꯩ ꯀꯩꯅꯣ ꯈꯔ ꯁꯥꯟꯅꯔꯒ ꯂꯥꯛꯄꯅꯤ꯫ ꯈꯣꯡꯅꯥꯡ ꯃꯁꯥꯗꯣ ꯇꯨꯡ ꯊꯪꯕ ꯏꯕꯥꯅꯤ ꯁꯔꯨꯛ ꯑꯁꯤꯗ ꯄꯣꯛ ꯂꯥꯎꯅ ꯇꯦꯛꯑꯒ ꯇꯥꯔꯛꯏ꯫ ꯈꯣꯡꯅꯥꯡ ꯃꯁꯥ ꯇꯦꯛꯑꯒ ꯇꯥꯔꯛꯈꯤꯕꯒꯤ ꯁꯥꯍꯨꯝ ꯑꯃ ꯐꯪꯉꯤ ꯍꯥꯏꯗꯅ ꯏꯃꯥꯟꯅꯕ ꯁꯟꯖꯣꯏ ꯏꯕꯥꯅꯤꯁꯦ ꯂꯩꯊꯣꯛꯂꯒ ꯌꯦꯡꯂꯨꯕ ꯃꯇꯝꯗ ꯈꯣꯡꯅꯥꯡ ꯃꯁꯥ ꯏꯀꯪ ꯀꯪꯕꯁꯨ ꯅꯠꯇꯕ, ꯃꯁꯥꯗꯣ ꯁꯪꯅꯁꯨ ꯂꯩꯔꯤꯕꯅꯤ꯫ ꯈꯣꯡꯅꯥꯡ ꯃꯁꯥ ꯑꯁꯪꯕꯗꯨ ꯑꯩꯈꯣꯏꯒꯤ ꯇꯨꯡ ꯑꯁꯤꯗ ꯇꯦꯛꯂꯒ ꯂꯩꯔꯝꯃꯤ꯫ ꯑꯗꯨꯒ ꯑꯃꯨꯛꯁꯨ ꯅꯨꯡꯁꯤꯠꯅ ꯑꯣꯏꯔꯝꯒꯗ꯭ꯔꯥ ꯍꯥꯏꯔꯒ ꯏꯕꯥꯅꯤꯁꯤ ꯇꯨꯡ ꯂꯩꯊꯣꯛꯂꯒ ꯆꯠꯀꯦ ꯍꯥꯏꯗꯅ ꯍꯦꯛ ꯇꯧꯕ ꯃꯇꯝꯗ ꯈꯣꯡꯅꯥꯡ ꯃꯁꯥꯗꯣ ꯑꯃꯨꯛꯁꯨ ꯌꯥꯝꯅ ꯀꯟꯅ ꯁꯕꯗ ꯇꯧꯔꯒ ꯃꯊꯛꯂꯣꯝꯗ ꯄꯥꯏꯈꯠꯂꯒ ꯍꯥꯟꯅ ꯀꯦꯜꯂꯛꯄ ꯃꯐꯝ ꯖꯒꯥꯗꯣ ꯃꯗꯨꯗ ꯑꯃꯨꯛ ꯆꯞ ꯆꯥꯅ ꯍꯦꯛ ꯂꯩꯔꯝꯃꯤ ꯄꯣꯠꯅꯤꯗ꯫ ꯑꯁ ꯏꯃꯥ, ꯖꯥꯠ ꯖꯥꯠꯅꯤꯗ, ꯃꯤꯇ꯭ꯔꯪ ꯑꯃꯒꯨꯝ ꯍꯦꯛꯇ ꯎꯔꯤꯕꯅꯤ꯫" ꯃꯆꯥꯒꯤ ꯋꯥꯐꯝꯁꯤꯡ ꯑꯗꯨ ꯇꯥꯕ ꯃꯇꯝꯗ ꯃꯃꯥ ꯂꯂꯤꯇꯥ ꯉꯛꯂꯦ꯫ ꯑꯗꯨꯒ ꯑꯁꯨꯝꯅꯁꯨ ꯍꯥꯏꯔꯛꯏ, "ꯍꯥꯏ, ꯀꯩꯀꯩ ꯇꯧꯔꯛꯇꯕꯅꯣ? ꯍꯥ? ꯅꯠꯇꯦ, ꯅꯪꯒꯤ ꯅꯁꯥꯗ ꯀꯩꯀꯩ ꯇꯧꯔꯛꯄꯅꯣ? ꯑꯝꯇ ꯍꯥꯏꯌꯨꯁꯦ꯫" "ꯑꯁ ꯏꯃꯥ, ꯀꯩꯀꯩ ꯇꯧꯔꯛꯄꯅꯣ ꯍꯥꯏꯕꯕꯨ, ꯑꯩꯗꯤ ꯀꯌꯥꯕꯨ ꯊꯦꯡꯕꯨ ꯊꯦꯡꯅꯗꯦ꯫ ꯁꯟꯖꯣꯏꯗꯤ ꯃꯍꯥꯛꯀꯤ ꯃꯁꯥꯗꯨ ꯇꯨꯡ ꯊꯪꯕ ꯁꯔꯨꯛ ꯑꯗꯣꯝꯗꯨꯗ ꯀꯅꯥꯒꯨꯝꯕ ꯃꯤꯁꯛ ꯑꯃ ꯂꯥꯛꯄꯒꯨꯝꯅ ꯁꯥꯍꯨꯝ ꯈꯔ ꯐꯪꯉꯤ ꯍꯥꯏ꯫ ꯏꯕꯥꯅꯤꯅ ꯆꯠꯂꯤꯕ ꯃꯥꯏꯀꯩ ꯑꯁꯣꯝ ꯑꯁꯤꯗ ꯁꯤ ꯀꯇꯨ ꯀꯔꯟ, ꯀꯇꯨ ꯀꯔꯟ ꯆꯠꯂꯤ ꯍꯥꯏꯗꯅ ꯀꯩ ꯀꯩꯅꯣ ꯈꯔꯁꯨ ꯍꯥꯏꯔꯛꯏ꯫ ꯑꯁ, ꯃꯤꯀꯤ ꯊꯤ ꯑꯣꯏꯅ ꯑꯗꯨꯝ ꯍꯤꯡꯉꯒꯗꯕ ꯅꯨꯄꯥꯅꯤꯗ, ꯅꯨꯄꯥ ꯊꯣꯛꯅꯁꯨ ꯍꯤꯡꯗꯕ꯫" ꯃꯆꯥꯒꯤ ꯋꯥꯐꯝꯁꯤꯡ ꯑꯁꯤ ꯇꯥꯕ ꯃꯇꯝꯗ ꯃꯐꯝ ꯖꯒꯥ ꯑꯁꯤ ꯀꯔꯤꯒꯨꯝꯕ ꯈꯔꯗꯤ ꯇꯧꯔꯦ ꯍꯥꯏꯕꯁꯤ ꯈꯪꯂꯦ꯫ ꯂꯂꯤꯇꯥꯅ, "ꯍꯥꯏ, ꯌꯥꯔꯦ꯫ ꯆꯥꯛ ꯆꯥꯗꯨꯕ ꯑꯣꯏꯔꯒꯅ ꯆꯥꯔꯒ ꯑꯃꯨꯛ ꯅꯨꯡꯉꯥꯏꯅ ꯄꯣꯊꯥꯔꯨꯔꯣ꯫ ꯍꯌꯦꯡꯈꯩꯗꯤꯅꯦ, ꯊꯦꯡꯅ ꯊꯦꯡꯅ ꯍꯜꯂꯛꯄ ꯌꯥꯔꯣꯏ꯫ ꯅꯄꯥꯅꯁꯨ ꯉꯥꯡꯕꯗ ꯌꯥꯗ꯭ꯔꯕꯅꯤ꯫ ꯅꯪ ꯐꯔꯕꯁꯨ ꯐꯠꯇ꯭ꯔꯕꯁꯨ ꯄꯩꯁꯥ ꯊꯣꯛꯄ ꯌꯥꯕ ꯊꯕꯛ ꯏꯪꯈꯥꯡ ꯑꯃꯗꯤ ꯌꯦꯡꯁꯤꯟꯕ ꯌꯥꯕꯅꯤ꯫ ꯂꯥꯏꯔꯤꯛ ꯍꯥꯏꯔꯦ ꯃꯇꯤꯛ ꯆꯥꯅꯁꯨ ꯇꯝꯗꯦ꯫ ꯅꯃꯥꯟꯅꯕꯁꯤꯡ ꯑꯁꯤꯗꯤ ꯊꯕꯛ ꯏꯪꯈꯥꯡ ꯇꯧ ꯇꯧꯗꯅ ꯇꯣꯂꯣꯞꯀ ꯆꯥ ꯆꯥꯗꯅ ꯃꯃꯥ ꯃꯄꯥꯁꯤꯡꯁꯤ ꯅꯨꯡꯉꯥꯏꯅ ꯂꯣꯏꯅ ꯊꯝꯂꯤ꯫ ꯁꯟꯖꯣꯏꯒ ꯅꯪꯒꯁꯤꯅ ꯀꯔꯤꯅꯣ, ꯅꯣꯡ ꯐꯨꯡ ꯉꯥꯟꯕꯗꯒꯤ ꯌꯨꯒ ꯊꯛꯇꯅ ꯆꯥꯗꯅ ꯃꯤꯒꯤ ꯑꯔꯦꯝ ꯑꯄꯥ ꯈꯔ ꯆꯥꯔꯒ ꯅꯣꯏꯅ ꯍꯤꯡꯕ ꯌꯥꯒꯗꯧꯔꯤꯕ꯭ꯔꯣ ꯏꯕꯨꯡꯉꯣ?" "ꯑꯁ ꯏꯃꯥ, ꯑꯔꯦꯝ ꯑꯄꯥ ꯆꯥꯕꯗꯤ ꯅꯠꯇꯦꯗꯅ꯫ ꯏꯃꯥꯗꯒꯤ ꯅꯤꯔꯒ ꯑꯩꯈꯣꯏꯁꯨ ꯄꯩꯁꯥ ꯏꯃꯥꯗꯒꯤ ꯍꯥꯏꯔꯒ ꯆꯥꯔꯤꯕ ꯅꯠꯇ꯭ꯔꯣ?" "ꯍꯣꯏꯅꯦ, ꯌꯥꯔꯦꯅꯦ, ꯌꯥꯔꯦꯅꯦ꯫ ꯑꯃꯕꯨ ꯑꯣꯏꯔꯣ, ꯑꯃꯕꯨ ꯑꯣꯏꯔꯣ, ꯅꯈꯣꯏ ꯐꯔꯕꯁꯨ ꯐꯠꯇ꯭ꯔꯕꯁꯨ ꯑꯉꯥꯡ ꯑꯣꯏꯗ꯭ꯔꯦ ꯍꯥꯏꯕꯅꯤꯗ꯫" "ꯍꯣꯏ, ꯌꯥꯔꯦꯁꯦ ꯏꯃꯥ꯫ ꯀꯣꯟꯅ ꯒ꯭ꯌꯥꯟ ꯇꯥꯖꯔꯒꯦ꯫ ꯉꯁꯤꯒꯤ ꯑꯣꯏꯅꯗꯤ ꯏꯁꯥꯁꯦ ꯌꯨ ꯌꯥꯝꯅ ꯉꯥꯎꯔꯦ꯫ ꯄꯣꯊꯥꯔꯨꯔꯒꯦ ꯏꯃꯥ꯫" ꯃꯆꯥꯒꯤ ꯉꯥꯡꯅ ꯁꯛꯅꯕ ꯌꯥꯗꯕ ꯃꯑꯣꯡ ꯃꯇꯧꯁꯤꯡ ꯑꯁꯤꯗ ꯂꯂꯤꯇꯥ ꯃꯁꯥꯁꯤ ꯃꯊꯥ ꯈꯔꯁꯨ ꯁꯥꯏ꯫ ꯃꯆꯥꯁꯨ ꯑꯗꯨꯝ ꯀꯔꯤꯒꯨꯝꯕ ꯑꯃꯠꯇ ꯍꯥꯏꯕ ꯇꯧꯗ ꯇꯨꯝꯕ ꯆꯪꯍꯟꯈ꯭ꯔꯦ꯫ ꯂꯂꯤꯇꯥꯅ, "ꯑꯁ, ꯑꯣꯟꯊꯣꯛꯄꯒꯤ ꯃꯑꯣꯡ ꯃꯇꯧꯅꯤꯗ꯫ ꯑꯣꯟꯊꯣꯛꯄꯒꯤ ꯆꯥꯃꯩꯒꯤ ꯏꯁꯥꯗ ꯆꯪꯂꯛꯑꯒ ꯄꯣꯛꯎꯔꯤꯗ꯫ ꯀꯔꯝꯅ ꯊꯣꯛꯑꯕ ꯁꯤꯗꯤ? ꯍꯌꯦꯡꯋꯥꯏ ꯑꯩꯈꯣꯏꯅ ꯍꯦꯛ ꯂꯩꯈꯤꯗꯕ ꯃꯇꯝꯗ ꯃꯥꯅ ꯍꯤꯡꯍꯧꯒꯗꯧꯔꯤꯕ ꯄꯨꯟꯁꯤ ꯃꯔꯦꯜ ꯑꯁꯤ ꯀꯔꯤꯅꯣ? ꯄꯤꯛꯂꯤꯉꯩ ꯃꯇꯝꯗ ꯂꯥꯏꯔꯤꯛ ꯐꯅ ꯍꯧꯔꯛꯄꯅꯤ, ꯐꯅ ꯒ꯭ꯌꯥꯟ ꯇꯥꯕ꯭ꯔꯥ ꯈꯜꯂꯨꯕꯅꯤ ꯏꯆꯥꯁꯤ, ꯑꯗꯨꯕꯨ ꯏꯆꯥꯁꯤ ꯂꯃꯈꯥꯡ ꯑꯃꯗ ꯑꯁꯨꯝꯅ ꯇꯧꯔꯝꯕ ꯏꯆꯥ ꯅꯠꯇꯦ꯫ ꯃꯇꯧ ꯀꯔꯝꯅ ꯍꯦꯛ ꯇꯧꯔꯛꯈꯤꯕꯅꯣ? ꯁꯟꯖꯣꯏ ꯍꯥꯏꯕ ꯁꯟꯖꯣꯏ ꯑꯁꯤꯁꯨ ꯄꯤꯛꯂꯤꯉꯩ ꯃꯇꯝꯗ ꯌꯥꯝ ꯐꯅ ꯍꯧꯔꯛꯈꯤꯕ ꯑꯉꯥꯡꯃꯛꯇꯤ ꯅꯠꯇꯦ꯫ ꯐꯔꯦ, ꯈꯔ ꯂꯩꯔꯒ ꯒ꯭ꯌꯥꯟ ꯇꯥꯖꯔꯛꯁꯅꯤꯗ꯫" ꯑꯁꯤ ꯍꯥꯏꯔꯒ ꯂꯂꯤꯇꯥꯁꯨ ꯑꯗꯨꯃꯛ ꯃꯍꯥꯛꯀꯤ ꯃꯁꯥꯁꯤ ꯈꯜꯂꯒ ꯃꯍꯥꯛꯀꯤ ꯀꯥ ꯇꯝꯅ ꯆꯪꯁꯤꯜꯂꯒ ꯃꯍꯥꯛꯁꯨ ꯑꯗꯨꯃꯛ ꯇꯨꯝꯕ ꯆꯪꯈ꯭ꯔꯦ꯫ ꯑꯁꯨꯝꯗꯅ ꯕꯥꯕꯨ ꯃꯍꯥꯛꯀꯤ ꯃꯁꯥꯗ ꯄꯣꯠꯆꯩ ꯀꯩ ꯀꯩꯅꯣ ꯈꯔ ꯄꯨꯗꯨꯅ ꯂꯥꯛꯂꯦ꯫ ꯈꯣꯡꯅꯥꯡ ꯂꯩꯔꯤꯕ ꯃꯥꯏꯀꯩ ꯁꯣꯝꯗ ꯕꯥꯕꯨ ꯂꯥꯛꯑꯕ ꯃꯇꯝꯗ ꯃꯍꯥꯛꯀꯤ ꯃꯁꯥꯁꯤ ꯄꯣꯠꯆꯩꯁꯤꯡ ꯑꯗꯨꯁꯨ ꯀꯩ ꯀꯩꯅꯣ ꯈꯔ ꯊꯝꯂꯤ꯫ ꯃꯍꯥꯛꯀꯤ ꯃꯈꯨꯠꯇ ꯊꯥꯡ ꯑꯃꯁꯨ ꯄꯥꯏꯔꯛꯂꯤ꯫ ꯊꯥꯡ ꯑꯁꯤ ꯇꯞꯅ ꯇꯞꯅ ꯁꯠꯇꯣꯔꯛꯂꯒ ꯂꯩꯃꯥꯏꯗ ꯂꯩ ꯇꯔꯦꯠꯂꯛ ꯆꯤꯡꯏ꯫ ꯕꯥꯕꯨꯅ, "ꯇꯤꯃꯨ ꯂꯥꯏꯃꯨ ꯄꯨꯝꯅꯃꯛꯁꯤꯡ, ꯂꯝꯇꯥꯒꯤ ꯑꯍꯥꯟꯕ ꯊꯥꯡꯖ ꯅꯨꯃꯤꯠ ꯑꯁꯤ ꯌꯧꯔꯝꯗꯥꯏꯒꯤ ꯃꯇꯝꯅꯤ꯫ ꯃꯁꯤꯒꯤ ꯇꯥꯟꯖꯥ ꯑꯁꯤꯗ ꯅꯈꯣꯏꯁꯨ ꯃꯊꯤ ꯈꯔ ꯈꯔ ꯐꯣꯡꯂꯒ ꯈꯨꯜ ꯂꯩꯀꯥꯏꯒꯤ ꯂꯩꯔꯤꯕ ꯅꯍꯥ ꯑꯃꯗꯤ ꯑꯍꯜꯁꯤꯡ, ꯑꯍꯤꯡꯒꯤ ꯃꯇꯝ ꯑꯃꯗꯤ ꯅꯨꯃꯤꯗꯥꯡꯒꯤ ꯃꯇꯝꯗ ꯆꯠꯊꯣꯛ ꯆꯠꯁꯤꯟ ꯇꯧꯔꯤꯕ ꯑꯍꯜ ꯑꯃꯗꯤ ꯅꯍꯥꯁꯤꯡꯗ ꯈꯔ ꯈꯖꯤꯛ ꯇꯝꯅꯕ ꯈꯣꯠꯄ, ꯃꯁꯤ ꯅꯠꯇꯅ ꯈꯨꯜ ꯂꯩꯀꯥꯏꯒꯤ ꯂꯩꯔꯤꯕ ꯑꯍꯜ ꯃꯌꯥꯝꯁꯤꯡ ꯑꯁꯤꯁꯨ ꯃꯈꯣꯏꯒꯤ ꯃꯁꯥꯗ ꯈꯔ ꯈꯔ ꯊꯦꯡꯅꯍꯟꯕ, ꯃꯁꯤꯅꯤ ꯑꯩꯅ ꯄꯥꯝꯃꯤꯕꯁꯤ꯫ ꯐꯔꯦ, ꯑꯩꯁꯨ ꯉꯁꯤꯒꯤ ꯆꯥꯛꯊꯥꯛ ꯑꯁꯤ ꯄꯤꯒꯗꯧꯔꯤꯕꯅꯤ, ꯑꯗꯨꯒ ꯂꯝꯇꯥ ꯊꯥꯡꯖ ꯅꯨꯃꯤꯠꯇ ꯑꯃꯨꯛꯁꯨ ꯆꯥꯛꯊꯥꯛ ꯄꯤꯒꯗꯧꯔꯤꯕꯅꯤ ꯍꯥꯏꯗꯅ ꯃꯍꯥꯛꯁꯨ ꯂꯥꯏꯒꯤ ꯇꯤꯟꯒꯤ ꯀꯩ ꯀꯩꯅꯣ ꯈꯔ ꯇꯧꯒꯗꯕꯅꯤ ꯍꯥꯏꯗꯅ ꯃꯍꯥꯛꯁꯨ ꯃꯍꯥꯛꯅ ꯊꯥꯒꯗꯕ ꯆꯥꯛꯊꯥꯛꯁꯤꯡ ꯑꯗꯨ ꯄꯨꯊꯣꯔꯛꯂꯤ꯫ ꯑꯗꯨꯒ ꯃꯊꯛꯂꯣꯝꯗ ꯌꯦꯡꯈꯠꯄ ꯃꯇꯝꯗ ꯂꯥꯏ ꯇꯤꯟ ꯃꯌꯥꯝ ꯑꯃ ꯅꯞ ꯅꯞꯇꯅ ꯂꯩꯔꯤꯕꯗꯨ ꯕꯥꯕꯨ ꯃꯁꯥꯅ ꯎꯔꯤ꯫ ꯕꯥꯕꯨꯅ, "ꯉꯁꯤꯒꯤ ꯅꯨꯃꯤꯠꯁꯤꯃꯗꯤ ꯃꯐꯝ ꯖꯒꯥ ꯑꯁꯤꯗ ꯀꯅꯥꯒꯨꯝꯕ ꯈꯔꯗꯤ ꯂꯥꯛꯑꯒ ꯃꯊꯤ ꯐꯣꯡꯈ꯭ꯔꯕ ꯃꯥꯜꯂꯦ꯫ ꯈꯨꯜ ꯂꯩꯀꯥꯏꯒꯤ ꯃꯤꯑꯣꯏꯁꯤꯡꯅ ꯑꯩꯅ ꯁꯥꯟꯅꯔꯤꯕ ꯃꯌꯥꯝ ꯄꯨꯝꯅꯃꯛꯁꯤꯡ ꯑꯁꯤ ꯀꯔꯤꯒꯨꯝꯕ ꯑꯃꯠꯇ ꯈꯪꯗ꯭ꯔꯒꯗꯤ ꯐꯔꯦꯗ꯫ ꯐꯔꯦ꯫" ꯑꯁꯤ ꯍꯥꯏꯔꯒ ꯃꯍꯥꯛꯀꯤ ꯃꯁꯥꯗꯣ ꯃꯃꯤꯠ ꯃꯅꯥ ꯎꯏꯁꯤꯟꯈ꯭ꯔꯦ꯫ ꯑꯗꯨꯒ ꯕꯥꯕꯨ ꯃꯍꯥꯛꯀꯤ ꯃꯃꯤꯠꯇ ꯃꯍꯥꯛꯁꯨ ꯇꯞꯅ ꯄꯥꯡꯊꯣꯔꯛꯂꯕ ꯃꯇꯝꯗ ꯃꯍꯥꯛꯀꯤ ꯃꯁꯥꯗ ꯏꯪ ꯏꯪ ꯂꯥꯎꯕ ꯅꯨꯡꯁꯤꯠ ꯑꯃ ꯐꯨꯔꯛꯂꯤ꯫ ꯕꯥꯕꯨꯅ, "ꯁꯥꯔꯣꯏ ꯉꯥꯔꯣꯏ ꯃꯌꯥꯝ ꯁꯥ, ꯉꯁꯤꯒꯤꯗꯤ ꯃꯊꯤ ꯈꯔ ꯈꯔ ꯐꯣꯡꯖꯔꯕꯁꯨ ꯂꯝꯇꯥ ꯊꯥꯡꯖ ꯅꯨꯃꯤꯠꯁꯤ ꯃꯁꯤꯗꯩꯁꯤꯗ ꯍꯦꯛꯇ ꯃꯊꯤ ꯐꯣꯡꯒꯗꯧꯕꯅꯤ꯫ ꯃꯁꯤ ꯃꯊꯤ ꯐꯣꯡꯂꯒ ꯀꯅꯥꯒꯨꯝꯕ ꯃꯤꯑꯣꯏ ꯈꯔ ꯂꯥꯛꯊꯣꯛ ꯂꯥꯛꯁꯤꯟ ꯇꯧꯕꯗ ꯑꯀꯤ ꯑꯈꯪ ꯅꯪꯍꯟꯒꯗꯕꯅꯤ꯫ ꯂꯝꯇꯥ ꯊꯥꯡꯖ ꯅꯨꯃꯤꯠꯁꯤꯃꯗꯤ ꯑꯩꯁꯨ ꯂꯥꯏ ꯐꯖꯅ ꯁꯥꯟꯅꯒꯅꯤ꯫ ꯅꯈꯣꯏꯒꯤ ꯃꯊꯤ ꯐꯣꯡꯕ ꯅꯨꯃꯤꯠꯅꯤ" ꯍꯥꯏꯗꯅ ꯃꯍꯥꯛꯅ ꯀꯩ ꯀꯩꯅꯣ ꯈꯔꯁꯨ ꯍꯥꯏꯈꯤ꯫ ꯑꯁꯨꯝꯅ ꯉꯥꯏꯍꯥꯛꯇꯪꯒꯤ ꯃꯇꯨꯡꯗ ꯂꯥꯏ ꯈꯣꯏꯔꯝꯕ ꯂꯣꯏꯁꯤꯜꯂꯝꯂꯕ ꯃꯇꯨꯡꯗ ꯕꯥꯕꯨ ꯄ꯭ꯔꯞ ꯄ꯭ꯔꯞ ꯆꯪꯂꯛꯄꯅꯤ꯫ ꯕꯥꯕꯨꯒꯤ ꯇꯨꯡ ꯊꯪꯕ ꯁꯔꯨꯛ ꯑꯁꯣꯝꯁꯤꯗ ꯀꯅꯥꯒꯨꯝꯕ ꯃꯤꯁꯛ ꯑꯃ ꯇꯞꯂꯤ ꯇꯞꯂꯤ ꯂꯥꯛꯄꯒꯨꯝꯅ ꯁꯥꯎꯍꯨꯝ ꯈꯔꯁꯨ ꯐꯪꯂꯛꯏ꯫ ꯕꯥꯕꯨꯅ, "ꯑꯦ, ꯇꯨꯡ ꯊꯪꯕ ꯁꯔꯨꯛ ꯑꯁꯣꯝꯁꯤꯗ ꯀꯅꯥꯒꯨꯝꯕ ꯃꯤꯁꯛ ꯑꯃ ꯂꯥꯛꯄꯒꯨꯝꯅ ꯁꯥꯎꯍꯨꯝ ꯈꯔ ꯐꯪꯂꯛꯏꯕꯁꯤꯅ ꯀꯔꯤ?" ꯍꯥꯏꯗꯅ ꯕꯥꯕꯨꯗꯨ ꯇꯨꯡ ꯊꯪꯕ ꯁꯔꯨꯛ ꯑꯗꯣꯝꯗ ꯑꯃꯨꯛꯁꯨ ꯃꯃꯥꯏ ꯑꯁꯤ ꯂꯩꯊꯣꯛꯂꯒ ꯐꯠ ꯌꯦꯡꯉꯨꯕꯗ ꯃꯍꯥꯛꯅ ꯎꯔꯦ, ꯈꯔ ꯂꯥꯞꯇꯛꯅ ꯀꯅꯥꯒꯨꯝꯕ ꯃꯤꯁꯛ ꯑꯃꯅ ꯃꯍꯥꯛꯀꯤ ꯇꯨꯡ ꯊꯪꯕ ꯁꯔꯨꯛ ꯑꯁꯣꯝꯁꯤꯗ ꯏꯟꯅꯔꯛꯂꯤꯕꯗꯨ꯫ ꯁꯥꯔꯣꯏ ꯉꯥꯔꯣꯏ ꯃꯌꯥꯝꯁꯤꯡ ꯑꯗꯨꯒꯤ ꯃꯔꯛꯇ ꯁꯥꯔꯣꯏ ꯉꯥꯔꯣꯏ ꯑꯃꯅ "ꯑꯩꯒꯤ ꯆꯥꯛ ꯄꯤꯌꯨ, ꯑꯩꯒꯤ ꯆꯥꯛ ꯄꯤꯌꯨ꯫" "ꯍꯣꯏ, ꯄꯨꯂꯞ ꯄꯤꯈ꯭ꯔꯕꯅꯤ꯫ ꯅꯪꯒꯤ ꯆꯥꯛ ꯍꯥꯏꯕꯕꯨ ꯀꯔꯤꯅꯣ? ꯆꯠꯂꯣ, ꯅꯆꯤꯟꯖꯥꯛ ꯊꯥꯔꯝꯂꯕꯅꯤ꯫" ꯑꯁꯨꯝꯅ ꯍꯥꯏ꯫ ꯑꯗꯨꯕꯨ ꯁꯥꯔꯣꯏ ꯉꯥꯔꯣꯏ ꯑꯗꯨꯗꯤ ꯃꯍꯥꯛꯀꯤ ꯆꯥꯛ ꯊꯥꯛ ꯐꯪꯗ꯭ꯔꯤ, ꯃꯍꯥꯛꯀꯤ ꯆꯥꯛ ꯊꯥꯛ ꯐꯪꯗ꯭ꯔꯤ, ꯐꯪꯗ꯭ꯔꯤ ꯍꯥꯏꯗꯅ ꯁꯥꯔꯣꯏ ꯉꯥꯔꯣꯏꯗꯨꯅ ꯍꯥꯏꯔꯛꯄꯅꯤ꯫ ꯃꯗꯨꯗ ꯕꯥꯕꯨꯅ, "ꯍꯥꯏ, ꯆꯠꯈ꯭ꯔꯣ, ꯆꯠꯂꯣ꯫ ꯇꯨꯝꯅꯤꯡꯂꯀꯥꯟꯁꯤꯗ ꯑꯃꯨꯛ ꯌꯦꯜꯂꯛꯑꯅꯨ꯫ ꯆꯠꯂꯣ, ꯅꯣꯏꯒꯤ ꯆꯥꯛ ꯁꯔꯨꯛ ꯊꯥꯈ꯭ꯔꯕꯅꯤ꯫" ꯑꯁꯨꯝꯅ ꯍꯥꯏꯔꯝꯃꯤ꯫ ꯕꯥꯕꯨ ꯑꯗꯨꯝꯅ ꯍꯦꯛ ꯍꯥꯏꯈꯤꯕ ꯃꯇꯝ ꯑꯗꯨꯗ ꯁꯥꯔꯣꯏ ꯉꯥꯔꯣꯏꯗꯨꯁꯨ ꯃꯐꯝ ꯃꯔꯥꯡ ꯈꯪꯗꯅ ꯁ꯭ꯋꯥꯏ ꯂꯥꯎꯅ ꯍꯦꯛꯇ ꯃꯥꯡꯈ꯭ꯔꯦ꯫ ꯕꯥꯕꯨꯅ, "ꯁꯥꯔꯣꯏ ꯉꯥꯔꯣꯏꯁꯤꯡ ꯑꯁꯤꯁꯨ ꯆꯥꯛ ꯂꯥꯝꯕ ꯈꯪꯕ ꯃꯥꯜꯂꯤ꯫ ꯃꯈꯣꯏꯁꯨ ꯊꯋꯥꯏꯅꯤ ꯍꯥꯏꯗꯅ ꯂꯩꯖꯔꯤꯕꯅꯤ꯫ ꯁꯣꯛꯅ ꯁꯝꯅꯕ ꯌꯥꯗꯕꯒꯤ ꯋꯥ ꯈꯛꯇꯅꯤ꯫ ꯂꯩꯔꯤꯕꯅꯤ ꯍꯥꯏꯗꯅ ꯇꯧꯔꯤꯕ ꯃꯌꯥꯝ ꯄꯨꯝꯅꯃꯛꯁꯤꯡ ꯑꯁꯤꯁꯨ ꯑꯩꯅ ꯁꯥꯟꯅꯔꯒ ꯆꯥꯛꯊꯥꯛ ꯄꯤꯕ ꯑꯣꯏꯅ ꯇꯧꯏ꯫ ꯍꯌꯦꯡꯋꯥꯏ ꯑꯩꯅ ꯁꯤꯈ꯭ꯔꯕ ꯃꯇꯝꯗ ꯈꯨꯜ ꯂꯩꯀꯥꯏꯁꯤ ꯑꯋꯥꯐꯝꯗ ꯑꯃꯨꯛ ꯇꯥꯍꯧꯒꯗꯧꯔꯤꯕ꯭ꯔꯥ? ꯍꯣꯏꯗ, ꯃꯤꯁꯤ ꯄꯨꯟꯁꯤꯗ ꯁꯤꯕ ꯌꯥꯕ ꯅꯠꯇꯦ꯫ ꯑꯩꯁꯨ ꯍꯤꯡꯂꯤꯉꯩ ꯃꯇꯝ ꯑꯁꯤꯗ ꯂꯥꯏꯒꯤ ꯇꯤꯟꯒꯤ ꯀꯩ ꯀꯩꯅꯣ ꯈꯔ ꯁꯥꯟꯅꯔꯤꯕꯁꯤ ꯍꯌꯦꯡ ꯑꯩꯅ ꯑꯃꯨꯛ ꯁꯥꯟꯅꯕ ꯉꯝꯃꯔꯣꯏ ꯍꯥꯏꯔꯛꯂꯕ ꯃꯇꯝꯗ ꯂꯣꯏꯁꯤꯜꯂꯝꯕ ꯍꯥꯏꯕꯗꯨꯅꯤ꯫" ꯑꯁꯨꯝꯅ ꯕꯥꯕꯨ ꯃꯍꯥꯛꯀꯤ ꯃꯁꯥꯁꯦ ꯑꯗꯨꯃꯛ ꯂꯥꯛꯂꯦ꯫ ꯃꯍꯥꯛꯅ ꯑꯁꯨꯝ ꯂꯥꯛꯑꯕ ꯃꯇꯝꯗ ꯇꯨꯡ ꯊꯪꯕ ꯁꯔꯨꯛ ꯑꯁꯤꯗ ꯀꯅꯥꯒꯨꯝꯕ ꯃꯤꯑꯣꯏ ꯈꯔ ꯃꯍꯥꯛꯀꯤ ꯇꯨꯡ ꯊꯪꯕ ꯁꯔꯨꯛ ꯑꯁꯣꯝꯗ ꯏꯟꯅꯔꯛꯄꯗꯨ ꯕꯥꯕꯨꯁꯨ ꯃꯈꯣꯜ ꯈꯔ ꯈꯔ ꯇꯥꯕ ꯍꯧꯔꯛꯂꯤ꯫ ꯕꯥꯕꯨꯅ, "ꯑꯦ, ꯇꯨꯡ ꯊꯪꯕ ꯁꯔꯨꯛ ꯑꯁꯣꯝꯁꯤꯗ ꯑꯩꯒꯤ ꯇꯨꯡ ꯑꯁꯤꯗ ꯀꯅꯥꯒꯨꯝꯕ ꯃꯤꯑꯣꯏ ꯈꯔ ꯏꯟꯅꯔꯛꯄꯒꯨꯝ ꯇꯧꯔꯤꯕꯁꯤꯅ ꯀꯔꯤꯅꯣ? ꯑꯣꯟꯊꯣꯛꯄꯅꯤꯗ꯫ ꯑꯩꯒꯤ ꯇꯨꯡ ꯑꯁꯤꯗ ꯀꯅꯥꯒꯨꯝꯕ ꯃꯤꯑꯣꯏ ꯈꯔ ꯏꯟꯅꯔꯛꯂꯤꯕꯁꯤ ꯁꯤꯕꯨ ꯑꯩꯅ ꯁꯥꯟꯅꯔꯤꯕ ꯂꯥꯏꯁꯤꯡ ꯑꯗꯨꯔꯥ?" ꯍꯥꯏꯗꯅ ꯕꯥꯕꯨ ꯑꯗꯨ ꯃꯍꯥꯛꯅ ꯇꯨꯡ ꯂꯩꯊꯣꯛꯇꯨꯅ ꯍꯦꯛ ꯌꯦꯡꯂꯨꯕ ꯃꯇꯝꯗ ꯀꯅꯥꯒꯨꯝꯕ ꯑꯃꯠꯇꯁꯨ ꯂꯥꯛꯑꯝꯗꯦ꯫ ꯃꯗꯨꯒꯤꯁꯨ ꯃꯊꯛꯇ ꯆꯦꯛꯃꯨꯛ ꯐꯛ ꯂꯥꯎꯈꯤꯗ꯭ꯔꯦ꯫ ꯕꯥꯕꯨ ꯃꯍꯥꯛꯀꯤ ꯃꯁꯥꯁꯤ ꯍꯥꯏꯐꯦꯠ ꯍꯥꯏꯐꯦꯠꯇꯤ ꯆꯤꯡꯅꯔꯕꯅꯤ꯫ ꯕꯥꯕꯨꯅ, "ꯇꯨꯡ ꯊꯪꯕ ꯁꯔꯨꯛ ꯑꯁꯣꯝꯁꯤꯗ ꯑꯩꯒꯤ ꯁꯥꯁꯤ ꯁꯣꯛꯀꯦ ꯂꯛꯅꯒꯦ ꯍꯥꯏꯗꯅ ꯑꯩꯅ ꯁꯥꯟꯅꯔꯝꯂꯤꯕ ꯂꯥꯏ ꯃꯌꯥꯝꯁꯤꯡ ꯑꯗꯨꯅ ꯇꯧꯔꯤꯕ꯭ꯔꯥ? ꯅꯠꯇ꯭ꯔꯒꯅ ꯀꯔꯤꯅꯣ?" ꯑꯁꯨꯝꯅ ꯕꯥꯕꯨ ꯃꯍꯥꯛꯀꯤ ꯋꯥꯈꯜꯗ ꯖꯥꯠ ꯖꯥꯠ ꯈꯜꯂꯒ ꯇꯨꯡ ꯂꯩꯊꯣꯛꯂꯒ ꯑꯗꯨꯃꯛ ꯂꯥꯛꯄꯅꯤ꯫ ꯇꯨꯡ ꯊꯪꯕ ꯁꯔꯨꯛ ꯑꯁꯤꯗ ꯈꯔ ꯂꯥꯞꯇꯛꯅ, "ꯑꯣ, ꯕꯥꯕꯨ! ꯕꯥꯕꯨ!" ꯑꯁꯨꯝꯅ ꯀꯧꯔꯛꯄꯅꯤ꯫ ꯕꯥꯕꯨꯁꯨ ꯃꯍꯥꯛꯀꯤ ꯃꯁꯥꯁꯤ ꯈꯣꯏꯗꯧ ꯈꯪꯁꯥꯎ ꯁꯥꯎꯅꯤꯡꯂꯛꯏ꯫ ꯕꯥꯕꯨꯅ, "ꯌꯥ, ꯊꯣꯔꯥꯏ ꯃꯆꯥ ꯀꯅꯥꯅꯣ ꯑꯩꯒꯤ ꯃꯤꯡꯒ ꯀꯧꯔꯛꯇꯅ? ꯑꯍꯤꯡꯒꯤ ꯃꯇꯝ ꯑꯁꯤꯗ ꯂꯥꯛꯅꯔꯤꯕ꯭ꯔꯥ, ꯅꯠꯇ꯭ꯔꯒꯅ ꯀꯔꯦꯝ ꯀꯊꯥꯏꯅꯕ ꯇꯧꯔꯤꯕ ꯍꯥꯏꯕꯗꯨꯔꯥ?" ꯑꯁꯤ ꯍꯥꯏꯔꯒ ꯕꯥꯕꯨ ꯃꯍꯥꯛꯀꯤ ꯋꯥꯈꯜꯗ ꯂꯩ ꯂꯩꯗꯅ ꯀꯅꯥꯒꯨꯝꯕ ꯑꯃꯅ ꯀꯧꯔꯛꯂꯤꯕꯗꯨ ꯌꯦꯡꯏ꯫ ꯑꯗꯨꯕꯨ ꯃꯍꯥꯛꯅ ꯌꯦꯡꯂꯨꯕ ꯃꯇꯝꯗ ꯀꯅꯥꯒꯨꯝꯕ ꯑꯃꯠꯇ ꯎꯕꯗꯤ ꯐꯪꯗꯦ꯫ ꯕꯥꯕꯨꯅ ꯌꯦꯡꯕ ꯃꯇꯝꯗꯅ ꯀꯅꯥꯒꯨꯝꯕ ꯑꯃꯠꯇ ꯍꯦꯛ ꯎꯕ ꯐꯪꯗꯦ, ꯑꯗꯨꯒ ꯈꯣꯟꯖꯦꯜꯗꯤ ꯑꯗꯨꯃꯛ ꯇꯥꯏꯅꯦ꯫ ꯈꯔ ꯂꯥꯞꯇꯛꯅ ꯃꯨꯔꯨꯝ ꯃꯨꯔꯨꯝ ꯁꯣꯟꯕꯒꯨꯝꯅ ꯀꯅꯥꯒꯨꯝꯕ ꯃꯤꯑꯣꯏ ꯈꯔ ꯂꯥꯛꯄꯒꯨꯝꯅ ꯑꯩꯁꯤ ꯃꯈꯣꯜ ꯈꯔ ꯇꯥꯔꯛꯂꯤꯕꯁꯤꯅ ꯀꯔꯤ? ꯑꯦ, ꯑꯣꯟꯊꯣꯛꯄ ꯃꯇꯧ ꯑꯃꯅꯤꯗ꯫ ꯑꯁꯤ ꯍꯥꯏꯔꯒ ꯕꯥꯕꯨ ꯑꯗꯨꯝ ꯃꯍꯥꯛꯀꯤ ꯃꯁꯥꯗ ꯖꯥꯠ ꯖꯥꯠꯀꯤ ꯋꯥꯈꯜ ꯌꯥꯝꯅ ꯈꯜꯂꯤ꯫ ꯑꯗꯨꯕꯨ ꯕꯥꯕꯨ ꯃꯍꯥꯛꯁꯨ ꯂꯥꯏ ꯇꯤꯟ ꯁꯥꯟꯅꯕ ꯑꯃ ꯑꯣꯏꯔꯨꯕꯅꯤꯅ ꯋꯥꯈꯜ ꯑꯁꯤ ꯈꯔ ꯂꯥꯏꯊꯣꯛꯅꯁꯨ ꯈꯜꯂꯒ ꯃꯌꯨꯝ ꯇꯥꯟꯅ ꯑꯃꯨꯛ ꯂꯥꯛꯂꯦ꯫ ꯃꯌꯨꯝꯗ ꯍꯦꯛ ꯌꯧꯕ ꯃꯇꯝꯗ ꯃꯍꯥꯛꯅ ꯄꯥꯏꯔꯛꯄ ꯌꯥꯡꯀꯣꯛ ꯑꯗꯨ ꯐꯠ ꯂꯥꯎꯅ ꯄꯥꯏꯈ꯭ꯔꯦ꯫ ꯑꯗꯨꯒ ꯃꯃꯥꯡꯃꯛꯁꯤꯗ ꯄꯣꯞ ꯂꯥꯎꯅ ꯍꯦꯛꯇ ꯇꯥꯕꯅꯤ꯫ ꯕꯥꯕꯨ ꯃꯍꯥꯛꯀꯤ ꯃꯁꯥꯁꯤ ꯉꯛꯂꯦ꯫ ꯕꯥꯕꯨꯅ, "ꯑꯦ, ꯀꯩꯅꯣꯗ? ꯌꯥꯡꯀꯣꯛ ꯑꯁꯤꯕꯨ ꯀꯅꯥꯅ ꯀꯔꯤ ꯃꯔꯝꯒꯤꯗꯃꯛꯇ ꯄꯥꯏꯔꯒ ꯏꯃꯥꯡꯃꯛꯁꯤꯗ ꯇꯥꯔꯛꯂꯤꯕ? ꯑꯦ, ꯑꯣꯟꯊꯣꯛꯄꯅꯤꯗ!" ꯍꯥꯏꯗꯅ ꯕꯥꯕꯨ ꯑꯗꯨ ꯋꯥꯈꯜꯗ ꯖꯥꯠ ꯖꯥꯠ ꯌꯥꯝꯅ ꯈꯜꯂꯒ ꯃꯍꯥꯛꯁꯨ ꯃꯁꯥꯁꯤ ꯑꯗꯨꯝ ꯇꯨꯃꯤꯟꯅ ꯂꯩꯔꯝꯃꯤ꯫ ꯑꯗꯨꯒ ꯌꯥꯡꯀꯣꯛ ꯑꯁꯤ ꯄꯥꯏꯔꯒꯦ ꯍꯥꯏꯗꯅ ꯍꯦꯛ ꯇꯧꯕ ꯃꯇꯝꯗ, ꯌꯥꯡꯀꯣꯛ ꯑꯁꯤ ꯀꯅꯥꯒꯨꯝꯕ ꯑꯃꯅ ꯁꯣꯔꯣ ꯁꯣꯔꯣ ꯄꯥꯏꯔꯒ ꯆꯤꯡꯕꯒꯨꯝꯅ ꯕꯥꯕꯨ ꯃꯍꯥꯛꯀꯤ ꯃꯤꯠꯃꯥꯡꯃꯛꯇꯗ ꯎꯔꯛꯄꯅꯤ꯫ ꯕꯥꯕꯨꯁꯨ ꯇꯧꯔꯛꯂꯤꯕ ꯄꯨꯝꯅꯃꯛꯁꯤꯡ ꯑꯁꯤꯗ ꯉꯛꯁꯨ ꯉꯛꯂꯦ꯫ ꯕꯥꯕꯨꯅ, "ꯁꯣꯏꯗꯅ ꯈꯨꯜ ꯂꯩꯀꯥꯏꯁꯤꯗ ꯃꯥꯏꯕ ꯃꯥꯏꯕꯤ ꯑꯣꯏꯔꯤꯕ ꯀꯥꯡꯕꯨ ꯈꯔ ꯌꯥꯎꯔꯛꯂꯕ꯭ꯔꯥ? ꯑꯩ ꯈꯛꯇꯅꯤꯗ ꯑꯩꯅ ꯈꯪꯕꯗ ꯂꯣꯟꯅ ꯊꯨꯞꯅ ꯀꯅꯥꯒꯨꯝꯕ ꯈꯔ ꯃꯥꯏꯕ ꯇꯝꯂꯤꯕ ꯍꯥꯏꯕꯗꯨꯔꯥ? ꯑꯗꯣ ꯀꯩꯁꯨ ꯊꯣꯏꯗꯣꯛꯄꯁꯨ ꯇꯝꯂꯝꯂꯣꯏꯗ꯫ ꯙ꯭ꯌꯥꯟ ꯇꯧꯔꯒ ꯌꯦꯡꯕ ꯍꯥꯏꯕꯗꯨꯅꯤ" ꯍꯥꯏꯔꯒ ꯕꯥꯕꯨꯗꯣ ꯃꯃꯤꯠ ꯎꯏꯁꯤꯜꯂꯒ ꯌꯦꯡꯂꯨꯏ꯫ ꯑꯁꯨꯝꯅ ꯃꯃꯤꯠ ꯎꯏꯁꯤꯜꯂꯒ ꯍꯦꯛ ꯌꯦꯡꯕ ꯃꯇꯝꯗ ꯃꯍꯥꯛꯀꯤ ꯑꯀꯣꯏꯕꯁꯤꯗ ꯀꯅꯥꯒꯨꯝꯕ ꯃꯤꯑꯣꯏ ꯈꯔ ꯆꯦꯟ ꯆꯣꯡꯗꯨꯅ ꯁꯥꯟꯅꯕꯒꯨꯝꯅ ꯁꯥꯍꯨꯝ ꯈꯔ ꯐꯪꯂꯛꯄꯅꯤ꯫ ꯕꯥꯕꯨꯁꯨ ꯇꯧꯔꯛꯂꯤꯕ ꯃꯑꯣꯡ ꯃꯇꯧꯁꯤꯡ, ꯃꯍꯥꯛꯀꯤ ꯑꯀꯣꯏꯕꯗ ꯇꯥꯔꯛꯂꯤꯕ ꯈꯣꯟꯖꯦꯜ ꯃꯌꯥꯝꯁꯤꯡ ꯑꯁꯤ ꯇꯥꯔꯛꯄ ꯃꯇꯝꯗ ꯕꯥꯕꯨ ꯃꯍꯥꯛꯀꯤ ꯃꯁꯥꯁꯤ ꯂꯩꯇꯥꯐꯝꯁꯨ ꯑꯃꯠꯇ ꯈꯪꯗ꯭ꯔꯤ꯫ ꯕꯥꯕꯨꯅ, "ꯃꯐꯝ ꯖꯒꯥ ꯑꯁꯤ ꯈꯨꯜ ꯂꯩꯀꯥꯏꯒꯤ ꯃꯤꯑꯣꯏ ꯑꯃꯠꯇꯕꯨꯗꯤ ꯁꯥꯟꯅꯗꯦ ꯍꯥꯏꯕꯕꯨ, ꯑꯗꯨꯕꯨ ꯑꯩꯅ ꯁꯥꯟꯅꯔꯤꯕ ꯂꯥꯏ ꯃꯌꯥꯝꯁꯤꯡ ꯑꯁꯤ ꯂꯝꯍꯦꯟ ꯇꯨꯍꯦꯟꯕ ꯌꯥꯎꯔꯕ꯭ꯔꯥ? ꯌꯥꯡꯀꯣꯛ ꯑꯁꯤꯕꯨ ꯃꯁꯥ ꯃꯊꯟꯇ ꯍꯦꯛꯇ ꯄꯥꯏꯔꯒ ꯆꯠꯈꯤꯕ, ꯑꯗꯨꯒ ꯑꯩꯒꯤ ꯏꯃꯥꯡꯃꯛꯁꯤꯗ ꯇꯥꯔꯛꯄ꯫ ꯃꯁꯤꯅ ꯇꯥꯛꯄꯗꯤ ꯑꯩꯒꯤ ꯏꯁꯥꯁꯤ ꯀꯅꯥꯒꯨꯝꯕ ꯃꯤꯑꯣꯏ ꯑꯃꯅ ꯁꯥꯟꯅꯔꯕ꯭ꯔꯥ? ꯁꯥꯟꯅꯔꯝꯂꯣꯏꯗ꯫" ꯑꯁꯤ ꯍꯥꯏꯔꯒ ꯕꯥꯕꯨ ꯌꯥꯡꯀꯣꯛ ꯑꯗꯨ ꯄ꯭ꯔꯞ ꯄ꯭ꯔꯞ ꯄꯥꯏꯔꯒ ꯃꯍꯥꯛꯁꯨ ꯃꯌꯨꯝ ꯇꯥꯟꯅ ꯂꯥꯛꯂꯤ꯫ ꯃꯌꯨꯝꯗ ꯍꯦꯛ ꯌꯧꯕ ꯃꯇꯝꯗ ꯀꯣꯟꯊꯣꯡꯒꯤ ꯆꯩ ꯑꯁꯤ ꯊꯤꯡꯖꯤꯟꯕꯅꯤ꯫ ꯑꯗꯨꯕꯨ ꯃꯃꯥꯏ ꯂꯩꯊꯣꯛꯂꯒ ꯍꯜꯂꯛꯄ ꯃꯇꯝꯗ ꯀꯣꯟꯊꯣꯡ ꯆꯩ ꯑꯁꯤ ꯀꯅꯥꯒꯨꯝꯕ ꯑꯃꯅ ꯇꯞꯅ ꯇꯞꯅ ꯁꯠꯂꯛꯄꯅꯤ꯫ ꯕꯥꯕꯨꯅ, "ꯑꯣ, ꯑꯩ ꯈꯪꯂꯦ, ꯑꯩ ꯈꯪꯂꯦ꯫ ꯂꯝꯇꯥ ꯊꯥꯡꯖ ꯅꯨꯃꯤꯠ ꯌꯧꯔꯝꯗꯥꯏꯒꯤ ꯂꯥꯏꯁꯤꯡ ꯑꯁꯤ ꯃꯊꯤ ꯈꯔ ꯈꯔ ꯐꯣꯡꯕ ꯍꯧꯔꯦ꯫ ꯑꯗꯨꯅ ꯑꯩꯅ ꯁꯥꯟꯅꯔꯝꯂꯤꯕ ꯂꯥꯏ ꯃꯌꯥꯝꯁꯤꯡ ꯑꯗꯨ ꯃꯗꯨꯗꯒꯤ ꯃꯈꯣꯏꯅ ꯑꯍꯦꯟꯕ ꯍꯥꯞꯀꯠꯂꯛꯇꯅ ꯂꯥꯏꯁꯤꯡ ꯑꯁꯤ ꯁꯥꯟꯅꯔꯛꯄ, ꯂꯥꯏꯁꯤꯡ ꯑꯁꯤ ꯃꯣꯏꯅ ꯃꯣꯏꯅ ꯊꯣꯛꯄ ꯇꯧꯗꯨꯅ ꯁꯥꯟꯅꯔꯛꯄꯅꯤ, ꯑꯩ ꯈꯪꯉꯤ꯫" ꯑꯁꯤ ꯍꯥꯏꯔꯒ ꯕꯥꯕꯨ ꯑꯗꯣ ꯍꯟꯅ ꯐꯥꯎꯕ ꯌꯦꯡꯕ ꯇꯧꯗ ꯑꯗꯨꯃꯛ ꯄ꯭ꯔꯞ ꯄ꯭ꯔꯞ ꯆꯪꯂꯛꯏ꯫ ꯕꯥꯕꯨꯒꯤ ꯌꯨꯝꯊꯛ ꯑꯁꯤꯗ ꯀꯅꯥꯒꯨꯝꯕ ꯃꯤꯑꯣꯏ ꯈꯔ ꯃꯍꯥꯛꯅ ꯆꯪꯂꯛꯄ ꯃꯇꯝꯗ ꯃꯊꯛꯂꯣꯝꯁꯤꯗ ꯃꯨꯔꯨꯝ ꯃꯨꯔꯨꯝ ꯁꯣꯜꯂꯒ ꯀꯅꯥꯒꯨꯝꯕ ꯈꯔ ꯁꯟ ꯁꯥꯔ ꯁꯥꯔꯒ ꯄ꯭ꯔꯦꯛ ꯄ꯭ꯔꯦꯛ ꯂꯥꯎꯅ ꯅꯩꯊꯦꯛ ꯅꯩꯊꯦꯛꯇꯅ ꯆꯠꯄꯒꯨꯝꯅ ꯃꯈꯣꯜ ꯈꯔꯁꯨ ꯇꯥꯔꯛꯄꯅꯤ꯫ ꯕꯥꯕꯨ ꯃꯈꯣꯜꯁꯤꯡ ꯑꯁꯤ ꯇꯥꯔꯛꯄ ꯃꯇꯝꯗ ꯃꯍꯥꯛꯀꯤ ꯃꯁꯥꯁꯤ ꯉꯛꯁꯨ ꯌꯥꯝꯅ ꯉꯛꯂꯦ꯫ ꯃꯍꯥꯛꯀꯤ ꯅꯨꯄꯤꯅ ꯅꯨꯡꯉꯥꯏꯅ ꯄꯣꯊꯥꯔꯤꯉꯩ ꯃꯇꯝꯗ ꯃꯈꯣꯜ ꯑꯁꯤ ꯇꯥꯔꯛꯄꯅꯤ꯫ ꯃꯗꯨꯗ ꯕꯥꯕꯨꯒꯤ ꯅꯨꯄꯤꯅ, "ꯑꯁ, ꯀꯩꯅꯣ, ꯌꯨꯝꯊꯛ ꯑꯁꯤꯗ ꯄ꯭ꯔꯦꯛ ꯄ꯭ꯔꯦꯛ ꯂꯥꯎꯔꯒ ꯃꯈꯣꯜ ꯈꯔ ꯇꯥꯔꯛꯂꯤꯕꯁꯤ ꯀꯅꯥꯅꯣ ꯁꯤꯕꯨ?" "ꯑꯩ, ꯀꯩꯗꯧꯔꯒꯦꯅꯦ ꯅꯪꯕꯣ?" "ꯌꯨꯝꯊꯛ ꯑꯁꯤꯗ ꯄ꯭ꯔꯦꯛ ꯄ꯭ꯔꯦꯛ ꯂꯥꯎꯔꯒ ꯃꯈꯣꯜ ꯈꯔ ꯇꯥꯔꯛꯂꯤꯕꯁꯤ ꯀꯔꯤꯅꯣ ꯍꯥꯏꯕꯅꯤꯗ?" "ꯑꯩ, ꯀꯩꯁꯨ ꯑꯣꯏꯔꯝꯂꯣꯏ꯫ ꯅꯪꯅ ꯁꯦꯔꯥꯟ ꯇꯨꯔꯥꯟ ꯋꯥꯈꯜꯗ ꯌꯥꯝꯅ ꯈꯟꯕꯒꯤ ꯑꯣꯏꯔꯝꯕ ꯌꯥꯏ꯫" "ꯀꯩꯅꯣꯗ, ꯄ꯭ꯔꯦꯛ ꯄ꯭ꯔꯦꯛ ꯂꯥꯎꯔꯒ ꯂꯥꯛꯏꯁꯤꯕꯨ ꯑꯩꯒꯤ ꯋꯥꯈꯜꯗ ꯁꯦꯔꯥꯟ ꯇꯨꯔꯥꯟ ꯈꯟꯕꯒꯤ ꯑꯣꯏꯔꯝꯒꯗ꯭ꯔꯣ?" "ꯅꯨꯄꯤ ꯅꯈꯣꯏꯅ ꯈꯤꯠ ꯃꯍꯦꯜꯂꯤ ꯑꯁꯤꯒꯨꯝꯕ ꯃꯈꯣꯜ ꯇꯥꯕꯁꯤ꯫" "ꯑꯁ, ꯈꯪꯗꯦ, ꯈꯪꯗꯦ, ꯑꯩꯗꯤ ꯌꯥꯝ ꯍꯩꯅꯗꯦꯀꯣ꯫ ꯅꯪꯅ ꯑꯍꯤꯡꯒꯤ ꯃꯇꯝ ꯑꯁꯤꯗ ꯆꯠꯂꯨꯔꯤꯕꯗꯨꯅ ꯀꯗꯥꯏꯋꯥꯏꯗꯅꯣ?" "ꯑꯩ ꯁꯤꯗ ꯊꯕꯛ ꯑꯃ ꯆꯠꯂꯨꯕꯅꯤ꯫" "ꯈꯪꯉꯤ, ꯂꯝꯇꯥ ꯊꯥꯡꯖ ꯌꯥꯝꯗ꯭ꯔꯦ꯫ ꯁꯔꯣꯏ ꯉꯥꯔꯣꯏꯁꯤꯡ ꯊꯦꯝꯕ ꯆꯠꯂꯤꯕ ꯑꯣꯏꯔꯝꯒꯅꯤꯅꯦ꯫" "ꯍꯩ, ꯃꯗꯨꯗ ꯅꯪꯅ ꯌꯦꯡꯁꯤꯟꯕꯒꯤ ꯃꯊꯧ ꯇꯥꯗꯦ ꯀꯣ꯫ ꯋꯥ ꯌꯥꯝꯅ ꯉꯥꯡꯒꯅꯨ꯫ ꯊꯪꯅꯕ ꯀꯥꯡꯕꯨꯁꯤꯡꯅ ꯇꯥꯔꯒ ꯑꯩꯁꯦ ꯀꯣ, ꯂꯥꯏ ꯌꯥꯝꯅ ꯁꯥꯟꯅꯕ, ꯌꯥꯝꯅ ꯐꯠꯇꯕ ꯃꯥꯏꯕ ꯑꯃ ꯑꯣꯏꯅ ꯈꯨꯜ ꯂꯩꯀꯥꯏꯒꯤ ꯃꯤꯑꯣꯏꯁꯤꯡꯅ ꯂꯧꯅꯈ꯭ꯔꯕꯗꯤ, ꯀꯅꯥꯒꯤ ꯃꯥꯡꯖꯕꯅꯣ?" "ꯑꯁ, ꯌꯥꯔꯦꯁꯦ꯫ ꯈꯤꯠ ꯇꯣꯛꯄꯤꯔꯣ, ꯌꯥꯔꯦ꯫ ꯌꯨꯝꯊꯛ ꯑꯁꯤꯗ ꯂꯥꯡꯕ ꯈꯣꯠꯄ ꯇꯧꯔꯤꯕ, ꯒ꯭ꯔꯣꯡ ꯒ꯭ꯔꯣꯡ ꯆꯦꯟꯕꯒꯨꯝꯅ ꯇꯧꯔꯤꯕ ꯃꯌꯥꯝꯁꯤꯡ ꯑꯁꯤ ꯑꯃꯨꯛꯇꯪ ꯐꯅꯕ ꯃꯟꯇ꯭ꯔꯗꯣ ꯑꯝꯇ ꯁꯣꯟꯕꯤꯌꯨꯁꯦ꯫" "ꯍꯣꯏ, ꯍꯣꯏ, ꯁꯣꯟꯒꯦ, ꯁꯣꯟꯒꯦ꯫ ꯑꯁꯤꯒꯨꯝꯕ ꯀꯤꯔ ꯀꯤꯔꯕ ꯃꯇꯝꯗ, ꯍꯥ? ꯑꯩꯗꯤ ꯅꯨꯡꯁꯤꯕꯤꯅꯤ, ꯍꯥ? ꯑꯗꯨꯒ ꯄꯩꯁꯥ ꯐꯪꯂꯛꯇꯨꯅ ꯑꯩꯁꯦ ꯃꯌꯥꯝꯒꯤꯗꯃꯛꯇ ꯁꯦꯕꯥ ꯇꯧꯔꯤꯕ ꯑꯩꯉꯣꯟꯗꯅ ꯊꯤꯅ ꯊꯤꯅ ꯑꯃꯨꯛꯃꯨꯛꯁꯨ꯫ ꯐꯔꯕꯁꯨ ꯐꯠꯇ꯭ꯔꯁꯨ ꯅꯪꯁꯨ ꯑꯩꯁꯨ ꯀꯣ, ꯏꯆꯥ ꯄꯣꯛꯇꯅ ꯌꯨꯝ ꯏꯀꯩ ꯄꯥꯟꯅꯔꯛꯂꯤꯕꯁꯤ ꯆꯍꯤ ꯀꯌꯥ ꯁꯨꯔꯦ, ꯍꯥ? ꯑꯃꯨꯛꯇ ꯃꯨꯟꯅ ꯈꯜꯂꯨ꯫ ꯍꯣꯏꯕ, ꯌꯥꯔꯦꯕꯁꯤ꯫ ꯁꯤ, ꯌꯨꯝꯊꯛꯇ ꯃꯈꯣꯜ ꯀꯩ ꯀꯩꯅꯣ ꯈꯔ ꯇꯥꯔꯛꯂꯤꯕꯁꯤ, ꯁꯤꯁꯦ ꯑꯃꯨꯛꯇ ꯐꯍꯟꯕꯤꯌꯣꯁꯤ꯫" "ꯍꯣꯏ, ꯍꯣꯏ, ꯐꯍꯟꯒꯦ, ꯐꯍꯟꯒꯦ꯫" ꯑꯁꯤ ꯍꯥꯏꯔꯒ ꯕꯥꯕꯨꯅ ꯀꯩ ꯀꯩꯅꯣ ꯃꯟꯇ꯭ꯔ ꯈꯔ ꯁꯣꯜꯂꯕ ꯃꯇꯨꯡꯗ ꯌꯨꯝꯊꯛꯇ ꯆꯠꯄ ꯈꯣꯠꯄꯒꯤ ꯃꯈꯣꯜ ꯌꯥꯝꯅ ꯇꯥꯔꯝꯕꯁꯤꯡ ꯑꯗꯨꯁꯨ ꯆꯞ ꯍꯦꯛꯇ ꯂꯦꯞꯈꯤ꯫ ꯕꯥꯕꯨꯅ, "ꯌꯦꯡꯉꯣꯗꯅ, ꯃꯥꯏꯕꯒꯤ ꯅꯨꯄꯤ ꯑꯣꯏꯕ ꯍꯥꯏꯕꯁꯤꯁꯨ ꯀꯥꯟꯅꯈ꯭ꯔꯕ ꯖꯥꯠꯅꯤ꯫ ꯁꯤ ꯀꯅꯥꯒꯨꯝꯕ ꯅꯨꯄꯤ ꯑꯃꯅ ꯇꯥꯔꯛꯄ ꯑꯣꯏꯔꯕꯗꯤ ꯅꯪ ꯉꯁꯥꯏ ꯃꯈꯩꯅ ꯅꯪ ꯑꯗꯨꯝ ꯀꯤꯔꯒꯗꯕꯅꯤ꯫ ꯑꯁ, ꯌꯥꯔꯦꯁꯦ, ꯋꯥꯊꯤ ꯋꯥꯔꯦꯝꯗꯣ ꯈꯤꯠ ꯉꯥꯡꯕꯤꯔꯅꯨ, ꯌꯥꯔꯦ꯫" "ꯃꯁꯤꯒꯤ ꯅꯨꯄꯤ ꯑꯁꯤꯗꯤ, ꯑꯩ, ꯋꯥꯊꯤ ꯋꯥꯔꯦꯝꯒꯤ ꯋꯥ ꯅꯠꯇꯦ꯫ ꯑꯩꯅ ꯇꯧꯔꯤꯕ ꯄꯨꯝꯅꯃꯛꯁꯤꯡ ꯑꯁꯤ ꯂꯩꯀꯥꯏꯁꯤꯗ ꯀꯩ ꯀꯩꯅꯣ ꯄꯩꯁꯥ ꯈꯔꯁꯨ ꯐꯪꯅꯕꯅꯤ꯫" "ꯑꯦ, ꯀꯔꯤꯅꯣ ꯍꯥꯏꯁꯤ? ꯅꯍꯥꯟ ꯃꯈꯩ ꯇꯧꯔꯤꯕ ꯊꯕꯛ ꯃꯌꯥꯝꯁꯤꯡ ꯑꯁꯤ ꯄꯩꯁꯥ ꯐꯪꯅꯕ ꯅꯠꯇꯕ꯭ꯔꯣ?" "ꯇꯨꯃꯤꯟ ꯂꯩꯌꯨ, ꯑꯩ ꯋꯥ ꯑꯃ ꯍꯥꯏꯔꯛꯀꯦ꯫ ꯃꯁꯤꯒꯤ ꯋꯥꯐꯝꯁꯤꯡ ꯑꯁꯤ ꯀꯅꯥꯒꯨꯝꯕ ꯑꯃꯠꯇꯁꯨ ꯋꯥ ꯃꯀꯥ ꯂꯥꯝꯕ ꯌꯥꯗꯦ꯫ ꯍꯟꯗꯛ ꯂꯥꯛꯀꯗꯧꯔꯤꯕ ꯂꯝꯇꯥ ꯊꯥꯡꯖ ꯅꯨꯃꯤꯠ ꯑꯁꯤ ꯅꯨꯃꯤꯠ ꯈꯔꯅꯤꯗꯪ ꯉꯥꯏꯔꯦꯗꯅ, ꯅꯨꯃꯤꯠ ꯈꯔꯅꯤ ꯑꯁꯤꯗꯩꯁꯨ ꯂꯥꯏ ꯇꯤꯟꯁꯤꯡ ꯑꯁꯤ ꯃꯊꯤ ꯐꯣꯡꯅꯕ ꯍꯥꯏꯗꯅ ꯑꯩꯁꯦ ꯂꯥꯏꯒꯤ ꯊꯕꯛ ꯀꯩ ꯀꯩꯅꯣ ꯈꯔ ꯇꯧꯔꯤ ꯈꯣꯡꯅꯥꯡ ꯃꯈꯣꯡ ꯑꯁꯤꯗ꯫ ꯃꯁꯤꯗꯩꯁꯤꯗ ꯑꯩꯁꯨ ꯏꯁꯥꯁꯦ ꯀꯤꯊꯤꯛ ꯀꯤꯔꯨꯝ ꯇꯧꯔꯤꯕꯅꯤ꯫ ꯀꯅꯥꯅ ꯈꯪꯕ, ꯁꯔꯣꯏ ꯉꯥꯔꯣꯏ ꯍꯥꯏꯕꯁꯤꯗꯤ ꯃꯈꯣꯏꯗꯤ ꯑꯩꯈꯣꯏꯒꯤ ꯃꯤꯑꯣꯏꯕ ꯅꯠꯇꯦ, ꯒ꯭ꯌꯥꯟ ꯇꯥꯕꯁꯨ ꯅꯠꯇꯦ꯫ ꯊꯥꯏꯅꯉꯥꯏꯒꯤ ꯁꯔꯣꯏ ꯉꯥꯔꯣꯏ ꯂꯩꯇꯦ ꯍꯥꯏꯕꯗꯨ, ꯍꯥꯏꯕꯗꯤ ꯊꯥꯏꯅꯉꯥꯏꯒꯤ ꯁꯔꯣꯏ ꯉꯥꯔꯣꯏꯁꯤꯡ ꯂꯩ ꯂꯩ ꯍꯥꯏꯔꯒ ꯃꯔꯛ ꯑꯃ ꯑꯩꯈꯣꯏ ꯕꯕꯥꯍꯣꯏꯒꯤ ꯃꯇꯝꯗ ꯁꯔꯣꯏ ꯉꯥꯔꯣꯏ ꯑꯁꯤ ꯀꯌꯥ ꯊꯣꯏꯅꯁꯨ ꯊꯥꯖꯗ꯭ꯔꯕꯅꯤ꯫ ꯑꯗꯨꯕꯨ ꯑꯩꯅ ꯃꯥꯏꯕ ꯇꯝꯂꯛꯄ ꯃꯇꯝꯗ ꯁꯔꯣꯏ ꯉꯥꯔꯣꯏ ꯍꯥꯏꯕꯁꯤ ꯇꯁꯦꯡ ꯇꯁꯦꯡꯅ ꯂꯩ ꯍꯥꯏꯕꯗꯣ ꯑꯩꯁꯨ ꯃꯌꯦꯛ ꯆꯞ ꯆꯥꯅ ꯍꯦꯛ ꯁꯦꯡꯅ ꯈꯪꯂꯦ꯫ ꯑꯗꯨꯅ ꯊꯥꯡꯖ ꯅꯨꯃꯤꯠ ꯑꯁꯤ ꯑꯩꯁꯨ ꯀꯔꯤꯒꯨꯝꯕ ꯈꯔ ꯇꯧꯒꯗꯧꯔꯤ꯫ ꯃꯁꯤꯗꯩꯁꯤꯗ ꯅꯪꯁꯨ ꯋꯥ ꯃꯀꯥ ꯑꯃꯠꯇ ꯃꯊꯤ ꯐꯣꯡꯕ ꯌꯥꯔꯣꯏ, ꯋꯥ ꯃꯀꯥ ꯂꯥꯝꯕ ꯌꯥꯔꯣꯏ꯫ ꯍꯣꯏ ꯚꯥꯏ, ꯑꯗꯣ ꯀꯩꯗꯧꯒꯦ ꯍꯥꯏꯔꯤꯕꯅꯣ ꯑꯗꯣ? ꯂꯝꯇꯥ ꯊꯥꯡꯖ ꯅꯨꯃꯤꯠ ꯑꯁꯤꯗ ꯁꯥꯟꯅꯔꯒ ꯀꯩꯗꯧꯒꯦ ꯍꯥꯏꯔꯤꯕꯅꯣ? ꯂꯝꯇꯥ ꯊꯥꯡꯖ ꯅꯨꯃꯤꯠ ꯑꯁꯤꯗꯒꯤ ꯍꯧꯔꯒ ꯑꯩꯁꯤ ꯂꯩꯀꯥꯏꯁꯤꯗ ꯍꯥꯟꯅꯒ ꯃꯥꯟꯅꯗꯕ ꯃꯑꯣꯡ ꯃꯇꯧꯗ ꯍꯥꯟꯅꯗꯒꯤꯁꯨ ꯃꯁꯤꯒꯤ ꯃꯐꯝ ꯖꯒꯥ, ꯂꯝꯂꯣꯡ ꯑꯍꯨꯝ ꯐꯥꯡꯕ ꯈꯣꯡꯅꯥꯡ ꯍꯧꯔꯤꯕ ꯖꯒꯥ ꯑꯁꯣꯝꯁꯤ, ꯃꯁꯤꯗꯩꯁꯤꯗ ꯀꯩ ꯀꯩꯅꯣ ꯈꯔ ꯁꯃꯤꯜ ꯈꯔꯁꯨ ꯐꯪꯕꯅꯤ꯫ ꯍꯥꯟꯅꯗꯒꯤ ꯍꯧꯅ ꯃꯁꯤꯒꯤ ꯃꯐꯝ ꯖꯒꯥ ꯑꯁꯤ ꯑꯩꯁꯨ ꯏꯁꯥꯁꯤ ꯆꯠꯊꯣꯛ ꯆꯠꯁꯤꯟ ꯇꯧꯕ ꯃꯇꯝꯗ ꯈꯔ ꯀꯤꯊꯤ ꯀꯤꯔꯨꯝ ꯇꯧꯔꯛꯄꯅꯤ꯫ ꯂꯥꯏ ꯍꯦꯛ ꯁꯥꯟꯅꯈꯤꯕ ꯃꯇꯝꯗꯒꯤ ꯍꯧꯅ ꯃꯁꯤꯒꯤ ꯃꯐꯝ ꯖꯒꯥ ꯑꯁꯤ ꯆꯠꯊꯣꯛ ꯆꯠꯁꯤꯟ ꯇꯧꯕ ꯃꯇꯝꯗ ꯀꯥ ꯍꯦꯟꯅ ꯊꯣꯏꯗꯣꯛꯅꯁꯨ ꯀꯤꯕꯁꯦ ꯑꯃꯠꯇ ꯐꯥꯎꯈꯤꯗ꯭ꯔꯤ꯫ ꯑꯗꯨꯕꯨ ꯉꯁꯤꯁꯦ ꯑꯩꯅ ꯆꯥꯛ ꯊꯥꯛꯄꯤꯕ ꯃꯇꯝꯗ ꯏꯁꯥꯗ ꯀꯤꯊꯤ ꯀꯤꯔꯨꯝꯕ ꯀꯔꯤꯒꯨꯝꯕ ꯊꯧꯑꯣꯡ ꯈꯔꯗꯤ ꯑꯩꯁꯤ ꯊꯦꯡꯅꯕ ꯍꯧꯔꯛꯂꯤ꯫ ꯑꯗꯣ ꯀꯩꯀꯩ ꯊꯦꯡꯅꯔꯛꯏꯕꯅꯣ ꯍꯥꯏꯁꯤ?" ꯕꯥꯕꯨꯅ ꯉꯁꯥꯏ ꯊꯦꯡꯅꯔꯛꯈꯤꯕ ꯋꯥ ꯃꯌꯥꯝꯁꯤꯡ ꯑꯗꯨ ꯂꯣꯏꯅ ꯇꯝꯂꯤ꯫ ꯃꯗꯨꯗ ꯃꯍꯥꯛꯀꯤ ꯅꯨꯄꯤꯅ ꯄꯥꯈꯠꯅ, "ꯑꯁ, ꯌꯥꯔꯦ ꯕꯥ, ꯂꯥꯏꯇꯤꯟ ꯁꯥꯟꯅꯔꯤꯕ ꯃꯌꯥꯝꯁꯤꯡ ꯑꯁꯤ ꯈꯤꯠ ꯍꯦꯛ ꯇꯣꯛꯄꯤꯔꯣ ꯀꯩꯗꯧꯕꯒꯦ? ꯅꯆꯥꯁꯤꯡ ꯑꯁꯤꯁꯨ ꯄꯥꯡꯒꯜ ꯆꯥꯎꯔꯛꯂꯕꯅꯤ, ꯊꯕꯛ ꯁꯨꯕ ꯅꯣꯝꯕ ꯃꯌꯥꯝ ꯑꯃ ꯇꯧꯅꯔꯤ꯫ ꯍꯩ, ꯃꯈꯣꯏꯁꯤꯗꯤ ꯍꯌꯦꯡꯋꯥꯏ ꯃꯇꯨ ꯃꯆꯥ ꯊꯤꯔꯛꯂꯕ ꯃꯇꯝꯗ ꯑꯩꯈꯣꯏ ꯀꯥꯛꯁꯦ ꯑꯃꯠꯇ ꯌꯦꯡꯂꯛꯇꯕꯁꯨ ꯌꯥꯏ꯫ ꯑꯗꯨꯅ ꯑꯩꯈꯣꯏꯁꯤ ꯄꯥꯡꯒꯜ ꯀꯜꯂꯤꯉꯩ ꯃꯇꯝꯗ ꯇꯥꯟꯁꯤꯜꯍꯧꯕ ꯌꯥꯕ ꯇꯥꯟꯁꯤꯜꯍꯧꯒꯗꯕꯅꯤ꯫ ꯍꯣꯏꯕ, ꯌꯥꯔꯦꯕꯁꯤ, ꯄꯩꯁꯥ ꯇꯥꯟꯕꯗꯣ ꯅꯤꯌꯣꯝ ꯆꯨꯝꯅ ꯇꯥꯜꯂꯁꯤꯕ꯫ ꯑꯩꯗꯤ ꯌꯥꯝꯅ ꯍꯩꯅꯈꯤꯗ꯭ꯔꯦꯀꯣ꯫ ꯃꯤꯅꯒ ꯋꯥꯊꯤ ꯋꯥꯅꯥꯏ ꯀꯩ ꯀꯩꯅꯣ ꯈꯔ ꯉꯥꯡꯅꯔꯛꯂꯕꯗꯤ ꯑꯩꯗꯤ ꯌꯥꯝꯅ ꯇꯜꯂꯤꯀꯣ, ꯏꯁꯨ ꯌꯥꯝꯅ ꯏꯀꯥꯏ꯫" "ꯍꯩ, ꯀꯩꯗꯧꯕꯒꯤ ꯏꯀꯥꯏꯒꯗꯧꯔꯤꯕꯅꯣ, ꯍꯥ? ꯂꯥꯏ ꯁꯥꯟꯅꯕ, ꯚꯨꯠ ꯁꯥꯟꯅꯕ ꯍꯥꯏꯕꯁꯤ ꯏꯀꯥꯏꯐꯝ ꯊꯣꯛꯇꯦ꯫ ꯑꯗꯣ ꯈꯨꯜ ꯂꯩꯀꯥꯏꯒꯤ ꯃꯤꯑꯣꯏꯁꯤꯡ ꯑꯁꯤꯗ ꯚꯨꯠ ꯁꯥꯟꯅꯔꯒ ꯑꯀꯤ ꯑꯈꯪ ꯅꯪꯍꯜꯂꯒ ꯀꯔꯤ ꯇꯣꯡꯖꯕꯅꯣ ꯅꯪꯒꯤ? ꯃꯁꯤꯗꯤ ꯄꯪꯈ꯭ꯔꯦꯗ꯫ ꯍꯩ, ꯒꯙꯥ ꯅꯨꯄꯤꯁꯤꯗꯤ꯫ ꯁꯤꯗꯩꯁꯤꯗ ꯑꯩꯅ ꯂꯥꯏꯒꯤ ꯇꯤꯟꯒꯤ ꯀꯩ ꯀꯩꯅꯣ ꯈꯔ ꯁꯥꯟꯅꯔꯒ ꯂꯝꯕꯤ ꯆꯠꯊꯣꯛ ꯆꯠꯁꯤꯟ ꯇꯧꯔꯤꯕ ꯃꯤꯑꯣꯏꯁꯤꯡ ꯑꯁꯤꯗ ꯑꯀꯤ ꯑꯈꯪ ꯅꯪꯍꯜꯂꯕꯗꯤ, ꯍꯥ? ꯈꯨꯔꯥ ꯁꯤꯁꯦꯃꯨꯛꯇ ꯑꯝꯇ ꯂꯥꯌꯦꯡꯕꯤꯌꯨ ꯍꯥꯏꯗꯅ ꯑꯩꯉꯣꯟꯗ ꯂꯥꯛꯑꯕꯗꯤ, ꯑꯩꯅ ꯂꯥꯌꯦꯡꯕ ꯃꯇꯝꯗ ꯐꯒꯗꯧꯔꯤꯕ ꯅꯠꯇ꯭ꯔꯥ? ꯑꯩꯅ ꯊꯥꯗꯣꯛꯄ ꯂꯥꯏ ꯃꯌꯥꯝꯁꯤꯡ ꯑꯁꯤꯅ ꯌꯦꯡꯕ ꯃꯇꯝꯗ ꯐꯒꯗꯧꯔꯤꯕ ꯅꯠꯇ꯭ꯔꯥ? ꯀꯔꯤꯒꯨꯝꯕ ꯈꯨꯜ ꯂꯩꯀꯥꯏꯒꯤ ꯃꯤꯑꯣꯏꯁꯤꯡ ꯑꯁꯤ ꯇꯛꯈꯠꯇꯅ ꯅꯥꯔꯛꯂꯕꯗꯤ, ꯃꯐꯝ ꯖꯒꯥ ꯑꯁꯤ ꯑꯃꯨꯛꯇꯪ ꯌꯦꯡꯕꯤꯌꯨ ꯍꯥꯏꯗꯅ ꯑꯩꯉꯣꯟꯗ ꯍꯥꯏꯔꯛꯀꯗꯧꯔꯤꯕꯅꯤ꯫ ꯑꯩꯅꯁꯨ ꯃꯐꯝ ꯖꯒꯥ ꯑꯁꯤ ꯌꯦꯡꯕꯗ ꯈꯨꯜ ꯂꯩꯀꯥꯏꯒꯤ ꯃꯤꯑꯣꯏꯁꯤꯡꯅꯁꯨ ꯑꯩꯉꯣꯟꯗ ꯀꯩ ꯀꯩꯅꯣ ꯈꯔꯁꯨ ꯀꯠꯂꯛꯑꯣꯏꯗꯕ꯭ꯔꯣ? ꯑꯁ, ꯅꯪꯗꯤ ꯐꯠꯇꯕ ꯋꯥꯈꯜ ꯈꯜꯂꯒ ꯑꯗꯨꯒꯨꯝꯕ ꯊꯕꯛ ꯑꯗꯨ ꯇꯧꯔꯤꯕ ꯑꯣꯏꯔꯦ꯫ ꯌꯥꯔꯦ, ꯇꯧꯕꯤꯔꯅꯨꯀꯣ ꯈꯤꯠ, ꯑꯩꯗꯤ ꯑꯣꯟꯊꯣꯛꯅ ꯄꯥꯝꯖꯈꯤꯗ꯭ꯔꯦ꯫ ꯃꯥꯏꯕ ꯑꯣꯏꯔꯕꯁꯨ ꯈꯨꯜ ꯂꯩꯀꯥꯏꯁꯤꯒꯤ ꯐꯅꯕ ꯒ꯭ꯌꯥꯟ ꯇꯥꯅ ꯃꯥꯏꯕ ꯑꯣꯏꯔꯕꯗꯤ ꯐꯒꯗꯕ꯫ ꯃꯤꯒꯤ ꯃꯥꯡꯅ ꯇꯥꯛꯅꯕ, ꯑꯗꯨꯒ ꯈꯨꯜ ꯂꯩꯀꯥꯏꯁꯤꯕꯨ ꯐꯠꯇꯕ ꯂꯝꯕꯤꯗ ꯆꯤꯡꯊꯅꯕ ꯍꯣꯠꯅꯔꯤꯕꯁꯤ ꯑꯩꯗꯤ ꯌꯥꯝꯅ ꯄꯥꯝꯗꯦꯀꯣ꯫ ꯍꯌꯦꯡ ꯀꯣꯟꯅꯊꯪꯗ ꯑꯇꯣꯞꯄ ꯃꯥꯏꯕ ꯑꯃꯗ ꯌꯦꯡꯍꯜꯂꯒ ꯈꯪꯂꯛꯑꯕꯗꯤ ꯏꯪꯈꯣꯜ ꯑꯁꯤ ꯑꯋꯥꯐꯝꯗ ꯁꯣꯏꯗꯅ ꯇꯥꯕ ꯌꯥꯏ꯫" "ꯃꯗꯨꯒꯤꯗꯃꯛꯇ ꯅꯪꯅ ꯋꯥꯕꯤꯌꯨ ꯍꯥꯏꯕ ꯅꯠꯇꯦ꯫ ꯌꯥꯔꯦ, ꯐꯅ ꯐꯅꯕ ꯑꯩꯅ ꯁꯤꯟꯕ ꯍꯥꯏꯕꯗꯨꯅꯤ꯫" ꯑꯁꯤ ꯍꯥꯏꯔꯒ ꯕꯥꯕꯨꯗꯨ ꯃꯍꯥꯛꯀꯤ ꯀꯥꯗ ꯆꯪꯁꯤꯜꯂꯒ ꯄꯣꯊꯥꯈ꯭ꯔꯦ꯫ ꯃꯍꯥꯛꯀꯤ ꯅꯨꯄꯤꯁꯨ ꯃꯍꯥꯛꯀꯤ ꯅꯨꯄꯥꯅ ꯇꯧꯔꯛꯂꯤꯕ ꯃꯑꯣꯡ ꯃꯇꯧꯁꯤꯡ ꯑꯁꯤꯗ ꯄꯥꯈꯠꯄꯁꯨ ꯐꯥꯎꯔꯛꯂꯤ꯫ ꯀꯣꯟꯅꯊꯪꯗ ꯈꯨꯜ ꯂꯩꯀꯥꯏꯒꯤ ꯃꯤꯑꯣꯏꯁꯤꯡꯅ ꯈꯪꯂꯛꯂꯕ ꯃꯇꯝꯗ ꯀꯔꯤ ꯊꯧꯗꯣꯛ ꯊꯣꯛꯂꯛꯀꯗꯧꯔꯤꯕꯅꯣ? ꯑꯗꯨꯒ ꯑꯃꯨꯛꯁꯨ ꯃꯁꯤꯒꯤ ꯃꯐꯝ ꯖꯒꯥ ꯑꯁꯤꯗ ꯆꯠꯊꯣꯛ ꯆꯠꯁꯤꯟ ꯇꯧꯕ ꯃꯇꯝꯗ ꯈꯨꯗꯣꯡꯊꯤꯅꯤꯡꯉꯥꯏ ꯑꯃꯨꯛꯁꯨ ꯊꯣꯛꯂꯛꯀꯗ꯭ꯔꯥ ꯍꯥꯏꯔꯒ ꯃꯍꯥꯛꯀꯤ ꯅꯨꯄꯤ ꯑꯁꯤꯁꯨ ꯋꯥꯈꯜ ꯋꯥꯗꯨꯅ ꯂꯩꯍꯧꯔꯦ꯫ ꯑꯁꯨꯝꯅ ꯅꯨꯃꯤꯠ ꯈꯔꯅꯤ ꯍꯧꯖꯤꯟꯈ꯭ꯔꯕ ꯃꯇꯝꯗ ꯂꯝꯇꯥꯒꯤ ꯊꯥꯡꯖ ꯁꯥꯔꯣꯏ ꯉꯥꯔꯣꯏ ꯊꯣꯛꯄ ꯅꯨꯃꯤꯠ ꯑꯁꯤ ꯂꯥꯛꯂꯦ꯫ ꯅꯨꯃꯤꯠ ꯑꯁꯤꯅꯤ ꯔꯥꯀꯦꯁ ꯑꯃꯗꯤ ꯁꯟꯖꯣꯏ ꯃꯕꯥꯅꯤ ꯆꯥꯛ ꯆꯥꯅꯁꯤ, ꯃꯃꯥꯟꯅꯕ ꯑꯃꯒꯤ ꯃꯌꯨꯝꯗ ꯆꯥꯛ ꯆꯥꯅꯁꯤ ꯍꯥꯏꯈꯤꯕꯗꯨ꯫ ꯁꯟꯖꯣꯏꯅ, "ꯏꯇꯥꯎ, ꯉꯁꯤꯒꯤ ꯅꯨꯃꯤꯠꯁꯤꯃꯗꯤ ꯀꯔꯤꯒꯨꯝꯕ ꯑꯃꯠꯇ ꯆꯠꯊꯣꯛꯇꯅ ꯂꯩꯔꯁꯤ꯫" ꯁꯟꯖꯣꯏꯒꯤ ꯋꯥꯐꯝ ꯑꯁꯤ ꯇꯥꯔꯛꯄ ꯃꯇꯝꯗ ꯔꯥꯀꯦꯁꯅ ꯍꯥꯏꯔꯛꯏ, "ꯑꯁ, ꯀꯩꯅꯣ? ꯆꯥꯛ ꯆꯥꯅꯁꯤ ꯍꯥꯏꯈꯤꯕꯗꯨꯗ ꯅꯪꯁꯤ ꯑꯃꯨꯛ ꯇꯜꯂꯛꯏꯕ꯭ꯔꯣ? ꯁꯔꯣꯏ ꯉꯥꯔꯣꯏꯒꯤ ꯅꯨꯃꯤꯠꯅꯦ ꯍꯥꯏꯗꯅ?" "ꯑꯗꯨꯒꯤ ꯋꯥ ꯅꯠꯇꯦꯗ, ꯑꯩꯗꯤ ꯏꯁꯥꯁꯤ ꯑꯣꯟꯊꯣꯛꯅꯁꯨ ꯇꯟꯈ꯭ꯔꯦ꯫ ꯃꯐꯝ ꯖꯒꯥꯁꯤ ꯂꯥꯛꯊꯣꯛ ꯂꯥꯛꯁꯤꯟ ꯇꯧꯕ, ꯑꯗꯨ ꯈꯛꯇꯁꯨ ꯅꯠꯇꯦ, ꯅꯨꯃꯤꯗꯥꯡꯒꯤ ꯃꯇꯝ ꯑꯁꯤꯗ ꯑꯩꯁꯨ ꯆꯠꯊꯣꯛ ꯆꯠꯁꯤꯟ ꯇꯧꯕꯁꯤ ꯌꯥꯝꯅ ꯇꯜꯂꯤ꯫" "ꯑꯁ, ꯅꯪ ꯁꯤꯃꯕꯀꯣ ꯑꯣꯟꯊꯣꯛꯅ ꯀꯤꯈ꯭ꯔꯦ꯫ ꯈꯨꯜ ꯂꯩꯀꯥꯏꯒꯤ ꯃꯤꯑꯣꯏꯁꯤꯡ ꯑꯁꯤꯅ ꯃꯤꯅ ꯈꯖꯤꯛꯈꯛ ꯍꯥꯏꯅꯕ ꯃꯇꯝꯗ ꯅꯪꯅ ꯑꯗꯨꯛ ꯌꯥꯝꯅ ꯀꯤꯔꯤꯕꯗꯨ ꯀꯔꯤꯒꯤꯅꯣ? ꯍꯥ? ꯌꯨ ꯊꯛꯑꯁꯨ ꯀꯤ, ꯑꯗꯨꯒ ꯌꯨ ꯊꯛꯇ꯭ꯔꯁꯨ ꯀꯤ꯫ ꯅꯪ ꯁꯤꯃꯀꯣ ꯍꯣꯃꯣꯒꯤ ꯇꯥꯏꯞꯇ ꯏꯕꯣ꯫ ꯑꯣꯏ, ꯂꯥꯎ, ꯆꯠꯂꯨꯁꯤ ꯂꯥꯎ꯫" "ꯀꯗꯥꯏꯗꯅꯣ?" "ꯆꯥꯛ ꯆꯥꯅꯕ, ꯆꯥꯛ ꯆꯥꯅꯕ, ꯂꯟ ꯆꯦꯟꯕ ꯍꯣꯏꯗ꯫" "ꯑꯁ, ꯏꯇꯥꯎ, ꯋꯥꯊꯤ ꯋꯥꯔꯦꯝꯗꯣ ꯈꯤꯠ ꯇꯧꯔꯛꯀꯅꯨꯀꯣ, ꯑꯩꯗꯤ ꯌꯥꯝꯅ ꯇꯜꯂꯤ꯫" "ꯅꯪꯅ ꯇꯟꯕꯒ ꯌꯥꯔꯣꯏꯌꯦ꯫ ꯂꯥꯛꯑꯣ, ꯂꯥꯛꯑꯣ, ꯒ꯭ꯌꯥꯟ ꯇꯥꯅ ꯆꯠꯁꯤ, ꯑꯗꯨꯒ ꯈꯔ ꯊꯨꯅ ꯍꯦꯛ ꯍꯜꯂꯛꯁꯤ꯫" "ꯆꯥꯛ ꯆꯥꯅꯕꯕꯨ ꯈꯔ ꯊꯨꯅ ꯍꯜꯂꯛꯄ ꯌꯥꯕ꯭ꯔꯣ? ꯍꯥ? ꯊꯛꯄꯤ ꯆꯥꯕꯤ ꯑꯃꯨꯛ ꯇꯧꯒꯦ ꯍꯥꯏꯔꯅꯤ?" "ꯑꯣ, ꯂꯥꯛꯑꯣ, ꯂꯥꯛꯑꯣ, ꯀꯩꯁꯨ ꯊꯣꯏꯗꯣꯛꯄ ꯇꯧꯔꯣꯏꯌꯦ, ꯂꯥꯛꯑꯣ꯫" ꯑꯁꯤ ꯍꯥꯏꯔꯒ ꯁꯟꯖꯣꯏ ꯑꯃꯗꯤ ꯔꯥꯀꯦꯁ ꯃꯕꯥꯅꯤ ꯑꯗꯨꯃꯛ ꯆꯠꯈ꯭ꯔꯦ꯫ ꯉꯥꯏꯍꯥꯛꯇꯪꯒꯤ ꯃꯇꯨꯡꯗ ꯁꯟꯖꯣꯏ ꯑꯃꯗꯤ ꯔꯥꯀꯦꯁ ꯃꯃꯥꯟꯅꯕ ꯑꯃꯒꯤ ꯃꯌꯨꯝꯗ ꯆꯥꯛ ꯆꯥꯅꯕ ꯂꯥꯛꯏ ꯍꯥꯏꯗꯅ ꯃꯃꯥꯟꯅꯕꯗꯨꯒꯤ ꯃꯌꯨꯝꯗ ꯍꯦꯛ ꯆꯥꯛ ꯆꯥꯅꯔꯨꯔꯦ꯫ ꯑꯁꯨꯝꯅ ꯃꯃꯥꯟꯅꯕꯗꯨꯅ ꯍꯥꯏꯔꯛꯏ, "ꯏꯇꯥꯎ, ꯅꯈꯣꯏ ꯑꯅꯤꯅ ꯂꯥꯛꯏꯕꯁꯤꯕꯨ ꯍꯣꯔꯦꯟ ꯍꯟꯕ ꯃꯇꯝꯗ ꯐꯔꯛ ꯇꯥꯔꯣꯏꯗ꯭ꯔꯣ?" "ꯏꯇꯥꯎ, ꯍꯟꯕꯒꯤꯗꯤ ꯀꯩꯁꯨ ꯊꯣꯏꯅ ꯈꯜꯂꯨꯅꯨꯗ꯫ ꯑꯩꯈꯣꯏꯁꯨ ꯑꯩꯈꯣꯏꯅ ꯐꯅ ꯐꯅꯕ ꯑꯗꯨꯃꯛ ꯆꯠꯈ꯭ꯔꯒꯦ꯫" ꯃꯃꯥꯟꯅꯕꯗꯨꯅ ꯍꯥꯏꯔꯛꯄ ꯋꯥꯐꯝ ꯑꯗꯨꯗ ꯔꯥꯀꯦꯁꯅꯁꯨ ꯈꯨꯝꯃꯤ꯫ ꯌꯨ ꯊꯛꯆꯤꯟꯈꯤꯕꯗꯒꯤ ꯃꯃꯥꯟꯅꯕ ꯁꯟꯖꯣꯏ ꯑꯁꯤꯁꯨ ꯑꯀꯤ ꯑꯈꯪ ꯑꯃꯠꯇ ꯌꯥꯎꯔꯛꯇ꯭ꯔꯕꯅꯤ꯫ ꯔꯥꯀꯦꯁꯅ, "ꯏꯇꯥꯎ, ꯄꯨꯡ ꯑꯁꯤꯕꯨ ꯀꯌꯥ ꯇꯥꯔꯒꯦ? ꯏꯇꯥꯎ, ꯃꯇꯝ ꯑꯁꯤꯗꯤ ꯐꯅ ꯊꯦꯡꯂꯦ꯫ ꯍꯟꯒꯦ ꯍꯥꯏꯔꯤꯕ꯭ꯔꯣ ꯅꯪꯕꯣ? ꯂꯦꯛꯀꯦꯒ ꯁꯤꯗꯩꯁꯤꯗ ꯂꯦꯛꯑꯒ ꯍꯌꯦꯡ ꯒ꯭ꯌꯥꯟ ꯇꯥꯅ ꯍꯜꯂꯣꯗꯅ꯫" "ꯏꯇꯥꯎ, ꯉꯁꯤꯗꯤ ꯊꯕꯛ ꯑꯃ ꯇꯧꯒꯗꯕ ꯂꯩ꯫ ꯃꯐꯝ ꯖꯒꯥ ꯑꯁꯤꯗ ꯑꯩꯈꯣꯏ ꯉꯁꯤ ꯑꯍꯤꯡ ꯂꯦꯛꯄ ꯌꯥꯔꯣꯏ꯫ ꯆꯠꯂꯒꯦ꯫" ꯑꯁꯤ ꯍꯥꯏꯔꯒ ꯄꯨꯡ ꯑꯗꯨ ꯌꯦꯡꯉꯤ꯫ ꯄꯨꯡ ꯑꯗꯨ ꯌꯦꯡꯕ ꯃꯇꯝꯗ ꯄꯨꯡ ꯑꯗꯨ 10 ꯇꯥꯔꯝꯂꯦ꯫ ꯁꯟꯖꯣꯏꯅ, "ꯏꯇꯥꯎ, ꯁꯤꯗ ꯑꯣꯏꯅ ꯂꯦꯛꯑꯁꯤꯔꯥ, ꯍꯌꯦꯡ ꯒ꯭ꯌꯥꯟ ꯇꯥꯅ ꯍꯜꯂꯁꯤꯔꯥ? ꯑꯁ, ꯏꯕꯥꯅꯤ ꯀꯔꯤ ꯍꯥꯏꯅꯈꯤꯒꯦ? ꯂꯥꯛꯑꯣ, ꯀꯩꯁꯨ ꯇꯧꯔꯣꯏꯁꯤ, ꯂꯥꯛꯑꯣ꯫" ꯑꯁꯤ ꯍꯥꯏꯔꯒ ꯑꯅꯤꯁꯦ ꯂꯥꯛꯄꯅꯤ꯫ ꯑꯁꯣꯝꯗꯅ ꯁ꯭ꯌꯥꯝ ꯑꯗꯨꯁꯨ ꯊꯕꯛ ꯉꯟꯇꯥꯅ ꯍꯜꯂꯛꯂꯒ ꯃꯍꯥꯛꯁꯨ ꯄꯣꯊꯥꯗꯨꯅ ꯂꯩꯕꯅꯤ꯫ ꯃꯆꯥꯅꯨꯄꯥ ꯎꯔꯛꯇꯕꯗꯨꯗ ꯃꯍꯥꯛꯀꯤ ꯅꯨꯄꯤ ꯂꯂꯤꯇꯥꯗ ꯃꯆꯥꯅꯨꯄꯥ ꯀꯗꯥꯏꯗ ꯆꯠꯈꯤꯒꯦ ꯍꯥꯏꯗꯅ ꯍꯪꯂꯛꯄꯅꯤ꯫ ꯃꯗꯨꯗ ꯂꯂꯤꯇꯥꯅ, "ꯑꯣ, ꯈꯪꯗ꯭ꯔꯦ, ꯈꯪꯗ꯭ꯔꯦ꯫ ꯃꯆꯥꯗꯨꯁꯨ ꯒ꯭ꯌꯥꯟ ꯃꯦꯟ ꯇꯥꯗꯦ, ꯂꯣꯏꯅ ꯍꯦꯛ ꯆꯠꯊꯣꯛꯈ꯭ꯔꯦ꯫ ꯃꯄꯥꯁꯨ ꯍꯧꯖꯤꯛ ꯋꯥꯏꯗ ꯍꯜꯂꯛꯄꯗ ꯉꯥꯏꯔꯤꯕꯁꯤꯅꯤ, ꯃꯄꯥꯅ ꯈꯔ ꯍꯜꯂꯛꯑꯦ ꯍꯥꯏꯕ ꯋꯥꯅꯤ ꯉꯟꯅ꯫" "ꯍꯣꯏ, ꯑꯩꯗꯤ ꯊꯕꯛ ꯆꯠꯄꯅꯤꯅꯦ꯫ ꯃꯥꯕꯨ ꯀꯔꯤ ꯊꯕꯛ ꯆꯠꯈꯤꯒꯦ? ꯍꯥ? ꯅꯠꯇꯦ, ꯃꯃꯥ ꯑꯣꯏꯅ ꯅꯪꯅ ꯌꯨꯝ ꯑꯁꯤꯗ ꯁꯦꯟꯅꯔꯒ ꯂꯩꯍꯧꯔꯒ ꯑꯗꯨ ꯐꯥꯎꯕ ꯈꯪꯗꯕ꯭ꯔꯣ?" "ꯑꯣ, ꯈꯪꯖꯗ꯭ꯔꯦ, ꯈꯪꯖꯗ꯭ꯔꯦ꯫ ꯅꯆꯥꯅꯨꯄꯥ ꯂꯝꯂꯛꯀꯤ ꯁꯥꯗꯣ ꯒ꯭ꯌꯥꯟ ꯃꯦꯟꯒ ꯑꯃꯠꯇ ꯍꯦꯛ ꯇꯥꯖꯗ꯭ꯔꯦ꯫" "ꯅꯪꯅ ꯑꯉꯥꯡ ꯁꯦꯟꯅꯕ ꯑꯁꯤꯗꯤ ꯑꯉꯥꯡ ꯑꯁꯤ ꯍꯦꯛ ꯄꯨꯡꯃꯥꯡ ꯍꯦꯛ ꯃꯥꯡꯉꯤꯗ꯫ ꯅꯣꯡ ꯐꯨꯡ ꯉꯥꯟꯕꯗꯒꯤ ꯊꯛꯄꯒ ꯆꯥꯕꯒ꯫ ꯑꯁ, ꯑꯉꯥꯡ ꯑꯁꯤ ꯅꯪꯅ ꯍꯦꯛ ꯄꯣꯛꯄꯅꯤꯀꯣ꯫ ꯅꯪꯗꯤ ꯄꯣꯛꯄ ꯌꯥꯎꯗꯕ꯭ꯔꯣ?" "ꯍꯣꯏꯅꯦ, ꯑꯩꯁꯨ ꯄꯣꯛꯄ ꯌꯥꯎꯏꯅꯦ꯫ ꯑꯩꯗꯤ ꯂꯪꯐꯩ ꯆꯠꯂꯒ ꯊꯕꯛ ꯁꯨꯕꯅꯤ꯫ ꯃꯃꯥ ꯅꯪꯗꯤ ꯌꯨꯝꯗ ꯂꯩꯍꯧꯔꯒ ꯑꯉꯥꯡ ꯑꯁꯤ ꯁꯦꯟꯅꯔꯤꯕꯅꯤ꯫ ꯀꯗꯥꯏꯗ ꯀꯔꯤꯗ ꯁꯣꯏꯈꯤꯒꯗꯒꯦ ꯍꯥꯏꯔꯒ ꯑꯉꯥꯡ ꯑꯁꯤ ꯁꯦꯟꯅꯔꯤꯕ ꯅꯠꯇ꯭ꯔꯥ? ꯌꯦꯡꯉꯨ, ꯃꯃꯥ ꯅꯪꯅ ꯑꯉꯥꯡ ꯑꯁꯤ ꯁꯦꯟꯅꯕ ꯍꯦꯛ ꯋꯥꯠꯄꯗ ꯑꯉꯥꯡ ꯑꯁꯤ ꯑꯁꯨꯝꯅ ꯉꯥꯎꯁꯤꯟꯅꯔꯛꯂꯤꯕꯁꯤꯅꯤ꯫" "ꯑꯁ, ꯌꯥꯔꯦꯁꯦ, ꯑꯩꯉꯣꯟꯗ ꯍꯦꯛꯇ ꯇꯥꯏꯅꯩ꯫ ꯅꯆꯥꯁꯤꯅ ꯉꯟꯅ ꯊꯕꯛ ꯍꯟꯖꯤꯜꯂꯛꯄ ꯃꯇꯝꯗꯣ, ꯃꯥꯗꯤ ꯀꯔꯤ ꯊꯕꯛ ꯆꯠꯂꯤꯕ?" ꯑꯁꯨꯝꯅ ꯍꯥꯏꯔꯛꯄ ꯃꯇꯝꯗ ꯂꯂꯤꯇꯥ ꯂꯂꯠ ꯇꯧꯔꯒ ꯑꯁꯨꯝꯅ ꯍꯥꯏꯔꯛꯏ, "ꯑꯁ, ꯈꯪꯗꯦꯁꯦ, ꯃꯃꯥꯟꯅꯕ ꯁꯟꯖꯣꯏꯒ ꯊꯕꯛ ꯑꯃ ꯆꯠꯂꯤꯕꯅꯤ ꯍꯥꯏꯗꯅ ꯑꯗꯨꯝꯃꯛ ꯆꯠꯄꯅꯤ꯫" "ꯆꯠꯅꯤ, ꯆꯠꯅꯤ꯫ ꯅꯣꯡꯐꯨꯡ ꯉꯥꯟꯕꯗꯒꯤ ꯌꯨꯒ ꯂꯥꯏꯆꯨꯗꯅ ꯑꯗꯨꯃꯛ ꯂꯩꯕ ꯅꯨꯄꯥ ꯑꯁꯤꯅ ꯀꯗꯥꯏꯗꯒꯤ ꯊꯕꯛꯅꯣ, ꯍꯥ? ꯅꯆꯥꯅꯨꯄꯥ ꯀꯟꯈꯠꯂꯤꯕ ꯍꯥꯏꯕꯗꯨꯔꯣ?" ꯁꯤꯗꯅꯦ ꯑꯩꯅ ꯃꯆꯥ ꯃꯥꯡꯍꯟꯕꯁꯤ ꯃꯃꯥꯒꯤ ꯆꯥꯎꯅ ꯈꯨꯠ ꯆꯪꯉꯤ ꯍꯥꯏꯔꯤꯕꯁꯤ꯫ "ꯑꯁ, ꯌꯥꯔꯦꯁꯦ, ꯈꯤꯠꯇꯣꯛꯄꯤꯔꯣ ꯌꯥꯔꯦ, ꯑꯗꯨꯝ ꯍꯟꯖꯤꯟꯖꯔꯛꯁꯅꯤ ꯌꯥꯔꯦ꯫ ꯍꯩ, ꯑꯇꯩ ꯑꯇꯩ ꯅꯨꯃꯤꯠꯇ ꯊꯦꯡꯅ ꯃꯝꯅ ꯍꯟꯖꯤꯜꯂꯛꯄꯗꯨꯗꯤ ꯀꯩꯁꯨ ꯀꯥꯏꯕ ꯂꯩꯇꯦ꯫ ꯉꯁꯤꯁꯦ ꯂꯝꯇꯥꯒꯤ ꯊꯥꯡꯖ ꯅꯨꯃꯤꯠꯅꯤ꯫ ꯂꯝꯇꯥ ꯊꯥꯡꯖ ꯅꯨꯃꯤꯠ ꯑꯁꯤꯗ ꯅꯆꯥꯅꯨꯄꯥꯗꯨꯅ ꯈꯜꯂꯤꯕ ꯋꯥꯈꯜ ꯑꯁꯤ ꯀꯔꯤꯅꯣ? ꯑꯩꯅꯦ, ꯑꯩ ꯊꯧꯔꯤ ꯌꯥꯜꯂꯒ ꯍꯦꯛ ꯁꯤꯖꯅꯤꯡꯕ ꯍꯥꯏꯕꯗꯨ ꯍꯦꯛ ꯌꯧꯏꯗ꯫ ꯃꯄꯥ ꯐꯪꯉꯤ ꯉꯥꯡꯅꯕ ꯌꯥꯗꯦ, ꯃꯆꯥ ꯐꯪꯉꯤ ꯉꯥꯡꯅꯕ ꯌꯥꯗꯦ꯫ ꯑꯩꯗꯤ ꯉꯥꯡꯅꯕ ꯌꯥꯕꯅꯤ꯫ ꯐꯔꯕꯁꯨ ꯐꯠꯇ꯭ꯔꯕꯁꯨ ꯑꯩꯅ ꯁꯨꯔꯒ ꯆꯥꯔꯤꯕꯅꯤ꯫ ꯌꯨꯝ ꯑꯁꯤꯗ ꯅꯆꯥꯅꯨꯄꯥꯁꯤ ꯅꯪꯁꯨ ꯊꯕꯛ ꯏꯪꯈꯥꯡ ꯇꯧꯗꯨꯅ ꯂꯩ, ꯏꯃꯨꯡ ꯃꯅꯨꯡꯒꯤ ꯀꯨꯞꯅꯣꯝ ꯁꯨꯗꯨꯅ꯫ ꯅꯆꯥꯅꯨꯄꯥꯁꯤꯗꯤ ꯌꯦꯡꯉꯨ, ꯊꯕꯛ ꯏꯪꯈꯥꯡ ꯇꯧꯅꯤ ꯍꯥꯏꯕꯒꯤ ꯋꯥꯈꯜꯁꯨ ꯑꯃꯠꯇ ꯈꯟꯗꯦ꯫ ꯃꯃꯥꯟꯅꯕꯁꯤꯡ ꯑꯁꯤꯅ ꯊꯕꯛ ꯑꯆꯧ ꯑꯆꯧꯕ ꯇꯧꯔꯒ ꯇꯣꯂꯣꯞ ꯆꯥꯔ ꯆꯥꯔꯒ ꯃꯃꯥ ꯃꯄꯥꯁꯤꯡꯁꯦ ꯅꯨꯡꯉꯥꯏꯅ ꯊꯝꯕ ꯃꯇꯝ ꯌꯧꯈ꯭ꯔꯦ꯫ ꯑꯩꯒꯤꯗꯤ ꯏꯆꯥꯁꯦ ꯀꯗꯥꯏ? ꯁꯤꯒꯤ ꯊꯥ ꯁꯨꯗꯅ ꯄꯣꯛꯄ ꯁꯤꯒꯤ ꯑꯃ ꯁꯟꯖꯣꯏ ꯍꯥꯏꯗꯅ ꯂꯩꯔꯤꯕ ꯑꯉꯥꯡ ꯑꯁꯤꯒ ꯍꯦꯛ ꯄꯨꯜꯂꯗꯅ꯫" ꯑꯁꯤ ꯍꯥꯏꯔꯒ ꯁ꯭ꯌꯥꯝꯅ ꯃꯆꯥꯅꯨꯄꯥꯗꯣ ꯉꯥꯡ ꯉꯥꯡꯗꯅ ꯂꯩꯍꯧꯔꯤ꯫ ꯑꯁꯣꯝꯗꯅ ꯔꯥꯀꯦꯁ ꯑꯃꯗꯤ ꯁꯟꯖꯣꯏ ꯏꯁꯩ ꯉꯥꯡꯂ ꯉꯥꯡꯂꯒ ꯂꯥꯛꯏ꯫ ꯅꯨꯃꯤꯠ ꯑꯗꯨꯁꯨ ꯅꯣꯡ ꯈꯔ ꯈꯔ ꯊꯤꯠꯂꯤ ꯊꯤꯠꯂꯤ ꯆꯨꯏ꯫ ꯃꯕꯥꯅꯤꯅ ꯑꯁꯨꯝ ꯑꯁꯨꯝ ꯂꯥꯛꯄ ꯃꯇꯝꯗ ꯅꯨꯡꯁꯤꯠ ꯑꯁꯤꯁꯨ ꯀꯟꯅ ꯀꯟꯅ ꯁꯤꯠꯂꯛꯄꯅꯤ꯫ ꯅꯨꯡꯁꯤꯠꯁꯦ ꯀꯟꯅ ꯁꯤꯠꯄ ꯃꯇꯝꯗ ꯂꯩꯔꯛ ꯀꯣꯟꯁꯥꯡꯗ ꯊꯥꯜꯂꯤꯕ ꯃꯩ ꯃꯌꯥꯝꯁꯤꯡ ꯑꯁꯤꯁꯨ ꯐꯨꯠ ꯂꯥꯎꯅ ꯍꯦꯛꯇ ꯃꯨꯠꯂꯤ꯫ ꯈꯣꯡꯅꯥꯡ ꯂꯩꯔꯤꯕ ꯃꯥꯏꯀꯩ ꯑꯁꯣꯝꯗ ꯌꯧꯔꯛꯀꯅꯤ ꯈꯟꯕꯗ ꯑꯅꯤꯁꯤ ꯀꯩꯁꯨ ꯊꯣꯏꯅ ꯑꯋꯥꯕꯒꯤ ꯃꯃꯤ ꯑꯃꯠꯇ ꯇꯥꯗꯦ꯫ ꯁꯟꯖꯣꯏ ꯑꯁꯤꯁꯨ ꯃꯥꯏꯊꯣꯡꯗ ꯀꯩꯁꯨ ꯑꯀꯤꯕ ꯑꯃꯠꯇ ꯌꯥꯎꯗꯦ꯫ ꯁꯟꯖꯣꯏꯅ, "ꯏꯇꯥꯎ, ꯌꯨꯝꯗꯤ ꯌꯧꯗꯣꯔꯦ ꯍꯥꯏꯕꯕꯨ ꯉꯁꯥꯏ ꯃꯈꯩꯗꯒꯤ ꯂꯥꯛꯏꯕ ꯃꯌꯥꯝꯁꯤꯡ ꯑꯁꯤ ꯁꯔꯣꯏ ꯉꯥꯔꯣꯏꯗꯤ ꯑꯃꯠꯇꯕꯨ ꯊꯦꯡꯕꯨ ꯊꯦꯡꯅꯗꯦꯗ꯫ ꯅꯪꯕꯨ ꯌꯥꯝꯅ ꯊꯧꯅꯥ ꯐꯅ ꯁꯔꯣꯏ ꯉꯥꯔꯣꯏ ꯊꯦꯡꯅꯁꯦꯅ ꯍꯥꯏꯈꯤꯕꯗꯥꯏꯅꯦ?" "ꯍꯥꯏꯈꯤ꯫ ꯑꯗꯨꯕꯨ ꯁꯔꯣꯏ ꯉꯥꯔꯣꯏꯁꯤ ꯈꯣꯡꯅꯥꯡ ꯌꯧꯁꯤꯜꯂꯛꯇꯣꯔꯕ ꯐꯥꯎꯕꯗ ꯀꯔꯤꯒꯨꯝꯕ ꯑꯃꯠꯇ ꯍꯦꯛ ꯊꯦꯡꯅꯈꯤꯗꯦ꯫ ꯁꯤꯒꯤ ꯂꯝꯕꯤ ꯑꯍꯨꯝ ꯐꯥꯡꯕꯁꯤꯁꯨ ꯌꯦꯡꯉꯨ, ꯀꯅꯥꯒꯨꯝꯕ ꯑꯃꯠꯇ ꯍꯦꯛ ꯂꯩꯕꯨ ꯊꯦꯡꯅꯗꯦꯗ꯫" ꯅꯥꯀꯜ ꯑꯃꯔꯣꯝꯗꯅ ꯕꯥꯕꯨ ꯄ꯭ꯔꯞ ꯄ꯭ꯔꯞ ꯊꯣꯔꯛꯂꯦ꯫ ꯈꯣꯡꯅꯥꯡ ꯂꯩꯔꯤꯕ ꯃꯥꯏꯀꯩ ꯁꯣꯝ ꯑꯁꯤꯗ ꯃꯍꯥꯛꯁꯦ ꯂꯥꯛꯂꯦ꯫ ꯑꯗꯨꯒ ꯃꯍꯥꯛꯀꯤ ꯃꯈꯨꯠꯇꯒꯤ ꯏ ꯈꯔ ꯂꯦꯜꯂꯒ ꯊꯣꯛꯍꯜꯂꯦ, ꯊꯥꯡ ꯑꯃꯅ ꯇꯧꯔꯒ꯫ ꯑꯁꯨꯝꯅ ꯈꯣꯡꯅꯥꯡ ꯃꯈꯣꯡ ꯑꯗꯨꯗ ꯏꯁꯤ ꯄꯨꯞ ꯄꯨꯞ ꯂꯥꯎꯅ ꯇꯥꯍꯜꯂꯕ ꯃꯇꯝꯗ, ꯁꯥꯔꯣꯏ ꯉꯥꯔꯣꯏ ꯃꯌꯥꯝꯁꯤꯡ ꯑꯁꯤ ꯃꯈꯣꯜ ꯍꯧꯅ ꯍꯧꯅ ꯈꯣꯡꯕ ꯂꯥꯎꯕ ꯇꯧꯔ ꯇꯧꯔꯒ ꯊꯣꯔꯛꯄꯅꯤ꯫ ꯑꯁꯨꯝꯅ ꯊꯣꯛꯂꯛꯄ ꯃꯇꯝꯗ ꯕꯥꯕꯨꯅ, "ꯐꯔꯦ, ꯃꯈꯣꯏꯒꯤ ꯆꯥꯛꯊꯥꯛ ꯑꯁꯤꯁꯨ ꯑꯩꯅ ꯄꯤꯔꯝꯂꯦ꯫ ꯉꯁꯤꯗꯒꯤ ꯍꯧꯅ ꯁꯣꯔꯣꯛꯇ ꯆꯠꯄ ꯃꯤꯑꯣꯏꯁꯤꯡ, ꯑꯆꯠ ꯑꯋꯣꯛꯁꯤꯡꯗ ꯑꯀꯤ ꯑꯈꯪ ꯅꯪꯍꯟꯕ, ꯑꯗꯨꯒ ꯈꯨꯜ ꯂꯩꯀꯥꯏꯒꯤ ꯃꯤꯑꯣꯏꯁꯤꯡ ꯑꯁꯤ ꯂꯝꯕꯤꯗ ꯅꯨꯃꯤꯠꯄꯨ ꯍꯦꯛ ꯇꯥꯈ꯭ꯔꯒꯗꯤ ꯆꯠꯄ ꯃꯤꯑꯣꯏꯁꯤꯡꯗ ꯑꯀꯤ ꯑꯈꯪ ꯅꯪꯍꯟꯕ ꯍꯥꯏꯕꯁꯤ, ꯃꯁꯤ ꯇꯧꯔꯛꯂꯒꯗꯤ ꯑꯩꯅ ꯈꯜꯂꯤꯕ ꯋꯥꯈꯜ ꯃꯌꯥꯝꯁꯤꯡ ꯑꯁꯤ ꯆꯨꯝꯒꯗꯧꯔꯤꯕꯅꯤ꯫ ꯐꯔꯦ꯫ ꯍꯥꯏ, ꯇꯤꯃꯨ ꯂꯥꯏꯃꯨ ꯃꯌꯥꯝꯁꯥ, ꯉꯁꯤ ꯍꯥꯏꯕ ꯉꯁꯤ ꯅꯨꯃꯤꯠ ꯑꯁꯤꯗꯒꯤ ꯁꯣꯔꯣꯛ ꯑꯁꯤꯗ ꯂꯥꯛꯄ ꯃꯤꯑꯣꯏꯁꯤꯡ ꯑꯩꯅ ꯁꯔꯣꯏ ꯉꯥꯔꯣꯏ ꯃꯌꯥꯝꯁꯤꯡ ꯑꯁꯤꯗ ꯂꯣꯏꯅ ꯍꯦꯛ ꯁꯤꯟꯅꯔꯕꯅꯤ꯫ ꯍꯥꯟꯅ ꯂꯩꯔꯝꯕ ꯇꯤꯃꯨ ꯂꯥꯏꯃꯨ ꯃꯌꯥꯝꯁꯤꯡ ꯑꯃꯗꯤ ꯉꯁꯤ ꯁꯔꯣꯏ ꯉꯥꯔꯣꯏ ꯅꯨꯃꯤꯠ ꯑꯁꯤꯗ ꯂꯥꯛꯀꯗꯧꯔꯤꯕ ꯁꯔꯣꯏ ꯉꯥꯔꯣꯏ ꯃꯌꯥꯝꯁꯤꯡ ꯑꯗꯨꯒ ꯄꯨꯂꯞ ꯄꯨꯜꯂꯒ ꯅꯈꯣꯏ ꯂꯝꯂꯣꯡ ꯑꯍꯨꯝ ꯐꯥꯡꯕꯁꯤꯗ ꯂꯥꯛꯄ ꯃꯤꯑꯣꯏꯁꯤꯡ ꯉꯁꯤ ꯍꯥꯏꯕ ꯉꯁꯤ ꯅꯨꯃꯤꯠ ꯑꯁꯤꯗꯒꯤ ꯍꯧꯔꯒ ꯑꯆꯠ ꯑꯋꯣꯛꯁꯤꯡꯗ ꯀꯤꯍꯟ ꯈꯪꯍꯟꯕ ꯑꯃꯗꯤ ꯉꯥꯎꯗꯨꯅ ꯐꯩꯗꯨꯅ ꯆꯠꯂꯒ ꯁꯤꯕ ꯌꯥꯕ ꯊꯕꯛꯇꯤ ꯇꯧꯗꯕꯤꯗ ꯅꯈꯣꯏꯅ ꯑꯀꯤ ꯑꯈꯪ ꯅꯪꯍꯟꯒꯗꯕꯅꯤ꯫ ꯐꯔꯦ, ꯑꯗꯨꯗꯤ ꯑꯩꯁꯨ ꯃꯐꯝ ꯑꯁꯤ ꯊꯥꯗꯣꯛꯇꯨꯅ ꯆꯠꯂꯒꯦ꯫ ꯑꯩꯅ ꯍꯥꯏꯔꯤꯕ ꯊꯕꯛ ꯃꯌꯥꯝꯁꯤꯡ ꯑꯁꯤ ꯅꯈꯣꯏ ꯂꯣꯏꯅ ꯇꯧꯒꯗꯕꯅꯤ꯫" ꯑꯁꯨꯝꯅ ꯃꯥꯏꯕ ꯕꯥꯕꯨ ꯑꯗꯨꯃꯛ ꯆꯠꯈ꯭ꯔꯦ꯫ ꯑꯁꯣꯝꯗꯒꯤ ꯅꯍꯥ ꯑꯅꯤꯁꯤꯁꯨ ꯏꯁꯩ ꯉꯪꯂ ꯉꯪꯂꯒ ꯂꯥꯛꯄꯅ ꯈꯣꯡꯅꯥꯡ ꯂꯩꯔꯤꯕ ꯃꯥꯏꯀꯩ ꯑꯁꯣꯝ ꯑꯁꯤꯗ ꯍꯦꯛ ꯌꯧꯁꯤꯜꯂꯛꯂꯦ꯫ ꯈꯣꯡꯅꯥꯡꯒꯤ ꯃꯥꯏꯀꯩ ꯑꯁꯣꯝꯁꯦ ꯍꯦꯛ ꯌꯧꯁꯤꯜꯂꯛꯄ ꯃꯇꯝꯗ ꯀꯅꯥꯒꯨꯝꯕ ꯃꯤꯁꯛ ꯑꯃꯅ ꯏꯁꯩ ꯉꯪꯂ ꯉꯪꯂꯒ ꯈꯣꯡꯅꯥꯡꯒꯤ ꯃꯥꯏꯀꯩ ꯇꯝꯅ ꯀꯅꯥꯒꯨꯝꯕ ꯃꯤꯁꯛ ꯑꯃꯅ ꯂꯩꯔꯤꯕꯗꯨ ꯃꯈꯣꯏ ꯑꯅꯤꯁꯤ ꯃꯈꯣꯜ ꯈꯔꯁꯨ ꯇꯥꯔꯛꯄꯅꯤ꯫ "ꯏꯇꯥꯎ, ꯈꯣꯡꯅꯥꯡ ꯂꯩꯔꯤꯕ ꯃꯥꯏꯀꯩ ꯑꯁꯣꯝꯗ ꯅꯠꯇ꯭ꯔꯥ ꯏꯁꯩ ꯉꯪꯂ ꯉꯪꯂꯒ ꯆꯠꯄꯒꯨꯝꯅ ꯃꯈꯣꯜ ꯈꯔ ꯇꯥꯔꯛꯂꯤꯕꯁꯦ?" ꯑꯅꯤꯁꯤꯅ ꯉꯥꯡꯅꯩ꯫ ꯑꯅꯤꯁꯤꯅ ꯑꯁꯨꯝꯅ ꯍꯦꯛ ꯉꯥꯡꯅꯕ ꯃꯇꯝꯗ ꯂꯝꯂꯣꯡ ꯑꯍꯨꯝ ꯐꯥꯡꯕꯁꯤ ꯃꯁꯤꯗꯩꯁꯤꯗ ꯀꯔꯤꯒꯨꯝꯕ ꯌꯥꯝꯅ ꯇꯥꯕꯗ ꯍꯪꯒꯣꯏꯔꯕ ꯈꯣꯟꯖꯦꯜ ꯃꯌꯥꯝ ꯑꯃ ꯍꯦꯛꯇ ꯍꯧꯅ ꯍꯧꯅ ꯂꯥꯎꯕꯒꯨꯝꯅ ꯇꯥꯔꯛꯂꯦ꯫ ꯁꯟꯖꯣꯏꯅ, "ꯑꯦ, ꯀꯩꯅꯣ ꯏꯇꯥꯎ ꯁꯤꯕꯨ? ꯌꯥꯝꯅ ꯀꯟꯅ ꯀꯟꯅ ꯂꯥꯎꯔ ꯂꯥꯎꯔꯒ ꯂꯩꯕꯒꯨꯝꯅ ꯃꯈꯣꯜ ꯈꯔ ꯇꯥꯔꯛꯏꯗ꯫ ꯀꯔꯤꯅꯣ ꯁꯤꯕꯨ?" ꯃꯇꯝ ꯑꯗꯨꯗ ꯃꯈꯣꯏ ꯑꯅꯤꯁꯤ ꯌꯥꯝꯅ ꯃꯨꯟꯅ ꯇꯥꯔꯛꯂꯦ꯫ ꯃꯈꯣꯜ ꯑꯁꯤ ꯃꯨꯟꯅ ꯇꯥꯖꯔꯕꯁꯨ ꯀꯗꯥꯏꯋꯥꯏꯗꯒꯤ ꯂꯥꯛꯄ ꯃꯈꯣꯜꯅꯣ, ꯑꯗꯨꯒ ꯀꯔꯤ ꯃꯈꯣꯜꯅꯣ ꯍꯥꯏꯕꯁꯤ ꯒ꯭ꯌꯥꯟ ꯃꯦꯟꯒ ꯑꯃꯠꯇ ꯍꯦꯛ ꯇꯥꯗ꯭ꯔꯕꯅꯤ꯫ ꯑꯁꯨꯝꯅ ꯉꯥꯏꯍꯥꯛꯇꯪꯒꯤ ꯃꯇꯨꯡꯗ ꯃꯩ ꯑꯁꯤꯁꯨ ꯃꯝꯅꯒ ꯃꯝꯕꯅꯤ, ꯅꯣꯡ ꯑꯁꯤꯁꯨ ꯃꯪꯕꯅꯤ꯫ ꯅꯣꯡ ꯃꯃꯤꯠ ꯑꯁꯤ ꯈꯔ ꯈꯔ ꯐꯥꯛꯄ ꯎꯔꯛꯄ ꯃꯇꯝꯗ ꯈꯣꯡꯅꯥꯡ ꯂꯩꯔꯤꯕ ꯃꯥꯏꯀꯩ ꯑꯁꯣꯝ ꯑꯁꯤꯗ ꯃꯨꯁꯤꯟ ꯃꯨꯁꯤꯟ ꯃꯨꯅ ꯀꯅꯥꯒꯨꯝꯕ ꯃꯤꯑꯣꯏ ꯈꯔ ꯔꯥꯎꯟ ꯏꯀꯣꯏ ꯀꯣꯏꯅ ꯂꯩꯔꯤꯕꯗꯨ ꯃꯕꯥꯅꯤꯁꯤ ꯎꯔꯛꯄꯅꯤ꯫ ꯑꯁꯨꯝꯅ ꯎꯔꯛꯄ ꯃꯇꯝꯗ ꯁꯟꯖꯣꯏꯅ ꯍꯥꯟꯅ, "ꯑꯦ, ꯏꯇꯥꯎ, ꯑꯥꯗ ꯂꯩꯔꯤꯁꯤ ꯀꯔꯤꯅꯣ?" ꯑꯁꯤ ꯍꯥꯏꯔꯒ ꯄꯣꯞ ꯄꯣꯞ ꯊꯥꯔꯛꯄꯅꯤ꯫ ꯁꯟꯖꯣꯏꯁꯨ ꯃꯁꯥꯅ ꯑꯥꯗ ꯂꯩꯔꯤꯕꯁꯦ ꯀꯔꯤꯅꯣ ꯍꯥꯏꯗꯅ ꯍꯦꯛ ꯍꯥꯏꯔꯛꯄ ꯃꯇꯝꯗ, ꯃꯍꯥꯛꯀ ꯂꯥꯛꯃꯤꯟꯅꯕ ꯔꯥꯀꯦꯁ ꯃꯃꯥꯟꯅꯕꯗꯣ ꯀꯔꯤꯅꯣ ꯍꯥꯏꯗꯅ ꯌꯦꯡꯉꯤ꯫ ꯑꯗꯨꯕꯨ ꯅꯣꯡ ꯃꯃꯤꯠ ꯑꯁꯤ ꯑꯃꯨꯛ ꯐꯥꯛꯂꯛꯄ ꯃꯇꯝꯗ ꯀꯩꯁꯨ ꯊꯣꯏꯗꯣꯛꯄ ꯑꯃꯠꯇꯁꯨ ꯂꯩꯔꯝꯗ꯭ꯔꯤ꯫ ꯑꯁꯨꯝꯅ ꯇꯧꯔꯛꯏꯕ ꯃꯑꯣꯡ ꯃꯇꯧꯁꯤꯡ ꯑꯁꯤꯗ ꯔꯥꯀꯦꯁꯁꯨ ꯀꯔꯤꯅꯣ ꯍꯥꯏꯗꯅ ꯃꯨꯟꯅ ꯌꯦꯡꯕꯗ ꯀꯩꯁꯨ ꯊꯣꯏꯗꯣꯛꯄ ꯑꯃꯠꯇ ꯂꯩꯔꯝꯗꯕꯗꯨꯗ ꯃꯍꯥꯛꯅꯁꯨ ꯃꯃꯥꯟꯅꯕ ꯁꯟꯖꯣꯏꯗ, "ꯍꯦꯔꯥ ꯏꯇꯥꯎ, ꯀꯅꯥꯒꯨꯝꯕ ꯑꯃꯠꯇ ꯂꯩꯇꯦꯗ, ꯅꯪꯅ ꯁꯦꯔꯥꯟ ꯇꯨꯔꯥꯟ꯫ ꯑꯦ, ꯁꯤꯗꯩꯁꯤꯗ ꯀꯅꯥꯒꯨꯝꯕ ꯑꯃ ꯂꯩꯔꯝꯕꯅꯤ, ꯂꯩꯇꯦꯗꯤ ꯍꯥꯏꯕ ꯌꯥꯔꯣꯏ, ꯂꯩꯔꯝꯃꯤꯗ꯫" ꯑꯁꯨꯝꯅ ꯂꯩꯔꯤꯉꯩ ꯃꯇꯝꯗ ꯇꯨꯡ ꯊꯪꯕ ꯁꯔꯨꯛ ꯑꯁꯣꯝꯁꯤꯗ ꯀꯅꯥꯒꯨꯝꯕ ꯃꯤꯁꯛ ꯑꯃꯅ ꯄꯣꯞ ꯄꯣꯞ ꯂꯥꯎꯅ ꯊꯥꯔꯛꯄꯅꯤ꯫ ꯃꯕꯥꯅꯤꯒꯤ ꯇꯨꯡ ꯊꯪꯕ ꯁꯔꯨꯛ ꯑꯗꯣꯝꯗ ꯄꯣꯞ ꯄꯣꯞ ꯂꯥꯎꯅ ꯊꯥꯔꯛꯄ ꯃꯇꯝꯗ, ꯑꯁꯨꯝꯅ ꯃꯃꯥꯏ ꯑꯁꯤ ꯂꯩꯊꯣꯛꯂꯒ ꯍꯦꯛ ꯌꯦꯡꯂꯨꯕ ꯃꯇꯝꯗ, ꯇꯨꯡ ꯊꯪꯕ ꯁꯔꯨꯛ ꯑꯗꯣꯝꯗ ꯐꯤꯕꯝ ꯑꯃ ꯏꯀꯥꯏ ꯀꯥꯏꯅ ꯀꯅꯥꯒꯨꯝꯕ ꯅꯨꯄꯤ ꯑꯃꯒꯤ ꯁꯛꯇꯝꯗ ꯃꯈꯨꯠ ꯃꯁꯥꯗꯨ ꯁꯥꯡꯇ꯭ꯔꯣꯡ ꯁꯥꯡꯅ ꯃꯁꯝ ꯃꯅꯥꯗꯨ ꯏꯊꯥ ꯊꯥꯗꯣꯛꯂꯒ ꯂꯦꯞꯄꯒ ꯂꯩꯔꯝꯃꯤ꯫ ꯃꯗꯨ ꯎꯔꯨꯕ ꯃꯇꯝꯗ ꯑꯅꯤꯁꯦ ꯈꯪꯄ꯭ꯔꯦꯛ ꯈꯪꯂꯦ꯫ ꯍꯧ ꯊꯥꯗꯅ ꯆꯦꯟꯒꯦ ꯍꯥꯏꯗꯅ ꯇꯧꯏ, ꯑꯗꯨꯕꯨ ꯃꯃꯥꯡ ꯊꯪꯕ ꯁꯔꯨꯛ ꯑꯁꯣꯝꯁꯤꯗ ꯃꯨꯁꯤꯟ ꯃꯨꯅ ꯃꯊꯛꯂꯣꯝꯗ ꯇꯥꯎꯈꯠꯂꯒ ꯃꯁꯥꯁꯤ ꯀꯣꯏꯄꯥꯏ ꯄꯥꯏꯔꯒ ꯃꯀꯣꯛ ꯃꯔꯨ ꯌꯥꯎꯗꯕ, ꯃꯈꯣꯡ ꯃꯈꯨꯠ ꯌꯥꯎꯗꯕ ꯃꯌꯥꯝꯁꯤꯡ ꯑꯁꯤ ꯀꯣꯏꯄꯥꯏ ꯀꯣꯏꯄꯥꯏ ꯄꯥꯏꯗꯨꯅ ꯂꯩꯔꯝꯃꯤ꯫ "ꯏꯇꯥꯎ, ꯃꯊꯛ ꯊꯪꯕ ꯁꯔꯨꯛ ꯑꯁꯣꯝꯁꯤꯗ ꯀꯣꯏꯄꯥꯏ ꯀꯣꯏꯄꯥꯏ ꯄꯥꯏꯔꯒ ꯂꯩꯔꯤꯕꯁꯤ, ꯁꯤꯕꯨ ꯁꯔꯣꯏ ꯉꯥꯔꯣꯏ ꯍꯥꯏꯕꯗꯨ ꯑꯣꯏꯒꯗꯧꯔꯤꯕ꯭ꯔꯣ? ꯁꯔꯣꯏ ꯉꯥꯔꯣꯏ ꯑꯣꯏꯕꯤꯔꯕ꯭ꯔꯣ?" ꯑꯁꯨꯝꯅ ꯃꯔꯩ ꯇꯠꯂꯤ ꯇꯠꯂꯤ ꯁꯟꯖꯣꯏꯅ ꯍꯥꯏꯔꯛꯄꯅꯤ꯫ ꯃꯗꯨꯗ ꯔꯥꯀꯦꯁꯅ, "ꯍꯣꯏ, ꯀꯩꯅꯣꯅꯦ ꯃꯁꯤꯕꯨ? ꯉꯥꯎꯕꯨ ꯉꯥꯎꯔꯕ꯭ꯔꯣ?" "ꯀꯩꯗꯧꯔꯒꯦ?" "ꯃꯊꯛ ꯊꯪꯕ ꯁꯔꯨꯛ ꯑꯁꯣꯝꯁꯤꯗ ꯄꯥꯏꯈꯠꯂꯒ ꯂꯩꯔꯤꯕꯁꯤ ꯇꯤꯃꯨ ꯂꯥꯏꯃꯨꯅꯤ ꯈꯪꯂꯕꯃꯛꯇꯗ ꯁꯔꯣꯏ ꯉꯥꯔꯣꯏꯔ ꯑꯃꯨꯛ ꯍꯪꯖꯤꯜꯂꯤ꯫" "ꯍꯣꯏ ꯁꯤ, ꯑꯩꯁꯨ ꯏꯁꯥꯁꯤ ꯀꯣꯛ ꯆꯥꯛꯄ ꯍꯥꯏꯕꯗꯨ ꯑꯣꯏꯔꯦ꯫ ꯈꯔ ꯊꯨꯅ ꯆꯠꯁꯤ, ꯏꯇꯥꯎ꯫" "ꯆꯠꯂꯁꯤ" ꯍꯥꯏꯔꯒ ꯄ꯭ꯔꯞ ꯄ꯭ꯔꯞ ꯑꯅꯤꯁꯤ ꯂꯥꯛꯄꯅꯤ꯫ ꯑꯗꯨꯕꯨ ꯂꯝꯕꯤ ꯑꯁꯤ ꯂꯝꯂꯣꯡ ꯑꯍꯨꯝ ꯐꯥꯡꯕ ꯖꯒꯥ ꯑꯁꯤ ꯄꯨꯡꯁꯣꯡ ꯁꯣꯡꯂꯒ ꯃꯈꯣꯏꯒꯤ ꯃꯌꯨꯝ ꯑꯁꯤ ꯀꯔꯝꯕ ꯂꯝꯕꯤꯗ ꯆꯠꯂꯒ ꯇꯥꯒꯗꯕꯅꯣ ꯍꯥꯏꯕꯗꯨ ꯁꯦꯔꯥꯟ ꯇꯨꯔꯥꯟ ꯎꯔꯛꯇꯨꯅ ꯃꯕꯥꯅꯤꯁꯦ ꯑꯃꯠꯇ ꯈꯪꯗ꯭ꯔꯦ꯫ ꯕꯥꯕꯨꯅ ꯇꯧꯔꯝꯂꯤꯕ ꯄꯨꯝꯅꯃꯛꯁꯤꯡ ꯑꯁꯤ ꯃꯈꯣꯏꯁꯨ ꯑꯃꯠꯇ ꯈꯪꯖꯕ ꯖꯥꯠ ꯅꯠꯇꯦ꯫ "ꯏꯇꯥꯎ, ꯑꯩꯈꯣꯏꯒꯤ ꯂꯝꯕꯤ ꯑꯁꯤ ꯀꯗꯥꯏꯋꯥꯏꯗ ꯆꯠꯀꯗꯕꯅꯣ? ꯒ꯭ꯌꯥꯟ ꯃꯦꯟꯒ ꯑꯃꯠꯇ ꯇꯥꯗ꯭ꯔꯦ" ꯍꯥꯏꯗꯅ ꯂꯩꯔꯤꯉꯩ ꯃꯇꯝꯗ ꯅꯨꯄꯤ ꯑꯃꯅ ꯌꯥꯝꯅ ꯀꯟꯅ ꯀꯟꯅ ꯀꯞꯄꯒꯤ ꯃꯈꯣꯜ ꯑꯃ ꯇꯥꯔꯛꯂꯤ꯫ ꯃꯗꯨ ꯇꯥꯔꯛꯄ ꯃꯇꯝꯗ ꯃꯈꯣꯜ ꯑꯁꯤ ꯀꯔꯝꯕ ꯃꯥꯏꯀꯩꯗꯒꯤ ꯂꯥꯛꯄꯅꯣ ꯍꯥꯏꯕꯁꯤ ꯒ꯭ꯌꯥꯟ ꯃꯦꯟꯒ ꯑꯃꯠꯇ ꯇꯥꯗ꯭ꯔꯕꯅꯤ꯫ ꯃꯕꯥꯅꯤꯁꯤ ꯂꯩ ꯂꯩꯗꯅ ꯌꯦꯡꯉꯤ꯫ ꯈꯣꯡꯅꯥꯡ ꯂꯩꯕ ꯃꯥꯏꯀꯩ ꯑꯁꯣꯝꯁꯤ ꯃꯁꯤꯗꯩꯁꯤꯗ ꯑꯃꯨꯛ ꯌꯦꯡꯈꯠꯂꯤ꯫ ꯈꯣꯡꯅꯥꯡꯒꯤ ꯃꯔꯨꯝ ꯑꯁꯤꯗ ꯀꯅꯥꯒꯨꯝꯕ ꯃꯤꯁꯛ ꯑꯃꯅ ꯃꯈꯣꯏ ꯑꯅꯤ ꯇꯝꯅ ꯂꯣꯟꯅ ꯂꯣꯟꯅ ꯌꯦꯡꯂꯛꯄꯗꯣ ꯃꯈꯣꯏ ꯑꯅꯤꯁꯨ ꯀꯔꯤꯒꯨꯝꯕ ꯈꯔꯗꯤ ꯐꯥꯎꯏ꯫ "ꯏꯇꯥꯎ, ꯈꯣꯡꯅꯥꯡ ꯃꯈꯣꯡ ꯑꯁꯤꯗ ꯀꯅꯥꯒꯨꯝꯕ ꯃꯤꯑꯣꯏ ꯈꯔ ꯂꯩꯕꯒꯨꯝꯅ ꯑꯩꯒꯤ ꯏꯁꯥꯗ ꯐꯥꯎꯏ", ꯁꯟꯖꯣꯏꯅ ꯍꯥꯏꯔꯛꯄꯅꯤ꯫ ꯃꯗꯨꯗ ꯔꯥꯀꯦꯁꯅ, "ꯏꯇꯥꯎ, ꯅꯪꯗ ꯅꯠꯇꯦ, ꯑꯩꯁꯨꯅꯤ꯫" ꯑꯁꯨꯝꯅ ꯑꯅꯤꯁꯤ ꯃꯨꯔꯨꯝ ꯃꯨꯔꯨꯝ ꯁꯣꯟꯗꯨꯅ ꯂꯩꯔꯤꯉꯩ ꯃꯇꯝꯗ, ꯅꯣꯡ ꯃꯃꯤꯠ ꯑꯁꯤ ꯍꯦꯛ ꯐꯥꯛꯂꯛꯄ ꯃꯇꯝꯗ, ꯈꯣꯡꯅꯥꯡꯒꯤ ꯃꯔꯨꯝ ꯑꯗꯨꯗ ꯀꯅꯥꯒꯨꯝꯕ ꯃꯤꯁꯛ ꯑꯃ ꯃꯨꯁꯤꯟ ꯃꯨꯕ ꯃꯈꯩ ꯃꯕꯥꯅꯤꯗ ꯌꯦꯡꯗꯨꯅ ꯂꯩꯔꯤꯕꯗꯨ ꯃꯗꯨ ꯎꯔꯛꯂꯦ꯫ ꯑꯁꯨꯝꯅ ꯎꯔꯛꯄ ꯃꯇꯝꯗ ꯑꯅꯤꯁꯤ ꯁ꯭ꯋꯥꯏ ꯂꯥꯎꯔꯦ꯫ ꯁꯟꯖꯣꯏꯅ, "ꯑꯩꯅ ꯍꯥꯏꯗ꯭ꯔꯥ, ꯂꯝꯇꯥ ꯊꯥꯡꯖꯒꯤ ꯑꯍꯥꯟꯕ ꯅꯨꯃꯤꯠ ꯑꯁꯤ, ꯍꯥꯏꯗꯤ ꯂꯝꯇꯥ ꯊꯥꯡꯖ ꯑꯍꯥꯟꯕꯁꯤ, ꯆꯠꯀꯨꯝꯁꯤ ꯆꯠꯀꯨꯝꯁꯤ ꯑꯍꯤꯡꯒꯤ ꯃꯇꯝꯗ ꯑꯩꯅ ꯍꯥꯏꯗ꯭ꯔꯥ? ꯍꯧꯖꯤꯛꯇꯤ ꯀꯔꯤ ꯁꯥꯔꯦ?" "ꯈꯣꯡꯅꯥꯡ ꯃꯈꯣꯡ ꯑꯁꯤ ꯑꯩꯗꯤ ꯑꯁꯨꯝꯅ ꯇꯧꯔꯝꯒꯅꯤ ꯍꯥꯏꯕꯁꯤ ꯊꯥꯕꯨ ꯊꯥꯖꯔꯨꯗꯕꯅꯤ꯫ ꯑꯗꯨꯕꯨ ꯊꯥꯏꯅꯉꯥꯏ ꯃꯇꯝꯁꯤꯡꯗ ꯑꯍꯜ ꯂꯃꯟꯁꯤꯡꯅ ꯍꯥꯏꯅꯔꯤꯕꯁꯤꯡ ꯑꯁꯤ ꯆꯨꯝꯗꯤ ꯆꯨꯝꯂꯦꯗꯅ꯫ ꯇꯤꯡꯈꯦꯠ ꯂꯥꯏꯈꯦꯠ ꯑꯁꯤ ꯏꯇꯥꯎ ꯀꯔꯤꯒꯨꯝꯕ ꯑꯃꯠꯇ ꯀꯥꯟꯅꯗꯕꯅꯤ꯫ ꯑꯩꯗꯤ ꯅꯪꯅ ꯇꯧꯔꯛꯂꯤꯕ ꯊꯕꯛ ꯃꯌꯥꯝꯁꯤꯡ ꯑꯁꯤ ꯑꯣꯟꯊꯣꯛꯅ ꯍꯩꯅꯈꯤꯗ꯭ꯔꯦ꯫" ꯑꯁꯤ ꯍꯥꯏꯗꯨꯅ ꯂꯩꯔꯤꯉꯩ ꯃꯇꯝꯗ ꯈꯣꯡꯅꯥꯡ ꯂꯩꯔꯤꯕ ꯃꯥꯏꯀꯩ ꯑꯁꯣꯝꯗ "ꯔꯥꯀꯦꯁ, ꯁꯟꯖꯣꯏ" ꯍꯥꯏꯗꯅ ꯀꯅꯥꯒꯨꯝꯕ ꯃꯤꯁꯛ ꯑꯃꯅ ꯀꯧꯔꯛꯂꯤ꯫ "ꯑꯣ, ꯁꯟꯖꯣꯏ, ꯔꯥꯀꯦꯁ, ꯁꯟꯖꯣꯏ!" ꯑꯁꯨꯝꯅ ꯀꯧꯔꯛꯄꯅꯤ꯫ ꯃꯈꯣꯜ ꯑꯁꯤ ꯍꯦꯛ ꯇꯥꯕ ꯃꯇꯝꯗ ꯁꯟꯖꯣꯏ ꯑꯃꯗꯤ ꯔꯥꯀꯦꯁ ꯃꯕꯥꯅꯤꯒꯤ ꯃꯁꯥꯁꯤ ꯊꯛ ꯊꯛ ꯅꯤꯛꯂꯤ꯫ ꯑꯗꯨꯒ ꯂꯩꯃꯥꯏ ꯑꯁꯤꯁꯨ ꯀꯅꯥꯒꯨꯝꯕ ꯃꯤꯑꯣꯏ ꯈꯔ ꯂꯥꯛꯄꯒꯨꯝꯅ ꯃꯈꯣꯜ ꯈꯔ ꯅꯤꯜꯅ ꯂꯥꯛꯂꯒ ꯂꯩꯃꯥꯏꯁꯤ ꯊꯛ ꯊꯛ ꯅꯤꯛꯅ ꯃꯈꯣꯜ ꯑꯁꯤ ꯇꯥꯔꯛꯄꯅꯤ꯫ ꯁꯟꯖꯣꯏ ꯑꯃꯗꯤ ꯔꯥꯀꯦꯁ ꯇꯧꯔꯤꯕ ꯄꯨꯝꯅꯃꯛꯁꯤꯡ ꯑꯁꯤ ꯀꯔꯤꯅꯣ ꯍꯥꯏꯕ ꯃꯀꯣꯛꯀ ꯒ꯭ꯌꯥꯟꯃꯦꯟꯒ ꯂꯣꯏꯅ ꯍꯦꯛꯇ ꯄꯨꯝꯆꯥꯏ ꯄꯨꯝꯆꯥꯏ ꯆꯥꯏꯔꯕꯅꯤ꯫ ꯀꯅꯥꯒꯨꯝꯕ ꯑꯃꯅ ꯇꯨꯡ ꯊꯪꯕ ꯁꯔꯨꯛ ꯑꯁꯣꯝꯁꯤꯗ ꯄꯣꯞ ꯄꯣꯞ ꯂꯥꯎꯅ ꯊꯥꯔꯛꯂꯦ꯫ ꯃꯗꯨꯗ ꯔꯥꯀꯦꯁꯅ ꯃꯃꯥꯏ ꯂꯩꯊꯣꯛꯂꯒ ꯍꯦꯛ ꯌꯦꯡꯂꯨꯕ ꯃꯇꯝꯗ ꯃꯀꯣꯛ ꯌꯥꯎꯗꯕ ꯅꯨꯄꯤ ꯑꯃꯅ ꯃꯈꯨꯠ ꯃꯁꯥꯁꯤ ꯁꯥꯡꯅ ꯇꯤꯡꯊꯣꯛꯂꯒ ꯃꯃꯥꯏ ꯃꯃꯤꯠ ꯑꯃꯠꯇ ꯌꯥꯎꯗꯕ ꯅꯨꯄꯤ ꯑꯁꯤꯅ "ꯑꯩꯒꯤ ꯄꯩꯁꯥ ꯁꯔꯨꯛ ꯄꯤꯔꯛꯂꯣ" ꯍꯥꯏꯗꯅ ꯃꯨꯔꯨꯝ ꯃꯨꯔꯨꯝ ꯁꯣꯜꯂꯛꯄꯅꯤ꯫ ꯃꯗꯨꯒꯤ ꯃꯇꯝ ꯑꯁꯤꯗ ꯔꯥꯀꯦꯁ ꯑꯃꯗꯤ ꯁꯟꯖꯣꯏ ꯌꯥꯝꯅ ꯀꯟꯅ ꯂꯥꯎꯔꯒ ꯑꯅꯤꯁꯤ ꯃꯕꯥꯅꯤꯁꯤ ꯃꯐꯝ ꯖꯒꯥꯗꯨ ꯊꯥꯗꯣꯛꯂꯒ ꯃꯥꯏꯀꯩ ꯁꯂꯥꯏ ꯈꯪꯗꯅ ꯍꯦꯛꯇ ꯆꯦꯜꯂꯛꯄꯅꯤ꯫ ꯑꯁꯨꯝꯅ ꯆꯦꯜꯂꯛꯄ ꯃꯇꯝꯗ ꯁꯟꯖꯣꯏ ꯑꯃꯗꯤ ꯃꯍꯥꯛꯀꯤ ꯃꯃꯥꯟꯅꯕ ꯔꯥꯀꯦꯁ ꯒ꯭ꯌꯥꯟ ꯃꯦꯟꯒ ꯇꯥꯗ꯭ꯔꯤ, ꯀꯣꯏꯆꯦꯟ ꯀꯣꯏꯆꯦꯟ ꯆꯦꯟꯅꯔꯕꯅꯤ꯫ ꯔꯥꯀꯦꯁꯁꯨ ꯃꯍꯥꯛꯀꯤ ꯆꯦꯟꯐꯝ ꯊꯣꯛꯄ ꯑꯗꯨꯃꯛ ꯂꯩꯗꯅ ꯆꯦꯜꯂꯛꯄ ꯃꯇꯝꯗ, ꯈꯔ ꯆꯦꯜꯂꯛꯂꯕ ꯃꯇꯝꯗ ꯃꯌꯨꯝ ꯇꯥꯒꯗꯕ ꯖꯒꯥꯗꯨ ꯌꯧꯔꯛꯂꯤ꯫ ꯃꯌꯨꯝꯗ ꯄ꯭ꯔꯞ ꯄ꯭ꯔꯞ ꯆꯦꯟꯁꯤꯜꯂꯤ, ꯑꯗꯨꯒ ꯃꯃꯥ ꯂꯂꯤꯇꯥꯗ ꯋꯥꯔꯤꯁꯤꯡ ꯑꯗꯨ ꯂꯣꯏꯅ ꯇꯝꯂꯤ꯫ ꯁꯟꯖꯣꯏꯗꯤ ꯃꯍꯥꯛꯀꯤ ꯆꯦꯟꯐꯝ ꯊꯣꯛꯄ ꯂꯝꯕꯤꯗꯨ ꯑꯗꯨꯃꯛ ꯆꯦꯜꯂꯒ ꯃꯥꯏꯀꯩ ꯁꯂꯥꯏ ꯑꯃꯠꯇ ꯈꯪꯈꯤꯗ꯭ꯔꯕꯅꯤ꯫ ꯑꯁꯨꯝꯅ ꯉꯥꯏꯍꯥꯛꯇꯪꯒꯤ ꯃꯇꯨꯡꯗ ꯁꯟꯖꯣꯏ ꯑꯃꯗꯤ ꯃꯍꯥꯛꯀꯤ ꯃꯃꯥꯟꯅꯕ ꯔꯥꯀꯦꯁꯀ ꯀꯥꯏꯅꯈ꯭ꯔꯕ ꯃꯇꯝꯗ, ꯃꯥꯏꯀꯩ ꯁꯂꯥꯏ ꯈꯪꯗꯅ ꯀꯣꯏꯆꯦꯟ ꯀꯣꯏꯆꯦꯟ ꯆꯦꯜꯂꯛꯂꯕ ꯃꯇꯝꯗ, ꯂꯩꯀꯥꯏꯒꯤ ꯂꯩꯔꯤꯕ ꯇꯨꯔꯦꯜ ꯑꯗꯣꯝꯗ ꯃꯍꯥꯛꯀꯤ ꯃꯁꯥꯁꯤ ꯌꯥꯝꯅ ꯀꯟꯅ ꯂꯥꯎꯔꯒ ꯀꯅꯥꯒꯨꯝꯕ ꯑꯃꯅ ꯆꯦꯟꯊꯔꯒ ꯇꯨꯡꯊꯪꯕ ꯁꯔꯨꯛ ꯑꯁꯣꯝꯁꯤꯗꯁꯨ ꯏꯟꯅꯔꯛꯄꯁꯨ ꯂꯦꯞꯇ ꯀꯣꯏꯇꯥꯟ ꯀꯣꯏꯇꯥꯟ ꯇꯥꯟꯅꯕꯒꯨꯝꯅ ꯁꯟꯖꯣꯏ ꯃꯍꯥꯛꯀꯤ ꯃꯁꯥꯁꯤ ꯀꯅꯥꯒꯨꯝꯕ ꯃꯤꯁꯛ ꯑꯃꯅ ꯆꯤꯡꯕꯒꯨꯝꯅ ꯌꯥꯝꯅ ꯀꯟꯅ ꯆꯤꯡꯊꯈꯤ꯫ ꯑꯁꯣꯝꯗꯅ ꯋꯥꯔꯤ ꯄꯨꯝꯅꯃꯛꯁꯤꯡ ꯑꯁꯤ ꯂꯣꯏꯅ ꯇꯝꯂꯕ ꯃꯇꯝꯗ, ꯃꯃꯥꯟꯅꯕ ꯁꯟꯖꯣꯏ ꯑꯗꯨ ꯊꯤꯅꯕ ꯃꯃꯥꯒ ꯃꯄꯥꯒꯗ ꯍꯥꯏꯔꯝꯃꯤ꯫ ꯑꯁꯨꯝꯅ ꯃꯈꯣꯏ ꯈꯔ ꯇꯧꯔꯒ ꯁꯟꯖꯣꯏꯁꯤ ꯊꯤꯕ ꯂꯥꯛꯂꯤ꯫ ꯑꯍꯤꯡꯒꯤ ꯃꯇꯝ ꯑꯗꯨꯗ ꯂꯝꯇꯥ ꯊꯥꯡꯖ ꯅꯨꯃꯤꯠꯅꯒ ꯑꯣꯏꯁꯤꯜꯂꯤ꯫ ꯃꯈꯣꯏꯁꯨ ꯀꯅꯥ ꯀꯅꯥꯅꯣ ꯂꯥꯛꯄ ꯃꯇꯝꯗ ꯈꯔ ꯈꯖꯤꯛꯇꯤ ꯀꯤꯔꯤꯕꯅꯤ꯫ "ꯈꯨꯔꯥ, ꯁꯟꯖꯣꯏꯗꯨꯕꯨ ꯑꯃꯨꯛ ꯊꯤꯁꯤ ꯍꯥꯏꯔꯤꯕꯁꯤ ꯁꯟꯖꯣꯏꯒꯤ ꯃꯌꯨꯝꯒꯤ ꯃꯤꯑꯣꯏꯁꯤꯡ ꯑꯗꯨꯁꯨ ꯍꯥꯏꯕꯅ ꯐꯠꯂꯣꯏꯗ꯭ꯔꯣ?" "ꯃꯗꯨꯁꯨ ꯆꯨꯝꯃꯤ꯫ ꯁꯟꯖꯣꯏꯒꯤ ꯃꯌꯨꯝꯒꯤ ꯃꯤꯑꯣꯏꯁꯤꯡ ꯑꯗꯨꯁꯨ ꯍꯥꯏꯒꯗꯧꯔꯤꯕꯅꯤ꯫" ꯑꯁꯤ ꯍꯥꯏꯔꯒ ꯁ꯭ꯌꯥꯝꯅ ꯍꯥꯏꯔꯛꯏ꯫ ꯁ꯭ꯌꯥꯝꯅꯁꯨ ꯃꯍꯥꯛꯀꯤ ꯃꯆꯥꯅꯨꯄꯥ ꯔꯥꯀꯦꯁꯇ ꯆꯩꯕ ꯑꯗꯨꯃꯛ ꯂꯦꯞꯄ ꯂꯩꯇꯦ꯫ ꯔꯥꯀꯦꯁꯁꯨ ꯃꯍꯥꯛꯅ ꯂꯥꯜꯂꯨꯔꯕꯅꯤꯅ ꯃꯄꯥꯅ ꯆꯩꯔꯛꯂꯤꯕꯗꯣ ꯈꯨꯝꯐꯝ ꯈꯪꯗ ꯑꯗꯨꯝ ꯇꯨꯃꯤꯟꯅ ꯂꯩꯔꯝꯃꯤ꯫ "ꯕꯕꯥ, ꯌꯥꯔꯦꯁꯤ꯫ ꯏꯃꯥꯟꯅꯕꯗꯣ ꯃꯥꯡꯈ꯭ꯔꯕꯅꯤꯅ ꯐꯪꯅꯕ ꯑꯃꯨꯛꯇꯪ ꯊꯤꯁꯤ ꯃꯌꯨꯝꯒꯤ ꯃꯤꯑꯣꯏꯁꯤꯡꯗ ꯄꯥꯎ ꯄꯤꯔꯒ꯫" ꯑꯁꯤ ꯍꯥꯏꯔꯒ ꯁꯟꯖꯣꯏꯗꯣ ꯃꯌꯨꯝꯒꯤ ꯃꯤꯑꯣꯏꯁꯤꯡꯗ ꯄꯥꯎ ꯄꯤꯔꯒ ꯊꯦꯝꯂꯤ꯫ ꯉꯥꯏꯍꯥꯛꯇꯪꯒꯤ ꯃꯇꯨꯡꯗ ꯁꯟꯖꯣꯏꯗꯣ ꯄꯨꯈ꯭ꯔꯤ ꯃꯄꯥꯜ ꯊꯪꯕ ꯁꯔꯨꯛ ꯑꯗꯣꯝꯗ ꯌꯥꯝꯅ ꯀꯟꯅ ꯀꯟꯅ ꯂꯥꯎꯔꯛꯂꯒ ꯋꯥꯟꯊꯈꯤꯕꯒꯤ ꯃꯈꯣꯜ ꯑꯃ ꯇꯥꯔꯛꯄꯅꯤ꯫ ꯑꯁꯨꯝꯅ ꯃꯌꯥꯝ ꯑꯁꯤ ꯀꯣꯏꯊꯤ ꯊꯤꯕ ꯃꯇꯝꯗ ꯁꯟꯖꯣꯏꯗꯨ ꯇꯨꯔꯦꯜ ꯃꯄꯥꯜ ꯊꯪꯕ ꯁꯔꯨꯛ ꯑꯗꯣꯝꯗ ꯀꯅꯥꯒꯨꯝꯕ ꯃꯤꯁꯛ ꯑꯃꯒ ꯋꯥꯔꯤ ꯋꯥꯇꯥꯏ ꯁꯥꯟꯅꯕꯒꯨꯝꯅ ꯃꯈꯣꯜ ꯈꯔꯁꯨ ꯇꯥꯔꯛꯄꯅꯤ꯫ ꯁꯟꯖꯣꯏꯒꯤ ꯃꯍꯥꯛꯀꯤ ꯃꯑꯣꯡ ꯃꯇꯧꯁꯤꯡ ꯑꯗꯨ ꯃꯌꯥꯝꯅꯁꯨ ꯈꯔꯁꯨ ꯀꯤꯅꯔꯤ꯫ ꯃꯍꯥꯛꯀꯤ ꯑꯀꯣꯏꯕꯗ ꯇꯤꯃꯨ ꯂꯩꯃꯨ ꯈꯔ ꯂꯩꯕꯒꯨꯝꯅꯁꯨ ꯇꯧꯏ꯫ ꯅꯣꯡ ꯑꯁꯤꯁꯨ ꯃꯇꯥꯡ ꯑꯁꯤꯗ ꯆꯨꯊꯔꯛꯄꯅꯤ꯫ ꯑꯁꯨꯝꯅ ꯃꯩ ꯑꯁꯦꯡꯕ ꯈꯔ ꯄꯥꯏꯗꯨꯅ ꯄꯥꯈꯪ ꯃꯆꯥꯁꯤꯡ ꯄ꯭ꯔꯞ ꯄ꯭ꯔꯞ ꯆꯪꯂꯒ ꯁꯟꯖꯣꯏꯒꯤ ꯃꯅꯥꯛ ꯑꯁꯤꯗ ꯈꯔ ꯊꯨꯅ ꯆꯪꯁꯤꯟꯕ ꯃꯇꯝꯗ, ꯁꯟꯖꯣꯏ ꯃꯍꯥꯛꯀꯤ ꯃꯁꯥꯁꯤ ꯌꯥꯝꯅ ꯀꯟꯅ ꯀꯟꯅ ꯂꯥꯎꯔ ꯂꯥꯎꯔꯒ ꯇꯨꯔꯦꯜ ꯃꯄꯥꯜ ꯊꯪꯕ ꯃꯥꯏꯀꯩ ꯑꯁꯣꯝꯗ ꯌꯥꯝꯅ ꯀꯟꯅ ꯀꯟꯅ ꯆꯦꯜꯂꯤ꯫ ꯃꯌꯥꯝ ꯑꯁꯤꯁꯨ ꯐꯪꯂꯦ ꯐꯪꯂꯦ ꯍꯥꯏꯗꯅ ꯀꯣꯏꯇꯥꯟ ꯀꯣꯏꯇꯥꯟ ꯇꯥꯟꯅꯩ꯫ ꯁꯟꯖꯣꯏ ꯃꯍꯥꯛꯀꯤ ꯃꯁꯥꯁꯤꯁꯨ ꯌꯥꯝꯅ ꯀꯟꯅ ꯀꯟꯅ ꯇꯥꯟꯅꯕ ꯐꯪꯗꯅꯕ ꯍꯥꯏꯗꯅ ꯆꯦꯜꯂꯤꯕꯅꯤ꯫ ꯑꯁꯨꯝꯅ ꯃꯌꯥꯝ ꯆꯪꯗꯨꯅ ꯅꯝꯗꯅ ꯐꯥꯔꯦ꯫ ꯑꯗꯨꯒ ꯁꯟꯖꯣꯏꯒꯤ ꯃꯌꯨꯝꯗ ꯄꯨꯔꯛꯂꯕ ꯃꯇꯝꯗ ꯁꯟꯖꯣꯏ ꯃꯍꯥꯛꯀꯤ ꯃꯁꯥꯁꯤ ꯊꯥꯗꯣꯛꯑꯣ ꯊꯥꯗꯣꯛꯑꯣ ꯍꯥꯏꯗꯅ ꯌꯥꯝꯅ ꯀꯟꯅ ꯀꯟꯅ ꯂꯥꯎꯏ꯫ ꯑꯁꯨꯝꯅ ꯂꯩꯀꯥꯏꯒꯤ ꯃꯥꯏꯕ ꯑꯣꯏꯔꯤꯕ ꯃꯥꯏꯕ ꯕꯥꯕꯨ ꯀꯧꯕ ꯂꯥꯛꯂꯤ ꯂꯩꯀꯥꯏꯒꯤ ꯃꯤꯑꯣꯏꯁꯤꯡꯅ꯫ ꯕꯥꯕꯨꯁꯨ ꯃꯍꯥꯛꯀꯤ ꯃꯁꯥꯗ ꯇꯧꯔꯤꯕ ꯄꯨꯝꯅꯃꯛꯁꯤꯡ ꯑꯁꯤ, ꯃꯍꯥꯛꯅ ꯇꯧꯔꯨꯔꯤꯕ ꯊꯕꯛ ꯃꯌꯥꯝꯁꯤꯡ ꯑꯁꯤ ꯃꯍꯩ ꯌꯥꯜꯂꯦ ꯍꯥꯏꯔꯒ ꯕꯥꯕꯨꯁꯨ ꯃꯍꯥꯛꯀꯤ ꯃꯁꯥꯗ ꯅꯣꯛꯐꯦꯠ ꯇꯧꯔꯤ꯫ ꯑꯗꯨꯒ ꯂꯥꯛꯏꯕ ꯃꯤꯑꯣꯏꯁꯤꯡ ꯑꯗꯨꯗ ꯂꯥꯛꯑꯒꯦ ꯍꯥꯏꯗꯅ ꯕꯥꯕꯨꯁꯦ ꯂꯥꯛꯄꯅꯤ꯫ ꯑꯁꯨꯝꯅ ꯁꯟꯖꯣꯏ ꯃꯍꯥꯛꯀꯤ ꯃꯁꯥꯁꯤ ꯕꯥꯕꯨꯅ ꯌꯦꯡꯕ ꯃꯇꯝꯗ ꯈꯔ ꯐꯔꯦ꯫ ꯕꯥꯕꯨꯅ ꯍꯥꯏꯔꯛꯏ, "ꯍꯟꯗꯛ ꯃꯔꯛꯇꯤ ꯈꯣꯡꯅꯥꯡ ꯂꯩꯔꯤꯕ ꯃꯥꯏꯀꯩ ꯁꯣꯝꯁꯤ ꯀꯔꯤꯒꯨꯝꯕ ꯈꯔꯗꯤ ꯑꯗꯨꯃꯛ ꯇꯧꯏ꯫ ꯑꯗꯨꯒ ꯑꯗꯨꯒꯤꯁꯨ ꯃꯊꯛꯇ ꯉꯁꯤꯁꯤ ꯂꯝꯇꯥ ꯊꯥꯡꯖ ꯅꯨꯃꯤꯠꯅꯤ꯫ ꯃꯈꯣꯏ ꯄꯥꯈꯪ ꯃꯆꯥꯁꯤꯡ ꯑꯁꯤ ꯏꯟꯈꯠꯂꯛꯄ ꯃꯇꯝ ꯑꯣꯏꯕꯒ ꯂꯥꯏꯒꯤ ꯇꯤꯟꯒꯤ ꯀꯩꯒꯨꯝꯕ ꯑꯃꯠꯇ ꯃꯋꯥ ꯂꯧꯗꯕ ꯍꯥꯏꯕꯗꯨ ꯃꯗꯨ ꯑꯣꯏꯔꯤꯕꯅꯤ꯫ ꯌꯥꯔꯤꯕ ꯃꯈꯩ ꯃꯈꯣꯏꯁꯨ ꯂꯥꯏꯒꯤ ꯇꯤꯟꯒꯤ ꯀꯔꯤꯒꯨꯝꯕ ꯑꯃꯠꯇ ꯃꯋꯥ ꯂꯧꯗ꯭ꯔꯤꯕꯅꯤ ꯍꯥꯏꯗꯅ ꯄꯥꯈꯪ ꯃꯆꯥꯁꯤꯡ ꯑꯁꯤ ꯆꯠꯊꯣꯛ ꯈꯣꯠꯇꯣꯛꯄ ꯇꯧꯕꯁꯤ ꯈꯔ ꯊꯤꯡꯕꯅꯗꯤ ꯐꯕꯅꯤ꯫" "ꯑꯣꯖꯥ, ꯑꯗꯣ ꯈꯣꯡꯅꯥꯡ ꯑꯁꯤꯗ ꯍꯟꯗꯛ ꯃꯔꯛ ꯑꯁꯤ ꯀꯔꯤꯒꯨꯝꯕ ꯈꯔ ꯇꯧꯔꯛꯂꯤꯕꯁꯤ ꯑꯣꯖꯥꯅ ꯍꯥꯏꯐꯦꯠꯇꯪ ꯌꯦꯡꯕꯅ ꯐꯔꯣꯏꯗ꯭ꯔꯥ?" "ꯑꯗꯨꯒꯤꯁꯨ ꯃꯇꯝ ꯂꯥꯛꯈꯤꯅꯤ꯫ ꯐꯔꯦ, ꯉꯁꯤꯒꯤꯗꯤ ꯑꯉꯥꯡ ꯑꯁꯤ ꯀꯩꯁꯨ ꯊꯣꯏꯗꯣꯛꯄ ꯑꯃꯠꯇ ꯇꯧꯔꯛꯂꯔꯣꯏꯗ꯫ ꯐꯔꯦ, ꯐꯔꯦ, ꯑꯗꯨꯗꯤ ꯑꯩꯁꯨ ꯌꯨꯝꯗ ꯍꯟꯅꯕ ꯇꯧꯔꯒꯦ꯫" ꯑꯁꯤ ꯍꯥꯏꯔꯒ ꯕꯥꯕꯨꯗꯨ ꯑꯗꯨꯃꯛ ꯆꯠꯈ꯭ꯔꯦ꯫ ꯉꯥꯏꯍꯥꯛꯇꯪꯒꯤ ꯃꯇꯨꯡꯗ ꯁꯟꯖꯣꯏ ꯑꯁꯤꯁꯨ ꯐꯔꯛꯂꯦ꯫ ꯃꯍꯥꯛꯅ ꯒ꯭ꯌꯥꯟ ꯇꯥꯔꯛꯄ ꯃꯇꯝꯗ ꯄꯨꯈ꯭ꯔꯤ ꯃꯄꯥꯜꯗ ꯀꯣꯏꯆꯦꯟ ꯀꯣꯏꯆꯦꯟ ꯆꯦꯟꯗꯨꯅ ꯁꯥꯟꯅꯈꯤꯕ ꯃꯌꯥꯝꯁꯤꯡ ꯑꯗꯣ ꯃꯍꯥꯛꯁꯨ ꯂꯣꯏꯅ ꯍꯦꯛ ꯍꯥꯏꯔꯛꯄꯅꯤ꯫ ꯇꯤꯃꯨ ꯂꯩꯃꯨ ꯃꯌꯥꯝ ꯑꯃꯅ ꯀꯣꯏꯇꯥꯟ ꯀꯣꯏꯇꯥꯟ ꯇꯥꯟꯅꯕꯒꯨꯝꯅ ꯃꯍꯥꯛꯁꯨ ꯂꯣꯏꯅ ꯎꯔꯛꯂꯦ꯫ ꯑꯗꯨꯒ ꯅꯈꯣꯏꯅ ꯃꯩꯕꯨꯜ ꯄꯥꯏꯔꯒ ꯂꯥꯛꯄꯗꯨꯁꯨ ꯑꯩꯒꯤ ꯏꯁꯥꯗ ꯅꯈꯣꯏꯒꯤ ꯅꯀꯣꯛꯁꯤꯡ ꯑꯁꯤ ꯑꯃꯠꯇ ꯌꯥꯎꯗꯦ ꯍꯥꯏꯗꯅ ꯁꯟꯖꯣꯏꯅ ꯇꯝꯃꯤ꯫ ꯑꯁꯨꯝꯅ ꯅꯨꯃꯤꯠ ꯑꯁꯦ ꯈꯔ ꯍꯧꯈ꯭ꯔꯕ ꯃꯇꯨꯡꯗ ꯂꯩꯀꯥꯏꯒꯤ ꯃꯤꯑꯣꯏꯁꯤꯡ ꯑꯁꯤ ꯅꯨꯃꯤꯗꯥꯡꯒꯤ ꯃꯇꯝꯗ ꯆꯠꯊꯣꯛ ꯈꯣꯠꯇꯣꯛꯄꯁꯤ ꯃꯤꯑꯣꯏꯁꯤꯡ ꯑꯁꯤ ꯂꯣꯏꯅ ꯀꯤꯅꯔꯛꯂꯕꯅꯤ꯫ ꯑꯁꯨꯝꯅ ꯂꯩꯀꯥꯏꯒꯤ ꯃꯤꯑꯣꯏꯁꯤꯡ ꯑꯁꯤ ꯆꯠꯊꯣꯛ ꯈꯣꯠꯇꯣꯛꯄ ꯀꯤꯕ, ꯑꯗꯨꯒ ꯈꯣꯡꯅꯥꯡ ꯂꯩꯔꯤꯕ ꯃꯥꯏꯀꯩ ꯁꯣꯝꯁꯤ ꯂꯝꯂꯣꯡ ꯑꯍꯨꯝ ꯐꯥꯡꯕꯁꯤꯗ ꯀꯅꯥꯒꯨꯝꯕ ꯑꯃꯠꯇ ꯂꯥꯟꯊꯣꯛ ꯂꯥꯟꯁꯤꯟ ꯇꯧꯔꯒ ꯆꯠꯄ ꯉꯝꯂꯛꯇꯕꯁꯤ ꯈꯨꯜ ꯂꯩꯀꯥꯏꯒꯤ ꯃꯤꯑꯣꯏꯁꯤꯡ ꯑꯁꯤ ꯃꯗꯨ ꯎꯔꯛꯄ ꯃꯇꯝꯗ ꯃꯈꯣꯏ ꯃꯌꯥꯝ ꯑꯁꯤꯁꯨ ꯉꯛꯄꯅ ꯈꯝ ꯊꯦꯡꯅꯔꯕꯅꯤ꯫ ꯍꯟꯗꯛ ꯃꯔꯛ ꯈꯨꯜ ꯂꯩꯀꯥꯏ ꯑꯁꯤꯗ ꯂꯝꯇꯥ ꯊꯥꯡꯖ ꯅꯨꯃꯤꯠ ꯑꯁꯤꯗꯒꯤ ꯍꯧꯔꯒ ꯇꯧꯔꯛꯂꯤꯕ ꯃꯌꯥꯝ ꯄꯨꯝꯅꯃꯛꯁꯤꯡ ꯑꯁꯤ ꯀꯔꯤꯅꯣ ꯍꯥꯏꯗꯅ ꯃꯥꯏꯕ ꯕꯥꯕꯨꯗꯁꯨ ꯌꯦꯡꯍꯟꯕꯁꯨ ꯍꯩꯇ꯭ꯔꯦ ꯍꯥꯏꯗꯅ ꯌꯦꯡꯍꯜꯂꯛꯇ꯭ꯔꯦ꯫ ꯑꯗꯨꯅ ꯈꯨꯜ ꯂꯩꯀꯥꯏꯒꯤ ꯃꯤꯑꯣꯏ ꯑꯃꯅ ꯇꯧꯔꯒ ꯂꯩꯀꯥꯏꯒꯤ ꯃꯤꯑꯣꯏꯁꯤꯡꯅ ꯊꯦꯡꯅꯔꯤꯕ ꯑꯋꯥꯕ ꯃꯌꯥꯝ ꯄꯨꯝꯅꯃꯛꯁꯤꯡ ꯑꯁꯤ ꯐꯅꯕꯒꯤꯗꯃꯛꯇ ꯈꯨꯜ ꯂꯩꯀꯥꯏꯒꯤ ꯃꯤꯑꯣꯏꯁꯤꯡ ꯈꯔ ꯇꯧꯔꯒ ꯃꯥꯏꯕ ꯑꯇꯣꯞꯄ ꯑꯃꯗ ꯌꯦꯡꯍꯜꯂꯤ꯫ ꯃꯥꯏꯕ ꯑꯇꯣꯞꯄꯗ ꯍꯦꯛ ꯌꯦꯡꯍꯟꯕ ꯃꯇꯝꯗ ꯃꯥꯏꯕ ꯕꯥꯕꯨꯅ ꯇꯧꯕꯅꯤ ꯍꯥꯏꯕꯁꯤ ꯃꯌꯦꯛ ꯁꯦꯡꯅ ꯐꯥꯎꯔꯛꯂꯤ꯫ ꯈꯨꯜ ꯂꯩꯀꯥꯏꯒꯤ ꯃꯤꯑꯣꯏꯁꯤꯡ ꯑꯁꯤꯁꯨ ꯃꯥꯏꯕ ꯕꯥꯕꯨꯅ ꯇꯧꯔꯝꯕꯁꯤꯗ ꯃꯌꯥꯝ ꯑꯁꯤ ꯁꯥꯎꯔꯦ꯫ ꯑꯁꯨꯝꯅ ꯕꯥꯕꯨꯒꯤ ꯌꯨꯝꯗ ꯂꯥꯛꯑꯕ ꯃꯇꯨꯡꯗ ꯈꯨꯜ ꯂꯩꯀꯥꯏꯒꯤ ꯃꯤꯑꯣꯏꯁꯤꯡ ꯑꯁꯤꯅ ꯅꯈꯣꯏ ꯈꯨꯜ ꯑꯁꯤꯗꯒꯤ ꯇꯥꯟꯊꯣꯛꯀꯗꯕꯅꯤ ꯍꯥꯏꯗꯅ ꯌꯥꯝꯅ ꯀꯟꯅ ꯍꯥꯏꯔꯛꯄꯅꯤ꯫ ꯕꯥꯕꯨꯒꯤ ꯅꯨꯄꯤꯗꯤ ꯀꯩꯁꯨ ꯊꯣꯏꯅꯁꯨ ꯌꯥꯖꯗꯕꯅꯤ꯫ ꯑꯗꯨꯅ ꯃꯍꯥꯛꯀꯤ ꯈꯜꯂꯒ ꯈꯨꯜ ꯂꯩꯀꯥꯏꯁꯤꯗꯒꯤ ꯇꯥꯟꯊꯣꯛꯄꯤꯗꯕ ꯍꯥꯏꯗꯅ ꯈꯨꯜ ꯂꯩꯀꯥꯏꯒꯤ ꯃꯤꯑꯣꯏꯁꯤꯡꯗ ꯌꯥꯝꯅ ꯅꯣꯟꯖꯅ ꯍꯥꯏꯔꯝꯃꯤ꯫ ꯕꯥꯕꯨ ꯑꯁꯤꯁꯨ ꯃꯁꯥꯁꯦ ꯇꯧꯐꯝ ꯆꯥꯐꯝꯒ ꯑꯃꯠꯇ ꯈꯪꯗ꯭ꯔꯦ꯫ ꯑꯁꯨꯝ ꯇꯧꯗꯅ ꯈꯨꯜ ꯂꯩꯀꯥꯏꯒꯤ ꯃꯤꯑꯣꯏꯁꯤꯡꯅ ꯕꯥꯕꯨꯅ ꯇꯧꯔꯤꯕ ꯄꯨꯝꯅꯃꯛꯁꯤꯡ ꯑꯁꯤ ꯂꯣꯏꯁꯤꯜꯍꯜꯂꯕ ꯃꯇꯨꯡꯗ, ꯃꯍꯥꯛꯁꯨ ꯂꯩꯀꯥꯏꯒꯤ ꯗꯦꯕ ꯀꯔꯃꯒꯤ ꯑꯃꯒꯤ ꯑꯃꯒꯤ ꯊꯕꯛ ꯏꯪꯈꯥꯡ ꯆꯠꯊꯣꯛ ꯆꯠꯁꯤꯟ, ꯁꯣꯔꯥꯠ ꯀꯩꯀꯔꯥ ꯑꯃꯠꯇ ꯆꯠꯍꯟꯗꯕ, ꯁꯔꯨꯛ ꯌꯥꯍꯟꯗꯕ ꯍꯥꯏꯗꯅ ꯂꯩꯀꯥꯏꯒꯤ ꯃꯤꯑꯣꯏꯁꯤꯡꯅ ꯋꯥꯔꯦꯞ ꯂꯧꯔꯦ꯫ ꯑꯁꯨꯝꯅ ꯕꯥꯕꯨ ꯑꯁꯤ ꯈꯨꯜ ꯂꯩꯀꯥꯏꯁꯤꯗꯒꯤ ꯕꯥꯔꯇꯣꯟ ꯀꯛꯂꯕ ꯃꯇꯝꯗ ꯂꯩꯀꯥꯏꯒꯤ ꯃꯤꯑꯣꯏꯁꯤꯡ ꯑꯁꯤ ꯀꯩꯁꯨ ꯊꯣꯏꯗꯣꯛꯄ ꯑꯃꯠꯇꯁꯨ ꯇꯧꯔꯛꯈꯤꯗ꯭ꯔꯦ꯫ ꯍꯥꯟꯅ ꯕꯥꯕꯨꯅ ꯇꯧꯔꯝꯕ ꯄꯨꯝꯅꯃꯛꯁꯤꯡ ꯑꯁꯤ ꯐꯈ꯭ꯔꯕ ꯃꯇꯝꯗ ꯈꯨꯜ ꯂꯩꯀꯥꯏꯒꯤ ꯃꯤꯑꯣꯏꯁꯤꯡ ꯑꯁꯤ ꯍꯥꯟꯅꯒꯤ ꯃꯇꯧꯒꯨꯝꯅ ꯅꯨꯃꯤꯗꯥꯡꯒꯤ ꯃꯇꯝꯗ ꯆꯠꯊꯣꯛ ꯈꯣꯠꯇꯣꯛꯄꯁꯤ ꯑꯗꯨꯃꯛ ꯇꯧꯗꯨꯅ ꯂꯩꯔꯤ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯦ꯫ ꯋꯥꯔꯤ ꯑꯁꯤ ꯅꯨꯡꯉꯥꯏꯕꯤꯔꯕꯗꯤ ꯂꯥꯏꯛ ꯑꯃꯗꯤ ꯁꯕꯁꯀ꯭ꯔꯥꯏꯕ, ꯁꯤꯌꯔ ꯇꯧꯕꯤꯔꯝꯃꯨ ꯍꯥꯏꯗꯨꯅ ꯍꯥꯏꯖꯔꯤ꯫ ꯐꯔꯦ ꯃꯌꯥꯝ, ꯑꯗꯨꯗꯤ ꯉꯁꯤꯒꯤꯗꯤ ꯃꯇꯥꯡ ꯑꯁꯤꯗ ꯋꯥꯔꯤ ꯑꯁꯤ ꯂꯣꯏꯁꯤꯟꯖꯔꯒꯦ꯫ ꯃꯊꯪꯒꯤ ꯋꯥꯔꯤꯗ ꯑꯃꯨꯛ ꯍꯟꯅ ꯊꯦꯡꯅꯔꯁꯤ꯫